ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕꯝ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯈꯨꯜ ꯑꯃꯗ ꯁꯦꯜ ꯌꯥꯝꯅ ꯄꯥꯏꯕꯤ, ꯃꯔꯜ ꯃꯊꯨꯝ ꯌꯥꯝꯅ ꯂꯩꯕꯤ, ꯃꯦꯂꯩ ꯁꯅꯥ ꯀꯧꯕꯤ ꯑꯍꯜ ꯅꯨꯄꯤ ꯑꯃ ꯂꯩꯔꯝꯃꯤ꯫ ꯃꯍꯥꯛꯄꯨ ꯈꯨꯟꯖꯥꯁꯤꯡꯅ ꯁꯃꯨ ꯂꯣꯏꯕꯤ ꯍꯅꯨꯕꯤ ꯍꯥꯏꯅꯁꯨ ꯈꯪꯅꯔꯝꯃꯤ꯫ ꯃꯦꯂꯩ ꯁꯅꯥꯒꯤ ꯃꯆꯥꯅꯨꯄꯥ ꯑꯃ ꯂꯩꯔꯝꯃꯤ, ꯃꯃꯤꯡꯅ ꯇꯣꯃꯥꯜ ꯀꯧꯏ꯫ ꯆꯍꯤ ꯅꯧꯅ ꯂꯨꯈ꯭ꯔꯥꯁꯤꯡꯗ ꯆꯜꯍꯧꯔꯕꯤ ꯃꯦꯂꯩ ꯁꯅꯥꯅ ꯃꯥꯒꯤ ꯅꯥꯏꯇꯣꯝ ꯄꯣꯛꯆꯕ ꯃꯆꯥꯅꯨꯄꯥ ꯑꯁꯤꯕꯨ ꯀꯗꯥꯏꯗ ꯀꯔꯤ ꯁꯣꯏꯈꯤꯒꯗꯒꯦ ꯍꯥꯏꯅ ꯋꯥꯅ ꯅꯥꯎꯌꯣꯛꯆꯔꯛꯈꯤ꯫ ꯑꯗꯨꯕꯨ ꯃꯆꯥꯅꯨꯄꯥ ꯇꯣꯃꯥꯜꯅ ꯅꯨꯄꯤ ꯊꯤꯔꯕ ꯀꯥꯟꯗꯗꯤ ꯑꯄꯣꯛꯄꯤ ꯃꯃꯥ ꯑꯁꯤꯕꯨ ꯃꯤꯔꯥꯏꯔꯝꯗꯨꯅ ꯅꯨꯄꯤ ꯃꯄꯥꯝꯗ ꯌꯥꯑꯣꯡ ꯏꯜꯂꯒ ꯂꯩꯈꯤ꯫ ꯇꯣꯃꯥꯜ ꯅꯣꯡꯃꯇ ꯃꯃꯥ ꯑꯁꯣꯟꯕꯤ ꯑꯁꯤꯕꯨ ꯀꯝꯗꯧꯔꯤ ꯍꯥꯏꯅ ꯍꯪꯂꯕꯁꯨ ꯇꯧꯗꯦ, ꯌꯦꯡꯁꯤꯜꯂꯕꯁꯨ ꯇꯧꯗꯦ꯫ ꯑꯗꯨꯕꯨ ꯃꯄꯥꯅ ꯊꯝꯕꯤꯔꯝꯕ ꯃꯃꯥꯒꯤ ꯌꯥꯝꯂꯕ ꯃꯔꯜ ꯃꯊꯨꯝ ꯑꯗꯨꯕꯨꯗꯤ ꯃꯤꯇꯥꯔꯗꯨꯅ ꯃꯃꯥꯒꯤ ꯃꯅꯥꯛꯇ ꯃꯔꯛ ꯃꯔꯛꯇ ꯂꯥꯛꯇꯨꯅ ꯇꯣꯃꯥꯜꯅ ꯃꯥꯒꯤ ꯐꯪꯐꯝ ꯊꯣꯛꯄ ꯂꯟꯊꯨꯝ ꯁꯔꯨꯛ ꯑꯗꯨ ꯄꯤꯌꯨ ꯍꯥꯏꯅ ꯃꯃꯥꯗ ꯍꯥꯏꯔꯝꯃꯤ꯫ ꯃꯁꯤꯗ ꯃꯦꯂꯩ ꯁꯅꯥꯅ ꯃꯃꯥ ꯅꯨꯡꯁꯤꯕ ꯈꯪꯗ꯭ꯔꯕ ꯅꯨꯄꯤ ꯃꯄꯥꯝꯗ ꯍꯦꯟꯅ ꯂꯥꯏꯅꯤꯡ ꯑꯣꯏꯈ꯭ꯔꯕ ꯃꯆꯥꯅꯨꯄꯥ ꯑꯁꯤꯗ ꯂꯟ ꯊꯨꯝꯗꯤ ꯂꯥꯏꯔꯗꯅ ꯌꯦꯇꯨꯝ ꯃꯇꯣꯟꯅ ꯄꯛꯄ ꯂꯥꯏꯔꯤꯛ ꯃꯆꯦꯠ ꯑꯃ ꯐꯥꯎꯕ ꯄꯤꯔꯣꯏ ꯍꯥꯏꯅ ꯁꯤꯈꯥꯡ ꯈꯥꯡꯗꯨꯅ ꯂꯩꯔꯝꯃꯤ꯫ ꯑꯗꯨꯕꯨ ꯇꯣꯃꯥꯜ ꯃꯥꯁꯨ ꯍꯟꯗꯦ꯫ ꯃꯥꯒꯤ ꯅꯨꯄꯤ ꯇꯣꯅꯨꯅ ꯏꯟꯁꯤꯟ ꯏꯟꯁꯤꯟꯗꯨꯅ ꯃꯥ ꯃꯁꯥꯗ ꯅꯠꯇꯅ ꯃꯥꯒꯤ ꯃꯆꯥꯅꯨꯄꯥ ꯆꯥꯎꯕꯁꯨ ꯃꯦꯂꯩ ꯁꯅꯥꯒꯤ ꯃꯅꯥꯛꯇ ꯏꯇꯠ ꯇꯠꯇꯅ ꯁꯦꯜ ꯄꯤꯌꯨ, ꯂꯧ ꯏꯪꯈꯣꯜ ꯄꯤꯌꯨ ꯍꯥꯏꯅ ꯑꯗꯨꯃꯛ ꯍꯥꯏꯕ ꯂꯥꯛꯂꯝꯃꯤ꯫ ꯅꯨꯡꯊꯤꯜꯒꯤ ꯃꯇꯝꯅꯤ꯫ ꯃꯦꯂꯩ ꯁꯅꯥꯒꯤ ꯃꯁꯨ ꯅꯨꯄꯥ ꯆꯥꯎꯕꯗꯨ ꯃꯕꯣꯛꯀꯤ ꯃꯅꯥꯛꯇ ꯂꯥꯛꯂꯝꯃꯤ꯫ "ꯑꯕꯣꯛ! ꯑꯕꯣꯛ! ꯑꯕꯣꯛ! ꯑꯣ ꯑꯕꯣꯛ!" ꯂꯩꯇꯖꯥꯠ ꯃꯗꯨꯒꯤ ꯍꯅꯨꯕꯤꯗꯨ꯫ ꯅꯠꯇ꯭ꯔꯒ ꯅꯨꯡꯁꯥꯒ ꯁꯥꯕꯁꯤꯗ ꯑꯍꯜ ꯃꯇꯝ ꯑꯣꯏꯕꯒꯤ ꯃꯁꯥꯒ ꯁꯣꯟꯕꯗꯨꯗ ꯋꯥꯟꯊꯗꯅ ꯏꯃꯨꯡꯗ ꯁꯤꯔꯒ ꯂꯩꯔꯖꯥꯠꯂꯥ? ꯑꯗꯨꯝꯅꯒ ꯁꯤꯔꯝꯃꯗꯤ ꯑꯩꯈꯣꯏꯒꯤꯗꯤ ꯗꯥꯎ ꯌꯥꯕ ꯍꯥꯏꯗꯨ ꯑꯣꯏꯗꯣꯏꯅꯤꯅꯦ꯫ ꯀꯥꯟꯅꯄꯣꯠꯇꯦ, ꯏꯃꯨꯡꯗ ꯆꯪꯂꯒ ꯑꯕꯣꯛꯇꯣ ꯁꯤꯔꯒ ꯂꯩꯕ꯭ꯔꯅ ꯌꯦꯡꯈꯤꯒꯦ꯫ ꯁꯤꯔꯝꯃꯗꯤ ꯐꯅꯤꯗ꯫ ꯍꯥꯏꯗꯨꯅ ꯃꯕꯣꯛꯄꯨ ꯀꯧ ꯀꯧꯗꯨꯅ ꯆꯥꯎꯕ ꯃꯕꯣꯛꯀꯤ ꯀꯥ ꯇꯝꯅ ꯆꯪꯂꯛꯏ꯫ ꯑꯦ, ꯑꯕꯣꯛꯇꯤ ꯃꯥꯒꯤ ꯀꯥꯗ ꯂꯩꯇꯦꯅ꯫ ꯆꯠꯈ꯭ꯔꯖꯥꯠꯂꯣ ꯃꯗꯨꯒꯤ ꯍꯅꯨꯕꯤ ꯃꯤꯅꯨꯈꯥꯡꯗꯨꯕꯨ? ꯍꯥꯏꯅ ꯑꯣꯟꯊꯣꯔꯛꯄꯗ ꯃꯕꯣꯛꯀꯤ ꯀꯥꯗ ꯂꯩꯔꯤꯕ ꯎꯄꯨ ꯑꯗꯨꯗ ꯍꯦꯛ ꯃꯤꯠꯐꯝ ꯊꯝꯂꯨꯏ꯫ "ꯁꯤꯗꯤ ꯁꯅꯥ ꯂꯨꯄꯥꯅ ꯄꯤꯛ ꯊꯟꯅ ꯌꯥꯎꯕ ꯑꯕꯣꯛꯀꯤ ꯎꯄꯨꯗꯨꯅꯤꯅꯦ꯫ ꯃꯁꯤꯒꯤ ꯎꯄꯨꯁꯦ ꯐꯨꯔꯤꯠꯈꯥꯎꯁꯤꯗꯒ ꯊꯣꯛ ꯍꯥꯞꯆꯤꯜꯂꯒ ꯄꯨꯈꯤꯕ ꯌꯥꯕꯒ ꯑꯣꯏꯔꯕꯗꯤ ꯀꯌꯥꯝ ꯅꯨꯡꯉꯥꯏꯅꯤ꯫ ꯅꯠꯇꯦ, ꯑꯩꯕꯨ ꯑꯕꯣꯛꯁꯨ ꯂꯩꯇꯦ, ꯑꯗꯨꯅ ꯎꯄꯨꯁꯤꯗꯒꯤ ꯁꯅꯥ ꯂꯨꯄꯥ ꯈꯔ ꯍꯨꯔꯥꯟꯈꯤꯁꯤꯔꯅꯦ? ꯈꯔ ꯀꯣꯛ ꯍꯦꯛ ꯍꯨꯔꯥꯜꯂꯒ ꯄꯨꯈꯤꯕ ꯍꯥꯏꯗꯨꯅꯤ꯫ ꯌꯨꯗ ꯊꯛꯂꯁꯨ, ꯖꯨꯋꯥꯔꯗ ꯁꯥꯟꯅꯔꯁꯨ ꯀꯥꯟꯅꯅꯤ꯫ ꯎꯄꯨꯁꯤꯕꯨ ꯁꯣꯒ ꯂꯣꯜꯂꯝꯗ꯭ꯔꯗꯤ ꯐꯅꯤꯗ꯫ ꯂꯣꯟꯕꯤꯔꯝꯗꯕꯤ, ꯂꯣꯟꯕꯤꯔꯝꯗꯕꯤ" ꯍꯥꯏꯅ ꯆꯥꯎꯕ ꯎꯄꯨ ꯑꯗꯣ ꯍꯥꯡꯉꯤ꯫ ꯎꯄꯨꯗꯣ ꯍꯦꯛ ꯍꯥꯡꯕꯒ ꯎꯄꯨ ꯃꯅꯨꯡꯗ ꯌꯥꯎꯔꯤꯕ ꯁꯅꯥꯁꯤꯡ ꯑꯗꯨꯒꯤ ꯃꯉꯥꯜꯅ ꯊꯛꯇꯣꯔꯛꯄꯗ ꯆꯥꯎꯕ ꯃꯃꯤꯠꯀꯥꯗꯨ ꯊꯛꯏ꯫ ꯃꯈꯨꯠ ꯑꯗꯨꯅ ꯎꯄꯨ ꯃꯅꯨꯡꯗ ꯌꯥꯎꯔꯤꯕ ꯁꯅꯥꯁꯤꯡ ꯑꯗꯨ ꯂꯥꯝꯗꯨꯅ ꯂꯧꯊꯣꯛꯏ꯫ ꯑꯗꯨꯒ ꯃꯈꯨꯠꯇ ꯄꯥꯏꯔꯤꯕ ꯁꯅꯥꯁꯤꯡ ꯑꯗꯨ ꯌꯦꯡꯗꯨꯅ ꯍꯔꯥꯎꯅ, "ꯑꯩꯒꯤ ꯈꯨꯠꯅ ꯄꯥꯏꯔꯤꯕꯁꯦ ꯁꯅꯥ ꯍꯥꯏꯕꯗꯨꯅꯤꯀꯣ꯫ ꯑꯁꯨꯛ ꯌꯥꯝꯕ ꯁꯅꯥꯁꯦ ꯆꯥꯎꯕ ꯑꯩꯒꯤ ꯏꯈꯨꯠꯇ ꯇꯥꯔꯕꯀꯣ꯫ ꯍꯧꯖꯤꯛꯇꯤ ꯁꯅꯥꯁꯤꯡ ꯑꯁꯦ ꯑꯩꯒꯤ ꯑꯣꯏꯔꯗꯕꯅꯤꯀꯣ꯫ ꯍꯣꯏ ꯃꯥ, ꯏꯁꯥꯒꯁꯦ ꯀꯩꯅꯣꯝ ꯇꯧꯏꯅꯦ꯫ ꯑꯁꯨꯛ ꯅꯨꯡꯉꯥꯏꯕ ꯃꯤꯀꯨꯞ ꯑꯁꯤꯕꯨ ꯑꯩꯒꯤ ꯄꯨꯟꯁꯤꯗ ꯑꯅꯤꯁꯨꯅ ꯂꯩꯈꯤꯗ꯭ꯔꯥ?" ꯍꯥꯏꯗꯨꯅ ꯆꯥꯎꯕ ꯁꯅꯥꯁꯤꯡ ꯑꯗꯨ ꯊꯥꯡꯒꯠ ꯊꯥꯡꯒꯠꯇꯅ ꯌꯦꯡꯖꯩ꯫ ꯃꯁꯨ ꯆꯥꯎꯕꯅ ꯃꯥꯒꯤ ꯎꯄꯨ ꯃꯃꯥꯡꯗ ꯂꯦꯞꯂꯒ ꯃꯣꯟꯗ꯭ꯔꯪ ꯁꯥꯟꯅꯔꯝꯕꯗꯨ ꯎꯕꯗ ꯃꯦꯂꯩꯁꯅꯥꯅ, "ꯑꯦ, ꯀꯔꯤꯅꯣ ꯃꯁꯤꯒꯤ ꯌꯣꯃꯨ ꯃꯥꯟꯕꯁꯤꯅ ꯑꯩꯒꯤ ꯎꯄꯨ ꯃꯃꯥꯡꯁꯤꯗ ꯇꯧꯔꯤꯁꯤꯅ? ꯑꯩ ꯆꯥꯎꯕ, ꯀꯩꯅꯣ ꯅꯪꯅ ꯑꯩꯒꯤ ꯎꯄꯨ ꯃꯃꯥꯡꯗ ꯇꯧꯔꯤꯕꯗꯣ? ꯏ, ꯑꯩꯅ ꯍꯥꯏꯔꯤꯕꯒꯁꯤ ꯇꯥꯗꯦꯅꯦ ꯃꯁꯦ꯫ ꯑꯩ ꯆꯥꯎꯕ! ꯆꯥꯎꯕ! ꯍꯩꯃ, ꯍꯩꯃ, ꯑꯩꯅ ꯑꯁꯨꯛ ꯀꯟꯅ ꯀꯧꯔꯤꯒꯁꯤ ꯇꯥꯗꯈꯩ ꯁꯅꯥ, ꯁꯅꯥ ꯍꯥꯏꯗꯨꯅ ꯑꯗꯨꯝ ꯇꯧꯔꯒ ꯂꯩ꯫ ꯑꯩꯒꯤ ꯎꯄꯨ ꯃꯃꯥꯡꯁꯤꯗ ꯁꯅꯥꯒꯤ ꯃꯣꯟꯗ꯭ꯔꯪ ꯁꯥꯒꯠꯄꯒ ꯁꯥꯔꯗꯅ꯫ ꯑꯗꯨꯏꯗꯤ ꯆꯩꯁꯨꯁꯤꯅ ꯃꯌꯥꯡꯂꯦꯟꯁꯤꯗ ꯀꯟꯊꯒꯦ꯫ ꯍꯩ, ꯈꯪꯕ꯭ꯔꯥꯗꯣ?" ꯑꯁꯨꯝꯅ ꯇꯧꯔꯛꯂꯕꯗ ꯃꯣꯟꯗ꯭ꯔꯪꯒꯤ ꯏꯄꯥꯛꯇ ꯇꯥꯔꯝꯕ ꯆꯥꯎꯕ ꯈꯪꯄ꯭ꯔꯦꯛ ꯈꯪꯉꯤ꯫ "ꯍꯩ, ꯅꯄꯥ ꯊꯣꯔꯥꯏ ꯃꯆꯥ ꯀꯅꯥꯅꯣ? ꯏ, ꯀꯩꯅꯣ? ꯑꯩꯒꯤ ꯈꯨꯠꯇꯒꯤ ꯁꯅꯥꯁꯤꯡꯗꯨꯅ ꯀꯥꯏ ꯆꯠꯈ꯭ꯔꯕ?" ꯍꯥꯏꯅ ꯃꯈꯥꯗꯒ ꯇꯥꯕ꯭ꯔꯥ ꯍꯥꯏꯅ ꯀꯣꯏꯌꯦꯡ ꯌꯦꯡꯉꯤ꯫ ꯑꯗꯨꯒ ꯑꯃꯨꯛ ꯎꯄꯨꯗꯨꯗ ꯌꯦꯡꯂꯛꯄꯗꯗꯤ ꯉꯁꯥꯏ ꯃꯥꯒꯤ ꯃꯈꯨꯠꯃꯛꯅ ꯍꯥꯡꯈꯤꯕ ꯎꯄꯨꯗꯨ ꯁꯣ ꯆꯦꯠꯅ ꯂꯣꯜꯂꯒ ꯂꯩꯔꯝꯃꯤ꯫ "ꯃꯣꯟꯗ꯭ꯔꯪ ꯁꯥꯟꯅꯔꯤꯕ? ꯃꯣꯟꯗ꯭ꯔꯪ ꯁꯥꯟꯅꯐꯝ ꯏꯔꯩ ꯂꯩꯇꯕꯗꯧꯅ ꯑꯩꯒꯤ ꯌꯨꯝꯁꯤ ꯂꯥꯛꯂꯒ ꯑꯩꯒꯤ ꯎꯄꯨ ꯃꯃꯥꯡꯁꯤꯗ ꯂꯦꯞꯂꯒ ꯃꯣꯟꯗ꯭ꯔꯪꯒ ꯁꯥꯟꯅꯕꯤꯔꯤꯅꯦꯕ꯫ ꯅꯨꯡꯉꯥꯏꯗꯀꯣ, ꯏꯕꯨꯡꯉꯣ ꯃꯣꯟꯗ꯭ꯔꯪꯖꯥꯎ꯫" ꯆꯥꯎꯕ ꯂꯨꯈꯝꯗꯨꯗ ꯅꯥꯟꯗꯨꯅ, "ꯍꯧꯖꯤꯛꯀꯤ ꯁꯅꯥ ꯃꯌꯥꯝꯗꯨ ꯑꯁꯦꯡꯕꯒꯤ ꯑꯣꯏꯔꯝꯗ꯭ꯔꯕ? ꯑꯩꯒꯤ ꯋꯥꯈꯜ ꯑꯣꯏꯔꯝꯃꯕ? ꯑꯁ, ꯄꯦꯜꯂꯦ ꯑꯩꯗꯤ꯫ ꯍꯔꯥꯎꯕ ꯌꯥꯕ ꯍꯔꯥꯎꯊꯣꯛꯎꯔꯒ ꯏꯁꯥ ꯈꯪꯗ ꯏꯗꯣꯝ ꯃꯣꯟꯗ꯭ꯔꯪ ꯁꯥꯟꯅꯕ ꯑꯣꯏꯔꯒ ꯂꯩꯔꯝꯃꯤ꯫ ꯍꯦ, ꯀꯩꯒꯤꯅꯣ ꯅꯪꯅ ꯑꯩ ꯂꯩꯇ꯭ꯔꯤꯉꯩ ꯑꯩꯒꯤ ꯀꯥꯗꯒꯤ ꯍꯦꯛꯇ ꯆꯪꯂꯝꯃꯤꯁꯦ? ꯍꯥ? ꯀꯔꯤ ꯍꯨꯔꯥꯟꯒꯦ ꯇꯧꯔꯤꯅꯣ ꯅꯪ? ꯑꯁ, ꯀꯩꯁꯨꯝ ꯍꯨꯔꯥꯜꯂꯣꯏꯍꯦ꯫ ꯑꯩꯕꯨ ꯈꯨꯠ ꯁꯥ ꯌꯥꯝꯅ ꯁꯥꯡꯕ ꯃꯤꯗꯧꯅ꯫ ꯑꯩꯅ ꯀꯧꯕꯗ ꯑꯕꯣꯛꯅ ꯇꯥꯃꯟꯗꯕꯗꯨꯗ ꯄꯥꯈꯠꯇꯅ ꯑꯕꯣꯛꯇꯣ ꯀꯩꯗꯧꯕꯒ ꯌꯥꯎꯔꯕꯖꯥꯠꯅꯣ ꯍꯥꯏꯗꯅ ꯆꯪꯂꯛꯄꯅꯤ꯫ ꯁꯤꯕꯨ ꯀꯌꯥꯝ ꯀꯥꯏꯒꯦ? ꯑꯩꯕꯨ ꯂꯝꯂꯥꯟꯕ ꯃꯤꯗꯧꯅ ꯑꯩꯈꯣꯏ ꯑꯕꯣꯛꯁꯤꯗꯤꯕ꯫ ꯂꯝꯂꯥꯟꯕ ꯃꯤ ꯅꯠꯇꯕ ꯅꯣꯏꯅ ꯍꯦꯟꯅ ꯀꯤꯖꯈ꯭ꯔꯦ ꯑꯩꯗꯤ꯫ ꯅꯣꯏꯁꯦ ꯑꯩꯒꯤ ꯏꯆꯥ ꯏꯁꯨ ꯑꯣꯏꯔꯁꯨ ꯑꯩ ꯀꯤꯅꯦ꯫ ꯅꯕꯨꯛꯆꯦꯜ ꯃꯇꯥ ꯑꯃ ꯇꯧꯏꯅꯦ ꯏꯕꯣꯛ꯫ ꯑꯗꯣ ꯀꯩꯗꯧꯕꯒꯤꯅꯣ ꯅꯪꯅ ꯅꯨꯡꯊꯤꯜ ꯄꯣꯕꯣꯞꯁꯤꯗ ꯑꯩꯒꯤꯗ ꯂꯥꯛꯏꯁꯦ? ꯀꯩꯅꯣꯅꯦꯕꯣ, ꯑꯕꯣꯛꯇ ꯁꯦꯜ ꯈꯤꯇ ꯄꯤꯌꯨ ꯍꯥꯏꯒꯦꯅ ꯁꯨꯝ꯫ ꯁꯦꯜ ꯂꯧꯔꯝꯗꯥꯏꯗ ꯈꯛꯅꯤꯅꯦ, ꯍꯥ? ꯅꯪꯅ ꯑꯩꯒꯤ ꯅꯥꯛꯇ ꯂꯥꯛꯂꯤꯕꯁꯦ? ꯑꯗꯨꯒ ꯅꯠꯇ꯭ꯔꯕꯗꯤ ꯅꯣꯡꯃꯇ, "ꯑꯕꯣꯛ, ꯅꯪꯕꯨ ꯀꯔꯤ ꯇꯧꯔꯤ, ꯀꯔꯝ ꯂꯦꯜꯂꯤ, ꯀꯝꯗꯧꯔꯤ?" ꯍꯥꯏꯗꯅ ꯂꯥꯛꯄꯤꯕ ꯖꯥꯠ ꯅꯠꯇꯦꯅꯦꯀꯣ꯫ ꯅꯪꯁꯨ ꯅꯄꯥ ꯃꯗꯨꯅ ꯉꯝꯕꯗꯨꯒꯤ ꯃꯆꯥꯅꯤ ꯍꯥꯏꯕꯗ ꯆꯞ ꯍꯦꯛ ꯆꯥꯏ꯫ ꯂꯧꯔꯝꯗꯥꯏ ꯅꯤꯔꯝꯗꯥꯏꯗ ꯈꯛ ꯅꯤꯡꯁꯤꯡꯂꯛꯄ ꯑꯣꯏꯅ ꯇꯧꯔꯗꯅ꯫ ꯀꯗꯥꯏꯗꯩꯅꯣꯗ ꯑꯕꯣꯛ? ꯑꯩꯒ ꯑꯩꯈꯣꯏ ꯄꯥꯕꯒꯗꯤ ꯌꯥꯝ ꯈꯦꯠꯅꯩꯗ꯫ ꯑꯩꯗꯤ ꯑꯩꯈꯣꯏ ꯄꯥꯕꯒꯨꯝꯕ ꯅꯠꯇꯦ꯫ ꯑꯕꯣꯛꯀꯤ ꯅꯥꯛꯇ ꯇꯣꯏꯅ ꯂꯥꯛꯇ꯭ꯔꯁꯨ ꯅꯨꯃꯤꯠ ꯈꯨꯗꯤꯡꯒꯤ ꯑꯕꯣꯛꯄꯨ ꯑꯗꯨꯝ ꯅꯤꯡꯁꯤꯡꯉꯤ꯫ ꯂꯥꯛꯄ ꯐꯔꯛ ꯇꯥꯕꯒꯤ ꯂꯥꯛꯇꯕꯩ ꯋꯥꯅꯤ꯫ ꯃꯤ ꯑꯩꯗꯤ ꯑꯕꯣꯛꯁꯦ ꯌꯥꯝ ꯅꯨꯡꯁꯤꯈ꯭ꯔꯖꯥꯠꯅꯤ꯫ ꯃꯥꯜꯂꯦꯗꯀꯣ꯫ ꯁꯦꯜ ꯂꯧꯕ ꯌꯥꯅꯅꯕ ꯇꯥꯠ ꯄꯥꯠ ꯀꯗꯔ ꯐꯥꯗꯔ ꯇꯧꯁꯤꯟꯅꯔꯤꯕꯗꯣ ꯑꯣꯏꯔꯣꯏ꯫ ꯅꯪꯒꯤ ꯇꯥꯠ ꯄꯥꯠꯅꯒ ꯆꯠꯅꯕ ꯌꯥꯒꯗꯕ ꯅꯠꯇꯦ꯫ ꯅꯪꯅ ꯀꯗꯔ ꯇꯧꯔꯁꯨ ꯑꯩꯅ ꯅꯪꯉꯣꯟꯗ ꯁꯦꯜ ꯁꯨꯛꯄꯤ ꯄꯤꯔꯣꯏ꯫ ꯄꯤꯗꯕ ꯌꯥꯔꯣꯏꯌꯦ ꯑꯕꯣꯛ꯫ ꯑꯩꯗꯤ ꯈꯪꯗꯦ, ꯁꯦꯜ ꯄꯤꯗꯕ ꯌꯥꯔꯣꯏ ꯍꯥꯏꯔꯤꯁꯤꯅꯤ꯫ ꯅꯣꯏ ꯅꯄꯥꯒ ꯅꯣꯏ ꯅꯃꯥꯒꯗ ꯍꯥꯏꯔꯨꯁꯨ ꯅꯪꯉꯣꯟꯗ ꯄꯤꯅꯕ ꯁꯦꯜ ꯂꯩꯇꯦ ꯑꯩ꯫ ꯑꯕꯣꯛ, ꯅꯕꯨꯛ ꯌꯥꯝ ꯐꯠꯇꯕ ꯇꯧꯅꯨ꯫ ꯍꯌꯦꯡ ꯑꯕꯣꯛꯅ ꯁꯣꯜꯂꯛꯂꯕ ꯀꯥꯟꯗ ꯁꯦꯕꯥ ꯇꯧꯕꯤꯅꯕ ꯃꯤ ꯂꯩꯖꯔꯣꯏꯁꯅꯤ꯫ ꯂꯩꯇ꯭ꯔꯕꯁꯨ ꯌꯥꯏ, ꯀꯔꯤꯝꯇ ꯑꯀꯥꯏꯕ ꯂꯩꯇꯦ꯫ ꯑꯣ, ꯑꯕꯣꯛ ꯅꯪ ꯑꯩꯉꯣꯟꯗ ꯁꯦꯜ ꯄꯤꯔꯔꯣꯏ? ꯄꯤꯔꯣꯏ꯫ ꯑꯁꯦꯡꯕꯒꯤ ꯄꯤꯔꯔꯣꯏ? ꯄꯤꯔꯔꯣꯏꯌꯦ, ꯄꯤꯔꯔꯣꯏ꯫ ꯑꯁ, ꯑꯕꯣꯛ꯫ ꯇꯥꯅꯤꯡꯗꯦꯍꯦ꯫ ꯀꯅꯥꯅ ꯇꯥꯅꯤꯡꯉꯤ ꯍꯥꯏꯗꯅ ꯀꯧꯔꯤꯅꯣ? ꯆꯠꯂꯣ꯫ ꯅꯨꯡꯁꯥꯒ ꯁꯥꯕꯁꯤꯗ ꯉꯔꯪ ꯉꯔꯪ ꯉꯪꯂꯟ ꯇꯥꯅꯤꯡꯗꯦꯕ꯫ ꯁꯦꯜ ꯈꯤꯇ ꯄꯤꯌꯨ ꯍꯥꯏꯕꯅꯤꯗ ꯑꯕꯣꯛ꯫ ꯃꯁꯤꯗꯤ ꯋꯥ ꯃꯈꯥ ꯌꯥꯝ ꯇꯥꯏꯗ ꯃꯁꯦ꯫ ꯑꯩꯗꯤꯅꯦ, ꯁꯦꯜ ꯄꯤꯗ꯭ꯔꯤꯐꯥꯎ ꯁꯨꯛꯆꯠ ꯆꯠꯂꯣꯏ꯫ ꯑꯣ, ꯅꯪ ꯆꯠꯂꯔꯣꯏ? ꯆꯠꯂꯣꯏ꯫ ꯆꯠꯂꯣ ꯍꯥꯏꯔꯗꯤ ꯁꯦꯜ ꯄꯤꯔꯣ꯫ ꯑꯗꯨ ꯅꯠꯇ꯭ꯔꯤꯈꯩ ꯑꯩꯗꯤ ꯁꯨꯛꯆꯠ ꯆꯠꯂꯣꯏ, ꯑꯗꯨꯝ ꯂꯩꯅꯤ꯫ ꯑꯣ, ꯐꯔꯦ ꯐꯔꯦ꯫ ꯍꯥꯏꯗꯨꯅ ꯃꯦꯂꯩꯁꯅꯥꯅ ꯃꯥꯒꯤ ꯆꯩꯁꯨꯗꯨꯅ ꯃꯁꯨ ꯆꯥꯎꯕꯒꯤ ꯈꯨꯕꯣꯝ ꯑꯗꯨꯗ ꯁꯦꯠ ꯁꯦꯠ ꯍꯦꯛꯇ ꯀꯟꯁꯤꯜꯂꯛꯏ꯫ ꯑꯁ, ꯑꯌꯣꯃꯥ, ꯀꯩꯅꯣꯕ? ꯅꯥꯏꯌꯦ, ꯅꯥꯏꯌꯦ, ꯐꯨꯔꯛꯀꯅꯣꯕ, ꯐꯨꯔꯛꯀꯅꯣ ꯍꯥꯏ ꯋꯥꯅꯦꯕ꯫ ꯆꯠꯀꯦꯔꯥ ꯆꯠꯂꯣꯏꯔꯥ ꯍꯥꯏꯌꯨ, ꯆꯠꯀꯦꯔꯥ ꯆꯠꯂꯣꯏꯔꯥ? ꯍꯥꯏꯅ ꯆꯩꯁꯨ ꯑꯗꯨꯅ ꯁꯦꯠ ꯁꯦꯠ ꯀꯟꯁꯤꯜꯂꯤ꯫ ꯆꯥꯎꯕꯁꯨ ꯅꯥꯔꯗꯨꯅ ꯆꯣꯡ ꯆꯣꯡꯗꯅ ꯃꯈꯨꯠ ꯑꯗꯨꯅ ꯈꯨꯕꯣꯝ ꯑꯗꯨꯗ ꯅꯥꯜꯂꯤ꯫ ꯐꯩ ꯐꯩ, ꯍꯅꯨꯕꯤ ꯅꯪ, ꯑꯩꯅ ꯁꯦꯜ ꯈꯤꯇ ꯄꯤꯌꯨ ꯍꯥꯏꯕꯒꯤ ꯑꯩꯕꯨ ꯐꯨꯔꯕ ꯅꯠꯇ꯭ꯔꯣ? ꯍꯌꯦꯡ ꯅꯪ ꯁꯤꯔꯀꯥꯟꯗ ꯀꯅꯥꯅ ꯊꯥꯡꯗꯣꯛꯄꯤ ꯌꯦꯡꯒꯦꯕ, ꯍꯅꯨꯕꯤ ꯊꯤꯅꯨꯕꯤ ꯅꯪ? ꯅꯣꯏꯗ ꯑꯩꯅ ꯁꯤꯔꯀꯥꯟꯗ ꯊꯥꯡꯗꯣꯛꯄꯤꯌꯨ ꯍꯥꯏꯕ꯭ꯔꯣ? ꯑꯩ ꯁꯤꯕꯗ ꯊꯥꯡꯗꯣꯛꯄꯗꯤ ꯂꯥꯏꯔꯗꯅ ꯑꯩꯒꯤ ꯃꯊꯧ ꯃꯉꯝ ꯐꯥꯎ ꯌꯥꯎꯍꯜꯂꯣꯏꯍꯦ꯫ ꯅꯔꯝ ꯆꯠꯇꯨꯅꯅꯤ ꯍꯅꯨꯕꯤ ꯃꯤꯅꯨꯈꯥꯡ ꯅꯪ ꯑꯩꯈꯣꯏ ꯏꯃꯥꯒ ꯄꯥꯕꯒꯅ ꯍꯟꯅ ꯌꯦꯡꯕꯤꯗ꯭ꯔꯤꯗꯣ꯫ ꯅꯪꯗ ꯍꯥꯠꯂꯒꯦꯍꯦ, ꯊꯣꯔꯥꯏ ꯃꯆꯥ! ꯍꯥꯏꯅ ꯆꯩꯁꯨꯗꯨꯅ ꯃꯁꯨ ꯆꯥꯎꯕꯗ ꯐꯩꯔꯪ ꯂꯪꯏ꯫ ꯆꯥꯎꯕꯁꯨ ꯃꯄꯥꯟꯗ ꯄꯥꯏꯈꯩ ꯆꯦꯟꯊꯣꯛꯈꯤ꯫ ꯍꯦ ꯍꯦ, ꯃꯆꯣꯡ ꯄꯥꯠ ꯅꯥꯏꯗꯕ ꯃꯕꯣꯛ ꯑꯩꯉꯣꯟꯗ ꯀꯌꯥꯗ ꯎꯁꯤꯠ ꯊꯑꯣꯏꯗꯅ ꯉꯥꯡꯂꯝꯃꯤꯅꯣ ꯌꯦꯡꯉꯨꯅꯦ꯫ ꯃꯃꯥ ꯃꯄꯥ ꯐꯠꯇꯕꯗꯨꯒꯤ ꯃꯆꯥꯅꯤ ꯍꯥꯏꯕꯗ ꯆꯞ ꯍꯦꯛ ꯆꯥꯏꯅꯦ ꯃꯁꯤꯃꯁꯨ꯫ ꯃꯣꯏ ꯃꯣꯏꯒꯤ ꯀꯥꯟꯅꯔꯝꯗꯥꯏ, ꯂꯧꯔꯝꯗꯥꯏꯗ ꯈꯛꯇꯅꯤ ꯃꯣꯏꯅ ꯑꯩ ꯑꯃ ꯂꯩꯔꯦ ꯍꯥꯏꯗꯅ ꯅꯤꯡꯁꯤꯡꯂꯛꯏꯁꯦ꯫ ꯑꯗꯨ ꯅꯠꯇ꯭ꯔꯗꯤ ꯅꯣꯡꯃꯇ ꯑꯍꯜ ꯑꯣꯏꯔꯕꯤ ꯑꯩꯒꯤ ꯏꯅꯥꯛꯁꯤꯗ ꯂꯥꯛꯇꯅ ꯀꯔꯤ ꯀꯝꯗꯧꯔꯤ ꯍꯥꯏꯅ ꯍꯪꯂꯕ ꯅꯠꯇꯦ꯫ ꯃꯆꯥꯁꯨ ꯃꯄꯥꯁꯨ ꯆꯞ ꯃꯥꯟꯅꯩ, ꯐꯠꯇꯕꯒꯤ ꯐꯠꯇꯕ ꯉꯥꯛꯇ꯫ ꯃꯣꯏꯅ ꯑꯩꯕꯨ ꯃꯤꯇꯣꯞ ꯑꯃꯒꯨꯝ ꯏꯟꯊꯣꯛꯇꯨꯅ ꯊꯝꯂꯒ ꯀꯔꯤꯒꯤ ꯑꯩꯅꯗꯤ ꯃꯣꯏꯕꯨ ꯏꯆꯥꯅꯤ ꯏꯁꯨꯅꯤ ꯍꯥꯏꯗꯅ ꯅꯨꯡꯁꯤꯒꯅꯤ? ꯅꯨꯡꯁꯤꯔꯣꯏ ꯑꯩꯁꯨ꯫ ꯃꯣꯏꯅ ꯌꯥꯝꯃꯤ ꯇꯥꯔꯤꯕ ꯏꯄꯨꯔꯣꯏꯕꯅ ꯊꯝꯕꯤꯔꯝꯕ ꯂꯟ-ꯊꯨꯝꯁꯤꯡꯁꯦ ꯃꯣꯏꯗꯗꯤ ꯑꯩ ꯁꯨꯛꯄꯤ ꯄꯤꯔꯔꯣꯏ꯫ ꯃꯣꯏꯗ ꯄꯤꯒꯗꯕꯒꯤ ꯁꯔꯨꯛ ꯍꯌꯦꯡ ꯑꯩꯅ ꯁꯤꯗ꯭ꯔꯤꯉꯩ ꯑꯩꯒꯤ ꯏꯔꯤꯜ ꯏꯊꯨꯝ ꯄꯨꯝꯕ ꯀꯅꯥ ꯂꯩꯖꯗ꯭ꯔꯕꯁꯤꯡꯗ ꯂꯣꯏꯅ ꯀꯠꯊꯣꯛꯂꯝꯒꯦ꯫ ꯃꯗꯨꯗꯇ ꯃꯣꯏ ꯈꯪꯒꯗꯕꯅꯤ꯫ ꯍꯥꯏꯅ ꯃꯦꯂꯩꯁꯅꯥ ꯃꯥꯒꯤ ꯐꯃꯨꯡ ꯑꯗꯨꯗ ꯐꯝꯊꯩ꯫ ꯑꯃꯨꯛꯁꯨ ꯃꯁꯨꯅ ꯃꯉꯣꯟꯗ ꯉꯥꯡꯂꯝꯂꯤꯕ ꯈꯣꯟꯗꯨ ꯑꯃꯨꯛ ꯅꯤꯡꯁꯤꯡꯂꯨꯕꯗ ꯃꯕꯨꯛꯅꯤꯡ ꯅꯨꯡꯁꯤꯔꯛꯂꯝꯃꯤ꯫ ꯇꯥꯟꯖꯥꯁꯤꯗ ꯌꯨꯝꯂꯣꯟꯅꯕꯗ ꯂꯩꯕꯤ ꯃꯦꯂꯩꯁꯅꯥꯒꯤ ꯃꯇꯦꯡ ꯍꯦꯛ ꯍꯦꯛ ꯄꯥꯡꯕꯤ, ꯃꯥꯒꯤ ꯃꯇꯦꯡ ꯇꯧꯕꯤꯕ ꯊꯣꯏꯕꯤ ꯀꯧꯕꯤ ꯂꯩꯁꯥꯕꯤꯗꯨ ꯃꯦꯂꯩꯁꯅꯥꯕꯨ ꯀꯧ ꯀꯧꯗꯨꯅ ꯆꯪꯂꯛꯂꯝꯃꯤ꯫ "ꯑꯕꯣꯛ! ꯑꯕꯣꯛ! ꯍꯣ ꯑꯕꯣꯛ!" "ꯊꯣꯏꯕꯤ, ꯑꯕꯣꯛ ꯁꯤꯗ ꯂꯩꯅꯦ꯫" "ꯑꯕꯣꯛ, ꯀꯗꯥꯏ ꯆꯠꯂꯨꯒꯦ? ꯉꯁꯥꯏꯁꯨ ꯑꯩ ꯑꯕꯣꯛꯀꯤ ꯅꯥꯛꯇ ꯂꯥꯛꯑꯝꯃꯤ, ꯑꯕꯣꯛꯇꯤ ꯂꯩꯔꯝꯗꯦ꯫" "ꯑꯣ, ꯑꯩꯗꯣ ꯊꯕꯛ ꯑꯃ ꯆꯠꯂꯨꯕ꯫" "ꯀꯩ ꯊꯕꯛꯅꯣ ꯑꯕꯣꯛ?" "ꯀꯩꯅꯣꯅꯤꯗ, ꯏꯗꯣꯝ ꯂꯩꯕꯁꯦ ꯌꯥꯝ ꯋꯥꯔꯦ, ꯑꯗꯨꯅ ꯅꯥꯄꯨ ꯑꯃꯇꯪ ꯊꯤꯖꯤꯜꯂꯁꯤꯔꯥ ꯍꯥꯏꯗꯅ ꯅꯥꯄꯨ ꯑꯃ ꯊꯤꯔꯨꯕꯅꯤ꯫" ꯍꯩꯃꯥ, ꯑꯕꯣꯛꯁꯤꯗꯤ ꯀꯥꯔꯟ ꯌꯥꯝ ꯉꯥꯡꯉꯤ꯫ ꯇꯜꯂꯤꯀꯣ꯫ ꯑꯕꯣꯛ, ꯅꯪ ꯍꯅꯨꯊꯪꯗ ꯆꯣꯡꯂꯝ ꯆꯥꯗꯕ ꯋꯥ ꯌꯥꯝ ꯉꯥꯡꯉꯤ꯫ ꯐꯥꯒꯤ ꯇꯧꯕꯅꯤꯗ, ꯅꯣꯛꯁꯦꯅ꯫ ꯑꯗꯣ ꯏꯁꯨꯅ ꯑꯕꯣꯛꯀꯤ ꯅꯥꯛꯇ ꯂꯥꯛꯄꯕꯨ ꯀꯔꯤ ꯂꯩꯔꯒꯦ? ꯑꯕꯣꯛꯀꯤ ꯐꯤꯔꯣꯜ ꯑꯃꯣꯠꯄ ꯁꯨꯒꯗꯕ ꯂꯩꯔꯕꯗꯤ ꯑꯩꯅ ꯐꯤ ꯁꯨꯕꯗ ꯌꯥꯎꯕꯤꯒꯦ, ꯄꯤꯔꯣꯅ ꯍꯥꯏꯒꯦ ꯇꯧꯕꯅꯤ꯫ ꯐꯤ ꯑꯃꯣꯠꯄꯕꯨꯗꯤ ꯂꯩꯌꯦ, ꯑꯗꯣ ꯑꯕꯣꯛ ꯑꯗꯨꯝ ꯁꯨꯖꯒꯦꯗ, ꯏꯁꯨ ꯋꯥꯅꯕꯅꯤ꯫ ꯑꯕꯣꯛꯀꯤ ꯐꯤ ꯑꯃꯅꯤꯈꯛ ꯁꯨꯕꯕꯨ ꯀꯩꯒꯤ ꯋꯥꯗꯣꯏꯅꯣ? ꯀꯗꯥꯏꯅꯣꯁꯦ ꯄꯤꯔꯛꯑꯣ꯫ ꯃꯦꯂꯩ ꯃꯥꯒꯤ ꯐꯤꯌꯥꯟꯈꯣꯛꯇꯒꯤ ꯐꯤ ꯑꯃꯣꯠꯄ ꯈꯔꯗꯨ ꯊꯣꯏꯕꯤꯗ ꯄꯤꯗꯨꯅ, "ꯁꯦ, ꯁꯦ, ꯁꯤ ꯁꯨꯕꯕꯨ ꯀꯌꯥꯝ ꯋꯥꯅꯤꯒꯦ? ꯁꯤꯕꯨ ꯄꯤꯔꯣꯏꯗꯣꯏ ꯂꯥꯛꯅꯩ ꯑꯕꯣꯛꯁꯤꯗꯤ꯫" ꯏꯁꯨꯅ ꯑꯕꯣꯛꯀꯤ ꯃꯇꯦꯡ ꯇꯧꯕꯤꯃꯟꯕꯁꯤꯗ ꯑꯕꯣꯛꯁꯤ ꯏꯀꯥꯏꯔꯕ ꯑꯗꯨꯒꯤꯅꯤ꯫ ꯏꯀꯥꯏꯌꯨ ꯍꯥꯏꯗꯦ ꯑꯕꯣꯛ꯫ ꯑꯕꯣꯛꯅꯁꯨ ꯑꯩꯈꯣꯏ ꯏꯃꯨꯡꯒꯤ ꯂꯩꯇ ꯂꯥꯏꯔ ꯀꯌꯥꯗ ꯃꯇꯦꯡ ꯇꯧꯕꯤꯔꯤꯗꯨꯗꯤ꯫ ꯑꯩꯅ ꯇꯧꯕꯗꯒꯤ ꯏꯁꯨꯅ ꯑꯩꯒꯤ ꯇꯧꯕꯤꯕꯅ ꯁꯔꯨꯛ 100 100 ꯍꯦꯜꯂꯤ꯫ ꯏꯕꯨꯛ ꯊꯣꯛꯀꯤ ꯏꯆꯥ ꯏꯁꯨꯅ ꯐꯥꯎ ꯍꯟꯅ ꯌꯦꯡꯂꯛꯇ꯭ꯔꯕ ꯑꯩꯕꯨ ꯀꯔꯤꯁꯨ ꯊꯣꯛꯅꯗꯕ ꯏꯁꯨꯅꯗꯤ ꯑꯩꯒꯤ ꯀꯌꯥꯗ ꯃꯇꯦꯡ ꯇꯧꯕꯤꯔꯤꯕ꯫ ꯈꯜꯂꯨꯕꯗꯅꯦ ꯑꯕꯣꯛ ꯄꯨꯛꯅꯤꯡꯗꯨꯝ ꯅꯨꯡꯁꯤ꯫ ꯌꯨꯝꯂꯣꯟ ꯀꯩꯔꯣꯟꯅꯅ ꯂꯩꯔꯕꯗꯤ ꯑꯉꯝ ꯑꯉꯝꯕ ꯃꯇꯦꯡ ꯇꯧꯅꯕ ꯇꯥꯕꯅꯦ ꯑꯕꯣꯛ꯫ ꯆꯨꯝꯃꯤ, ꯆꯨꯝꯃꯤ꯫ ꯑꯗꯨꯅ ꯍꯌꯦꯡꯋꯥꯏ ꯏꯁꯨꯅ ꯂꯨꯍꯣꯡꯕ ꯀꯥꯟꯗꯁꯨ ꯑꯕꯣꯛꯅ ꯏꯁꯨꯒꯤ ꯀꯔꯤꯅꯣ ꯃꯁꯛ ꯊꯣꯛꯄ ꯄꯣꯠꯁꯛ ꯑꯃ ꯄꯥꯡꯕꯤꯗꯣꯏꯅꯤ꯫ ꯑꯋꯨꯟꯄꯣꯠꯀꯤ ꯎꯄꯨ ꯀꯥꯡꯊꯣꯜꯒꯗꯣ ꯑꯕꯣꯛꯅ ꯄꯥꯡꯊꯗꯣꯏꯅꯤ꯫ ꯑꯗꯣ ꯏꯁꯨ ꯊꯣꯏꯕꯤ, ꯑꯕꯣꯛꯁꯦ ꯅꯪꯒꯤ ꯂꯨꯍꯣꯡꯕ ꯌꯥꯎꯕ ꯐꯪꯗꯅ ꯇꯠꯈꯤꯕꯅ ꯍꯥꯟꯗꯧ ꯃꯥꯜꯂꯤꯕꯣ꯫ ꯏ, ꯀꯩꯒꯤ ꯑꯗꯨꯝꯅ ꯍꯥꯏꯅꯨꯗ ꯑꯕꯣꯛ꯫ ꯍꯥꯏꯗ꯭ꯔꯕꯗꯤ ꯀꯩꯅꯣ, ꯅꯪꯗꯤ ꯍꯧꯖꯤꯛꯐꯥꯎ ꯅꯨꯄꯥꯁꯨ ꯑꯝꯇ ꯀꯣꯏꯗꯅ꯫ ꯅꯨꯄꯥꯁꯨ ꯀꯣꯏꯗ꯭ꯔꯕꯅꯤꯅ ꯅꯌꯨꯝꯁꯨ ꯄꯥꯛꯅ ꯄꯥꯟꯈꯤꯔꯣꯏ ꯅꯪꯗꯤ꯫ ꯑꯗꯨꯅ ꯑꯩ ꯁꯤꯕꯅ ꯍꯥꯟꯗꯧ ꯃꯥꯟꯁꯤꯜꯂꯛꯑꯦꯕ꯫ ꯑꯁ, ꯍꯥꯏꯍꯩꯗꯦꯕ ꯑꯕꯣꯛ꯫ ꯑꯗꯣ ꯐꯥꯒꯤ ꯅꯠꯇꯦ, ꯅꯪꯁꯨ ꯈꯪꯅ ꯆꯥꯟꯅꯕ ꯑꯃ ꯊꯝꯖꯤꯜꯂꯨ꯫ ꯅꯁꯨꯡ ꯅꯃꯥꯟꯅꯕꯤꯈꯩꯗꯤ ꯑꯃꯨꯛꯇꯣꯏꯕ꯫ ꯃꯣꯏ ꯑꯃ ꯑꯃꯗꯨꯒꯅꯦ, ꯄꯨꯡꯕꯥ ꯄꯨꯡꯕꯥ ꯁꯦꯝ ꯁꯦꯝꯗꯅ ꯎꯅꯔꯤꯕ, ꯀꯣꯏꯕ ꯆꯠꯅꯔꯤꯕ꯫ ꯑꯗꯨꯒ ꯅꯪꯅ ꯍꯧꯖꯤꯛꯐꯥꯎ ꯅꯨꯄꯥ ꯑꯝꯇ ꯀꯣꯏꯗꯕꯤ ꯂꯩ꯫ ꯅꯕꯣꯛꯈꯣꯏꯗꯤꯅꯦ, ꯆꯍꯤ ꯃꯇꯥꯡꯗꯨꯗꯗꯤ ꯄꯨꯔꯥ ꯂꯥꯡꯕꯥꯏꯕꯤꯅꯦꯍꯦ꯫ ꯅꯨꯄꯥꯒꯁꯤ ꯃꯈꯜ ꯃꯈꯜ ꯁꯤꯟ ꯁꯤꯟꯗꯅꯅꯤ ꯀꯣꯏꯊꯔꯛꯏꯁꯦ꯫ ꯀꯣꯏꯗ ꯀꯣꯏꯔꯝꯗꯧ ꯃꯥꯜꯂꯦ ꯑꯕꯣꯛ, ꯅꯪ ꯌꯥꯝ ꯈꯠꯂꯝꯗꯧ ꯃꯥꯜꯂꯦꯕ꯫ ꯈꯠꯂꯛꯏ, ꯈꯠꯂꯛꯏ꯫ ꯑꯩꯈꯣꯏꯗꯤ ꯌꯥꯝ ꯈꯠꯂꯛꯏ꯫ ꯑꯩꯍꯥꯛ ꯊꯛ ꯃꯈꯣꯏ ꯅꯨꯄꯥ ꯃꯁꯦꯟꯒꯗꯣ ꯑꯃꯨꯛꯇꯣꯏꯕ ꯑꯩ ꯃꯨꯟꯅꯕꯒꯤ ꯐꯨꯒꯥꯏꯅꯕꯗ ꯂꯩꯀꯥꯏ ꯋꯥꯊꯣꯛꯀ ꯌꯥꯝ ꯊꯣꯛꯈ꯭ꯔ ꯄꯣꯠꯅꯤꯗ꯫ ꯍꯩꯃꯥ꯫ ꯑꯗꯨꯗꯤ ꯑꯕꯣꯛꯀꯤ ꯍꯥꯛꯇꯛꯇ ꯅꯨꯄꯥ ꯃꯌꯥꯝ ꯐꯨꯅꯕꯗꯨꯗ ꯏꯄꯨ ꯃꯥꯏꯃꯨꯅ ꯃꯌꯥꯝꯗꯒꯤ ꯉꯝꯕꯒꯤꯔꯣ ꯑꯕꯣꯛꯅ ꯏꯄꯨ ꯃꯥꯏꯃꯨꯗ ꯂꯩꯔꯛꯏꯁꯦ? ꯑꯁ, ꯅꯠꯇꯦꯗ꯫ ꯅꯣꯏ ꯅꯄꯨ ꯃꯥꯏꯃꯨꯁꯤꯗꯤꯅꯦ, ꯑꯩꯅ ꯀꯣꯏꯕ ꯅꯨꯄꯥ ꯅꯠꯇꯦ꯫ ꯃꯁꯛ ꯏꯊꯤ ꯊꯤꯔꯗꯅ꯫ ꯑꯩꯅ ꯈ꯭ꯋꯥꯏꯗꯒꯤ ꯄꯥꯝꯗꯕ, ꯍꯩꯅꯗꯕ ꯃꯤꯁꯛꯅꯤ꯫ ꯑꯗꯨꯒ ꯀꯃꯥꯏꯅ ꯏꯄꯨ ꯃꯥꯏꯃꯨꯗ ꯂꯩꯔꯛꯏꯕ? ꯑꯣ, ꯃꯥꯅ ꯑꯩ ꯐꯥꯔꯒ ꯂꯧꯕꯤꯔꯤꯅꯤꯗꯅ꯫ ꯑꯍꯥꯟꯕꯗꯗꯤ ꯅꯣꯏ ꯅꯄꯨꯗꯣ ꯑꯩꯅ ꯅꯨꯡꯁꯤꯌꯨ ꯁꯨꯡꯌꯥ ꯌꯥꯔꯝꯗꯦ꯫ ꯃꯥꯒꯤ ꯃꯁꯛꯇꯨ ꯎꯕꯗ ꯍꯨ ꯇꯔꯦꯠꯃꯨꯛ ꯍꯦꯛ ꯈꯥꯕ ꯖꯥꯠꯅꯤ꯫ ꯑꯗꯨꯕꯨꯅꯦ, ꯀꯔꯝꯍꯥꯏꯅ ꯇꯧꯔꯤꯅꯣ ꯈꯪꯗꯦ, ꯁꯨꯝ ꯂꯩꯃꯤꯟꯅꯔꯛꯄꯗꯒꯤ ꯏꯟꯁꯤꯜꯂꯨꯕ ꯇꯧꯗꯅ ꯅꯣꯏ ꯅꯄꯨꯗꯣ ꯁꯨꯝ ꯁꯨꯝ ꯅꯨꯡꯁꯤꯔꯛꯑꯦꯅꯦ꯫ ꯑꯗꯩꯗꯤ ꯊꯤꯈ꯭ꯔꯕ ꯅꯣꯏ ꯅꯄꯨ ꯃꯥꯏꯃꯨꯒꯤ ꯃꯁꯛꯀꯗꯣ ꯑꯩꯒꯤ ꯃꯤꯠꯇ ꯈꯨꯃꯟ ꯈꯝꯕꯗꯧꯅꯒ ꯎꯔꯛꯑꯦꯅꯦꯍꯦ꯫ ꯑꯗꯨꯒꯗꯤ ꯑꯩꯅ ꯅꯨꯡꯁꯤꯕ ꯍꯧꯔꯛꯑꯀꯥꯟꯗ ꯃꯥꯗꯤ ꯁꯤꯒꯟꯕ ꯑꯣꯏꯅ ꯇꯧꯗꯅ ꯉꯟꯇꯥ ꯁꯤꯗꯣꯛꯈ꯭ꯔꯦꯗꯅ꯫ ꯑꯁ, ꯅꯨꯡꯉꯥꯏꯔꯤ ꯑꯕꯣꯛꯀꯤ ꯋꯥꯔꯤꯁꯦ꯫ ꯑꯗꯣ ꯅꯪ ꯐꯤ ꯁꯨꯅꯤꯗꯣ ꯁꯨꯗꯣꯛꯆꯔꯨꯔꯣ꯫ ꯑꯕꯣꯛꯁꯨ ꯉꯥꯏꯍꯥꯛꯇ ꯎꯏꯒꯦ꯫ ꯎꯇꯤ ꯆꯥꯁꯤꯜꯂꯨꯕꯒꯤ ꯃꯨꯟꯊꯔꯛꯑꯦ ꯏꯁꯥꯁꯦ꯫ ꯉꯥꯏꯍꯥꯛꯇ ꯁꯦꯠꯊꯒꯦ꯫ ꯍꯣꯏ, ꯑꯗꯨꯗꯤ ꯑꯩꯁꯨ ꯐꯤ ꯁꯨꯗꯣꯛꯈꯤꯒꯦ꯫ ꯑꯕꯣꯛꯁꯨ ꯄꯣꯊꯥꯖꯍꯧꯔꯣ꯫ ꯁꯣꯝꯗꯅ ꯀꯝꯗꯧꯔꯤ ꯆꯥꯎꯕ? ꯃꯥꯅ ꯁꯦꯜ ꯅꯤꯕꯗ ꯃꯕꯣꯛꯅ ꯄꯤꯔꯛꯇꯦ꯫ ꯃꯗꯨꯒꯤ ꯃꯍꯨꯠ ꯃꯥꯕꯨ ꯃꯕꯣꯛꯅ ꯐꯨꯗꯨꯅ ꯇꯥꯜꯂꯛꯏ ꯍꯥꯏꯅ ꯃꯃꯥꯒ ꯃꯄꯥꯒꯗ ꯇꯝꯃꯤ꯫ ꯑꯩꯗꯤꯅꯦ, ꯍꯌꯦꯡ ꯃꯗꯨꯒꯤ ꯍꯅꯨꯕꯤꯗꯨꯅ ꯁꯤꯕꯗ ꯏꯕꯣꯛꯅꯤ ꯀꯥꯏꯅꯒ ꯊꯥꯡꯗꯣꯛꯄꯒ ꯑꯝꯇ ꯌꯥꯎꯔꯣꯏꯀꯣ꯫ ꯌꯥꯎꯔꯨꯅꯨ, ꯌꯥꯎꯔꯨꯅꯨ꯫ ꯑꯩꯅꯁꯨ ꯌꯥꯎꯍꯜꯂꯣꯏ꯫ ꯃꯗꯨꯒꯤ ꯍꯅꯨꯕꯤꯗꯣ ꯌꯥꯝꯅ ꯐꯠꯇꯕ ꯍꯅꯨꯕꯤꯅꯤ꯫ ꯑꯩꯅ ꯐꯥꯎ ꯈꯨꯄꯥꯛꯅ ꯁꯦꯠ ꯊꯥꯗꯅ ꯊꯝꯖꯔꯤꯕ ꯏꯆꯥ ꯑꯁꯤꯕꯨ ꯃꯥꯅ ꯍꯦꯛꯇ ꯆꯩꯐꯝ ꯅꯥꯏꯅ ꯐꯨꯔꯛꯄꯁꯤꯗꯤ ꯍꯦꯟꯃꯟꯗ꯭ꯔꯥ ꯍꯥꯏꯕꯅꯤꯗ꯫ ꯑꯩꯅꯦ, ꯑꯩ ꯈꯣꯏꯗꯧꯁꯦ ꯁꯨꯝ ꯁꯨꯝ ꯁꯥꯎꯅꯤꯡꯉꯛꯇꯧꯔꯤꯗ ꯑꯩ꯫ ꯍꯧꯖꯤꯛꯅꯦ, ꯏ ꯀꯥꯔꯛꯇꯅ ꯃꯗꯨꯒꯤ ꯍꯅꯨꯕꯤ ꯃꯤꯅꯨꯈꯥꯡꯗꯣ ꯆꯠꯂꯒ ꯇꯞꯇꯥꯏ ꯐꯨꯊꯔꯨꯅꯤꯀꯣ꯫ ꯐꯨꯔꯨꯆꯣ ꯏꯃꯥ, ꯃꯗꯨꯒꯤ ꯍꯅꯨꯕꯤꯗꯣ ꯌꯥꯝ ꯐꯠꯇꯕ ꯍꯅꯨꯕꯤ꯫ ꯃꯄꯣꯠꯅ ꯃꯔꯣꯜ ꯑꯃ ꯂꯤꯛꯏꯕ꯫ ꯅꯠꯇꯦ, ꯑꯩꯅ ꯍꯥꯏꯗꯤ ꯏꯄꯨꯅ ꯊꯝꯕꯤꯔꯝꯕ ꯂꯟꯊꯨꯝꯁꯤꯡꯗꯣ ꯃꯥ ꯈꯛꯀꯤꯔꯥ ꯍꯥꯏꯕꯅꯤꯗ꯫ ꯑꯩꯈꯣꯏꯒꯤꯗꯤ ꯁꯔꯨꯛ ꯌꯥꯎꯗ꯭ꯔꯕ꯭ꯔꯕ? ꯁꯤꯕꯗ ꯄꯨꯕꯁꯨ ꯌꯥꯔꯣꯏꯗꯕ ꯂꯟꯊꯨꯝꯁꯤꯡꯗꯣ ꯃꯥꯅ ꯁꯨꯝ ꯌꯣꯡꯅ ꯌꯨꯕꯤ ꯀꯣꯟꯕꯗꯧꯅ ꯀꯣꯟꯁꯤꯜꯂꯒ ꯊꯝꯂꯤꯕꯗꯣ ꯀꯔꯤꯒꯤꯅꯣ ꯍꯥꯏꯕꯅꯤꯗ꯫ ꯃꯣꯏ ꯃꯄꯥ, ꯅꯪꯅ ꯀꯔꯤꯒꯤꯅꯣ ꯉꯁꯥꯏꯗꯒꯤ ꯇꯨꯃꯤꯟ ꯁꯨꯝ ꯂꯩꯔꯤꯗꯨꯕꯣ? ꯅꯣꯏ ꯅꯃꯥꯗꯨꯅ ꯅꯪ ꯑꯩꯒꯤ ꯏꯆꯥ ꯁꯅꯥꯁꯤꯗ ꯐꯨꯔꯛꯂꯤꯕꯁꯦ ꯃꯣꯏ ꯃꯄꯥꯗꯤ ꯀꯩꯝꯇ ꯍꯥꯏꯔꯔꯣꯏꯗ꯭ꯔꯕ? ꯅꯠꯇ꯭ꯔꯒ ꯃꯣꯏ ꯃꯄꯥꯒꯤꯁꯦ ꯅꯣꯏ ꯅꯃꯥꯗꯣ ꯅꯨꯡꯁꯤꯕꯒꯤ ꯋꯥ ꯉꯥꯡꯗ꯭ꯔꯤꯔꯣ? ꯍꯥ, ꯅꯠꯇꯦꯗ꯫ ꯅꯪꯅ ꯋꯥ ꯉꯥꯡꯂꯤꯉꯩ ꯑꯩꯅ ꯋꯥ ꯃꯔꯛ ꯊꯠꯂꯛꯄ ꯌꯥꯔꯣꯏꯅ ꯍꯦꯛ ꯍꯦꯛ ꯍꯥꯏꯕꯗꯨꯗ ꯑꯩꯅ ꯋꯥ ꯉꯥꯡꯂꯨꯔꯒ ꯑꯃꯨꯛ ꯅꯪꯒꯤ ꯋꯥ ꯃꯔꯛ ꯊꯠꯄ ꯑꯣꯏꯅ ꯊꯣꯛꯀꯗ꯭ꯔꯅ ꯇꯨꯃꯤꯟ ꯂꯩꯖꯕꯅꯤ ꯅꯨꯄꯤ꯫ ꯀꯥꯟꯅꯗꯦ ꯄꯥꯕ, ꯅꯣꯏ ꯅꯃꯥ ꯃꯤꯅꯨꯈꯥꯡꯗꯨꯗꯒꯤ ꯄꯥꯕꯒꯤ ꯂꯧꯐꯝ ꯊꯣꯛꯄ ꯂꯟ ꯊꯨꯝ ꯂꯧ ꯏꯪꯈꯣꯜ ꯂꯧꯔꯣ꯫ ꯃꯥꯅ ꯄꯤꯔꯣꯏ ꯍꯥꯏ ꯍꯥꯏꯗꯅꯕꯨ ꯁꯨꯝ ꯃꯥꯅ ꯉꯝꯍꯜꯂꯒ ꯂꯩꯔꯗꯤ ꯌꯥꯔꯣꯏ꯫ ꯑꯗꯨꯅ ꯐꯣꯏꯕ꯭ꯔꯥ ꯂꯥꯛꯄ꯭ꯔꯥ ꯑꯃ ꯇꯧꯔꯒ ꯄꯥꯕꯒꯤ ꯁꯔꯨꯛꯇꯣ ꯂꯧꯔꯣ꯫ ꯃꯣꯏ ꯃꯄꯥ, ꯅꯪ ꯍꯌꯦꯡꯃꯛ ꯅꯣꯏ ꯅꯃꯥ ꯁꯤꯅꯝ ꯅꯝꯕꯤꯗꯨꯒꯤ ꯃꯅꯥꯛꯇ ꯆꯠꯂꯨ꯫ ꯑꯗꯨꯒꯅꯦ, ꯅꯪꯒꯤ ꯂꯧꯐꯝ ꯊꯣꯛꯄ ꯂꯟ ꯊꯨꯝ ꯂꯧ ꯏꯪꯈꯣꯜꯗꯣ ꯂꯧꯔꯛꯑꯣ꯫ ꯃꯥꯅ ꯄꯤꯔꯣꯏ ꯍꯥꯏꯔꯁꯨ ꯅꯪꯅ ꯉꯝꯅꯅꯕ ꯂꯧꯔꯣ꯫ ꯅꯪꯅ ꯃꯗꯨ ꯉꯝꯃꯣꯏ ꯍꯥꯏꯔꯒꯅ ꯑꯩꯒ ꯆꯠꯁꯤ, ꯑꯩ ꯊꯤꯛ ꯇꯧꯒꯦ꯫ ꯍꯣꯏ, ꯅꯪꯒ ꯑꯣꯏꯅ ꯆꯠꯁꯤ꯫ ꯑꯩꯈꯣꯏ ꯏꯃꯥꯗꯣ ꯑꯩꯅ ꯍꯥꯏꯕ ꯉꯥꯡꯕ ꯇꯥꯗꯦꯕ꯫ ꯃꯃꯧ ꯅꯨꯄꯤ ꯅꯪꯅ ꯍꯥꯏꯔꯕꯗꯤ ꯀꯤꯕꯣꯏ ꯀꯩꯕꯣꯏ ꯌꯥꯔꯛꯄꯁꯨ ꯌꯥꯏ꯫ ꯑꯗꯨꯅ ꯍꯌꯦꯡꯃꯛ ꯆꯠꯂꯒ ꯏꯃꯥꯗ ꯑꯩꯒꯤ ꯂꯟ ꯊꯨꯝ ꯂꯧ ꯏꯪꯈꯣꯜ ꯁꯔꯨꯛꯇꯣ ꯄꯤꯔꯛꯑꯣꯅ ꯍꯥꯏꯃꯤꯟꯅꯔꯨꯔꯁꯤ꯫ ꯅꯪꯗꯤꯅꯦ ꯑꯩ ꯍꯦꯛ ꯌꯥꯎꯗ꯭ꯔꯤꯈꯩ ꯌꯥꯔꯣꯏꯗꯕꯅꯤ꯫ ꯑꯗꯨ ꯐꯔꯦ, ꯅꯨꯃꯤꯗꯥꯡꯒꯤ ꯆꯥꯛ ꯊꯣꯡꯅꯕ ꯇꯧꯔꯨꯔꯣ꯫ ꯑꯗꯨꯒꯅꯦ, ꯃꯈꯣꯏ ꯃꯄꯥꯅ ꯆꯥꯛ ꯊꯣꯡꯗ꯭ꯔꯤꯉꯩ ꯑꯩꯈꯣꯏ ꯏꯃꯥꯒꯤ ꯃꯅꯤꯡꯗ ꯐꯅꯦꯛ ꯈꯔ ꯐꯧꯕꯗꯣ ꯑꯗꯨ ꯍꯥꯟꯅ ꯑꯃꯨꯛꯇ ꯂꯧꯁꯤꯜꯂꯝꯃꯣ꯫ ꯉꯥꯏꯍꯥꯛ ꯂꯩꯔꯕꯗꯤ ꯃꯝꯁꯤꯜꯂꯛꯑꯅꯤ꯫ ꯍꯥ, ꯐꯅꯦꯛꯇꯨꯃꯗꯤ ꯅꯨꯄꯥ ꯑꯩꯅ ꯄꯥꯏꯕ ꯍꯥꯏꯗꯨ ꯀꯌꯥ ꯅꯨꯡꯉꯥꯏꯔꯣꯏꯗ꯫ ꯅꯪꯅ ꯑꯗꯨꯝ ꯂꯧꯁꯤꯜꯂꯣꯗ ꯅꯨꯄꯤ꯫ ꯍꯩꯃꯥ, ꯅꯅꯦꯝꯕꯣꯛꯀꯤ ꯐꯅꯦꯛ ꯄꯥꯏꯕꯕꯨ ꯀꯩꯗꯧꯋꯦ ꯍꯥꯏꯒꯦ? ꯑꯩꯒꯤ ꯏꯃꯥꯁꯦ ꯅꯪꯒꯤꯗꯤ ꯅꯃꯥ ꯅꯠꯇ꯭ꯔꯣ? ꯃꯆꯥꯅ ꯃꯃꯥꯒꯤ ꯐꯅꯦꯛ ꯄꯥꯏꯕꯕꯨ ꯀꯌꯥꯝ ꯀꯥꯏꯔꯒꯦ? ꯍꯣꯏꯗ, ꯏꯃꯥꯒꯤ ꯐꯅꯦꯛ ꯄꯥꯏꯕꯕꯨ ꯀꯩꯗꯧꯋꯦꯒꯦ? ꯑꯗꯨ ꯅꯨꯄꯤ, ꯅꯨꯃꯤꯗꯥꯡꯁꯤꯕꯨ ꯀꯔꯤ ꯏꯟꯁꯥꯡ ꯊꯣꯡꯖꯧꯒꯦ? ꯁꯣꯏꯕꯨꯝ ꯂꯩꯕꯗꯣ ꯃꯗꯨ ꯏꯔꯣꯟꯖꯜꯂꯨ, ꯑꯗꯨꯒ ꯉꯥꯌꯣꯛ ꯆꯐꯨꯗ ꯌꯥꯎꯕ ꯉꯥꯃꯨ ꯈꯔꯗꯨꯅ ꯍꯦꯛ ꯇꯥꯎꯁꯤꯜꯂꯨ꯫ ꯆꯥꯛ ꯉꯟꯁꯤꯀꯣ ꯃꯣꯏ ꯃꯄꯥ, ꯑꯩ ꯆꯥꯛ ꯌꯥꯝ ꯂꯥꯝꯃꯕꯅꯤ꯫ ꯍꯣꯏ, ꯍꯣꯏ, ꯑꯩ ꯁꯠ ꯁꯠ ꯇꯧꯔꯛꯑꯒꯦ꯫ ꯍꯥꯏꯗꯨꯅ ꯀꯥꯗꯨꯗꯒꯤ ꯊꯣꯛꯈꯤ꯫ ꯑꯄꯣꯛꯄꯤ ꯃꯃꯥꯕꯨ ꯅꯨꯡꯁꯤꯕ ꯉꯝꯗ꯭ꯔꯕꯁꯨ, ꯑꯄꯣꯛꯄꯤ ꯃꯃꯥꯒꯤ ꯁꯦꯕꯥ ꯇꯧꯅꯤꯡꯗ꯭ꯔꯕꯁꯨ, ꯇꯣꯃꯥꯜ ꯃꯥꯒꯤ ꯂꯣꯏꯅꯕꯤꯒꯤ ꯃꯃꯥ ꯑꯣꯏꯔꯤꯕ ꯃꯥꯒꯤ ꯃꯅꯦꯝꯕꯣꯛ ꯑꯁꯤꯕꯨꯗꯤ ꯃꯍꯥꯛꯅ ꯃꯄꯨꯛꯅꯤꯡ ꯄꯦꯟꯅꯕ ꯁꯦꯕꯥ ꯇꯧꯕꯤ꯫ ꯃꯁꯤꯗꯒꯤ ꯍꯦꯟꯗꯣꯔꯛꯇꯅ ꯇꯣꯃꯥꯜꯅ ꯌꯨꯝꯒꯤ ꯃꯧ ꯑꯃꯅ ꯇꯧꯒꯗꯕ ꯊꯕꯛ ꯄꯨꯝꯕ ꯃꯥꯅ ꯑꯣꯏꯅ ꯂꯣꯏꯅ ꯇꯧꯗꯨꯅ, ꯍꯥꯏꯕ ꯏꯟꯕ, ꯃꯔꯝ ꯃꯣꯛꯄ, ꯅꯤꯉꯣꯜ ꯃꯋꯥꯒꯤ ꯃꯤꯡꯊꯣꯜ ꯐꯪꯖꯗꯨꯅ ꯃꯥꯒꯤ ꯅꯨꯄꯤꯒꯤ ꯃꯈꯥꯗ ꯃꯥꯏ ꯄꯥꯛꯅ ꯑꯙꯥ ꯃꯣꯔꯥ ꯁꯨꯗꯨꯅ ꯂꯩꯖꯔꯤꯕ ꯃꯤꯁꯛꯅꯤ꯫ ꯅꯣꯡꯃꯒꯤ ꯅꯨꯃꯤꯠꯅꯤ꯫ ꯌꯥꯆꯪꯂꯛꯄ ꯃꯇꯝ ꯑꯗꯨꯗ ꯃꯦꯂꯩꯁꯅꯥ ꯈꯥꯎ ꯃꯆꯥ ꯑꯃ ꯄꯥꯏꯗꯨꯅ ꯆꯩꯁꯨ ꯑꯗꯨꯒ ꯉꯥꯍꯧ ꯉꯥꯍꯧ ꯁꯨꯗꯨꯅ ꯈꯨꯜꯒꯤ ꯀꯩꯊꯦꯜ ꯃꯆꯥ ꯑꯗꯨꯗ ꯂꯥꯛꯂꯝꯃꯤ꯫ ꯃꯥꯕꯨ ꯂꯥꯛꯄ ꯎꯕꯗ ꯉꯥꯌꯣꯟꯕꯤ ꯅꯨꯄꯤ ꯑꯃꯅ, "ꯍꯩꯃꯥ, ꯅꯦ, ꯏꯅꯦꯕꯨ ꯀꯥꯏꯗꯅꯣ?" "ꯍꯩꯃꯥ, ꯃꯦꯝꯇꯣꯝꯕꯤ, ꯏꯅꯦꯁꯦ ꯏꯟꯁꯥꯡ ꯅꯥꯄꯤ ꯈꯔ ꯌꯦꯡꯒꯦ ꯍꯥꯏꯗꯅ ꯂꯥꯛꯂꯤꯕꯅꯦ꯫ ꯉꯥꯒꯗꯤ ꯂꯩꯔꯣꯏꯗ꯭ꯔꯥ ꯏꯅꯦ? ꯅꯃꯧꯒꯤ ꯄꯣꯠꯐꯝꯗ ꯌꯥꯎꯔꯤꯕ ꯉꯥꯁꯤꯡꯁꯦ ꯌꯦꯡꯉꯨ ꯂꯥꯛꯑꯣ꯫ ꯀꯔꯤ ꯀꯔꯤ ꯉꯥꯅꯣꯅꯦ ꯅꯪꯒꯤꯁꯤꯕꯣ? ꯀꯅꯥꯒꯤ ꯁꯔꯦꯡ, ꯄꯨꯛꯂꯥꯎꯕꯤ, ꯇꯨꯡꯍꯟꯕꯤ, ꯅꯥꯄꯤꯆꯥꯕꯤ, ꯄꯣꯔꯣꯝ ꯂꯣꯏ ꯁꯨꯔꯦ ꯏꯅꯦ꯫ ꯏꯅꯦꯅ ꯆꯥꯅꯤꯡꯕ ꯑꯃ ꯈꯜꯂꯣ꯫ ꯅꯃꯧ ꯃꯃꯜ ꯍꯣꯡꯅ ꯄꯤꯖꯒꯦ ꯏꯅꯦ꯫ ꯍꯦꯔꯥ, ꯀꯔꯤꯒꯤ ꯃꯃꯜ ꯍꯣꯡꯅ ꯄꯤꯗꯣꯏꯅꯣ? ꯃꯤꯉꯣꯟꯗ ꯌꯣꯟꯕ ꯃꯃꯜꯗꯨꯗ ꯑꯗꯨꯛ ꯄꯤꯔꯒ ꯂꯣꯏꯔꯦ꯫ ꯅꯪꯒꯤ ꯄꯨꯛꯂꯥꯎꯕꯤꯁꯤꯗꯤ ꯃꯔꯨꯝ ꯄꯨꯔꯦꯗꯅ꯫ ꯃꯁꯤ ꯑꯣꯏꯅ ꯂꯧꯈ꯭ꯔꯒꯦ ꯃꯦꯝꯇꯣꯝꯕꯤ꯫ ꯍꯥꯏꯅ ꯅꯨꯄꯤ ꯑꯗꯨꯗꯒꯤ ꯉꯥꯗꯨ ꯂꯧꯗꯨꯅ ꯉꯥ ꯑꯗꯨꯒꯤ ꯑꯇꯥꯕ ꯃꯃꯜ ꯑꯗꯨ ꯄꯤ꯫ ꯑꯇꯩꯗꯤ ꯂꯧꯔꯔꯣꯏ ꯍꯥꯏꯔꯤꯔꯣ? ꯁꯦꯟꯖꯥꯎ ꯄꯥꯏꯕꯤ ꯏꯅꯦꯅꯕꯨ ꯈꯔꯒ ꯂꯧꯈꯣꯁꯦ꯫ ꯅꯃꯧ ꯄꯣꯠ ꯑꯝꯇ ꯁꯤꯠꯇ꯭ꯔꯦꯕ꯫ ꯂꯩꯔꯔꯣꯏꯒꯦꯗ ꯃꯦꯝꯇꯣꯝꯕꯤ꯫ ꯁꯤ ꯐꯥꯎꯕꯅꯦ ꯑꯩ ꯏꯊꯟꯇ ꯆꯥꯕꯅꯤꯅ ꯂꯣꯏꯅꯒ ꯆꯥꯕ ꯉꯝꯂꯣꯏ꯫ ꯇꯪꯈꯥꯏ ꯑꯃ ꯇꯥꯎꯊꯣꯛꯂꯒ ꯊꯝꯗꯧꯔꯤꯕꯅꯤ꯫ ꯑꯗꯣ ꯏꯅꯦ, ꯇꯣꯃꯥꯜꯈꯣꯏꯗꯨꯕꯨ ꯅꯣꯡꯃꯇ ꯏꯅꯦꯒꯤ ꯅꯥꯛꯇꯒ ꯂꯥꯛꯇ꯭ꯔꯕ꯭ꯔꯣ? ꯂꯥꯛꯇꯦ ꯍꯥꯏꯕꯗꯤ ꯌꯥꯔꯣꯏ꯫ ꯃꯔꯛ ꯃꯔꯛꯇꯗꯤ ꯂꯥꯛꯏ꯫ ꯅꯍꯥꯟꯗꯁꯨ ꯃꯇꯨ ꯁꯦꯝꯕ꯭ꯔꯥꯡ ꯑꯅꯥꯕꯤ ꯃꯥꯟꯕꯤꯗꯨꯒꯅꯦ, ꯏꯆꯥ ꯅꯨꯄꯥꯗꯨꯒ ꯂꯥꯛꯑꯝꯃꯦ꯫ ꯑꯗꯨꯁꯨꯅꯦ, ꯑꯁꯣꯟꯕꯤ ꯃꯃꯥ ꯑꯩꯁꯦ ꯀꯔꯤ ꯀꯝꯗꯧꯔꯤ ꯍꯥꯏꯅ ꯍꯪꯕ ꯂꯥꯛꯄ ꯅꯠꯇꯦ꯫ ꯅꯪ ꯃꯥꯃꯅ ꯊꯝꯕꯤꯔꯝꯕ ꯂꯟ ꯊꯨꯝ ꯂꯧ ꯏꯪꯈꯣꯜꯗꯣ ꯃꯣꯏꯗ ꯄꯤꯌꯨ ꯍꯥꯏꯗꯅ ꯍꯥꯏꯕ ꯂꯥꯛꯑꯝꯕꯅꯤ꯫ ꯑꯦ, ꯑꯗꯨꯗꯤ ꯃꯣꯏꯗ ꯄꯤꯈꯤꯗꯧꯔꯕ꯭ꯔꯣ? ꯄꯤꯔꯣꯏꯗ, ꯀꯩꯗꯧ ꯄꯤꯔꯨꯗꯧꯅꯣ? ꯃꯣꯏꯗ ꯄꯤꯒꯗꯕꯒꯤ ꯁꯔꯨꯛ ꯀꯅꯥ ꯂꯩꯖꯗ꯭ꯔꯕꯁꯤꯡꯗ ꯀꯠꯊꯣꯛꯂꯝꯒꯅꯤ ꯑꯩꯅ꯫ ꯑꯗꯨꯕꯨ ꯃꯣꯏꯅ ꯌꯥꯔꯛꯀꯗ꯭ꯔꯣ? ꯃꯣꯏꯅ ꯌꯥꯕ ꯌꯥꯗꯕ ꯊꯣꯏꯅ ꯗꯔꯀꯥꯔ ꯇꯥꯗꯦ꯫ ꯅꯍꯥꯟꯁꯨ ꯃꯣꯏ ꯃꯁꯥ ꯂꯥꯛꯄꯗꯨꯗ ꯑꯩꯅ ꯍꯥꯏꯈꯤꯕꯅꯤ, ꯅꯣꯏꯗꯗꯤ ꯑꯩꯅ ꯏꯄꯨꯔꯣꯏꯕꯅ ꯊꯝꯕꯤꯔꯝꯕ ꯂꯟ ꯊꯨꯝ ꯑꯃꯠꯇ ꯄꯤꯔꯣꯏ ꯍꯥꯏꯗꯅ꯫ ꯑꯩꯅ ꯃꯗꯨ ꯍꯥꯏꯕꯗ ꯏꯃꯧ ꯅꯨꯄꯤ ꯂꯥꯏꯍꯣꯔꯤꯗꯨꯅ ꯑꯃꯨꯛ ꯇꯣꯏꯕ, "ꯍꯥ, ꯏꯃꯥꯅ ꯀꯔꯤꯒꯤꯅꯣ ꯄꯥꯕꯅ ꯊꯝꯂꯝꯕ ꯂꯟ ꯊꯨꯝ ꯄꯨꯝꯕꯒꯤ ꯃꯄꯨ ꯁꯨꯝ ꯁꯥꯔꯒ ꯂꯩꯔꯤꯕꯁꯦ? ꯍꯌꯦꯡ ꯁꯤꯕꯗ ꯄꯨꯕꯁꯨ ꯌꯥꯔꯣꯏꯗꯕ ꯂꯟ ꯊꯨꯝꯗꯣ ꯁꯨꯝ ꯏꯃꯥꯅ ꯅꯆꯥ ꯅꯃꯧ ꯑꯩꯈꯣꯏꯗ ꯄꯤꯌꯨ ꯌꯥꯗꯅ ꯂꯩꯔꯤꯁꯤ ꯀꯔꯤꯒꯤꯅꯣ? ꯅꯆꯥ ꯅꯁꯨ ꯅꯨꯡꯁꯤꯕ ꯉꯝꯗꯕ, ꯅꯆꯥ ꯅꯃꯧꯒꯤ ꯀꯔꯤꯝꯇ ꯈꯟꯗꯕ, ꯂꯟ ꯊꯨꯝ ꯂꯧ ꯏꯪꯈꯣꯜꯅ ꯍꯦꯟꯅ ꯂꯨꯝꯅ ꯂꯧꯕ ꯍꯅꯨꯕꯤ ꯅꯪꯗꯤ ꯍꯌꯦꯡ ꯁꯤꯕꯗ ꯑꯃꯥꯡꯕꯗ ꯑꯣꯜꯂꯒ ꯃꯔꯥꯏꯅ ꯁꯤꯖꯖꯅꯤ ꯀꯀꯥꯏꯗꯅ ꯀꯔꯤꯅꯣ ꯑꯃꯨꯛ ꯇꯣꯏꯕ?" ꯈꯣꯡꯕꯨꯛ ꯇꯨꯝꯕ ꯃꯆꯤꯟꯗꯨꯅ ꯁꯩꯔꯦꯡ ꯊꯤꯕꯗꯧꯅ ꯍꯦꯛꯇ ꯈꯞꯊꯔꯛꯄꯒꯤ ꯋꯥꯅꯤ꯫ ꯑꯗꯩꯗꯤ ꯑꯩꯁꯨ ꯏ ꯀꯥꯔꯛꯇꯅ, ꯃꯁꯤꯗꯤꯗꯅꯅꯦ ꯁꯨꯝꯖꯤꯠ ꯄꯥꯏꯔꯒ ꯀꯣꯏꯇꯥꯟ ꯇꯥꯟꯕꯅꯤ꯫ ꯅꯠꯇꯦ, ꯑꯗꯨꯕꯨ ꯑꯗꯨꯝꯅ ꯃꯧꯅ ꯏꯅꯦꯗ ꯊꯑꯣꯏ ꯎꯁꯤꯠꯇꯅ ꯉꯥꯡꯂꯤꯕꯗꯨ ꯇꯣꯃꯥꯜꯗꯤ ꯀꯔꯤꯝꯇ ꯍꯥꯏꯗ꯭ꯔꯣ? ꯀꯔꯤꯕꯨ ꯍꯥꯏꯔꯨꯗꯣꯏꯅꯣꯗ, ꯃꯦꯝꯇꯣꯝꯕꯤ ꯏꯕꯦꯝꯃ꯫ ꯃꯇꯨꯒꯤ ꯌꯥꯀꯥ ꯌꯦꯡꯂꯒ ꯊꯕꯛ ꯇꯧꯕ ꯃꯥꯅ ꯃꯇꯨꯒꯤ ꯃꯥꯌꯣꯛꯇ ꯋꯥꯒ ꯉꯥꯡꯕ ꯉꯝꯖꯕ ꯅꯠꯇꯦꯗ꯫ ꯍꯦꯛ ꯉꯥꯡꯂꯨꯕꯗ ꯃꯇꯨꯗꯨꯅꯅꯦ ꯃꯀꯣꯛꯇꯨꯗ ꯀꯛꯁꯤ ꯍꯦꯛꯇ ꯀꯣꯛ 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 ꯍꯥꯠꯄꯤꯗꯧꯔꯤꯕ꯫ ꯇꯣꯃꯥꯜ ꯃꯥꯁꯨꯅꯦ ꯅꯨꯄꯥ ꯊꯣꯛꯃꯟꯗꯦ꯫ ꯃꯥꯒꯤ ꯅꯨꯄꯤꯕꯨ ꯑꯗꯨꯛ ꯀꯤꯅ ꯆꯠꯄ꯫ ꯑꯄꯣꯛꯄꯤ ꯃꯃꯥꯒꯤꯗꯤ ꯀꯔꯤꯁꯨ ꯈꯟꯗꯅ ꯃꯇꯨꯅ ꯍꯦꯜꯂꯤ ꯍꯥꯏꯗꯅ ꯅꯨꯄꯤ ꯃꯄꯥꯝꯗ ꯌꯣꯡ ꯏꯜꯂꯒ ꯂꯩꯊꯣꯛꯄ ꯉꯝꯕ ꯃꯥ ꯃꯤꯅꯨꯡꯁꯤ ꯌꯥꯝ ꯂꯩꯃꯟꯗꯦ꯫ ꯍꯥꯏ, ꯁꯤꯅꯤꯅꯦ ꯃꯦꯝꯇꯣꯝꯕꯤ, ꯏꯆꯥ ꯅꯨꯄꯥ ꯄꯣꯛꯆꯕꯒꯤ ꯅꯨꯡꯉꯥꯏꯕ ꯍꯥꯏꯕꯗꯣ꯫ ꯃꯃꯥ ꯑꯩꯒꯤ ꯃꯇꯤꯛ ꯆꯥꯕ ꯃꯆꯥ ꯑꯃ ꯑꯣꯏꯕ ꯉꯝꯗ꯭ꯔꯕꯁꯨ, ꯃꯥꯒꯤ ꯅꯨꯄꯤ ꯃꯄꯥꯝꯗꯗꯤ ꯑꯩꯒꯤ ꯏꯆꯥ ꯅꯨꯄꯥꯗꯣ ꯌꯥꯝꯅ ꯐꯕ, ꯅꯨꯄꯤ ꯃꯄꯥꯝ ꯌꯥꯝꯅ ꯅꯤꯡꯖꯕ, ꯃꯅꯦꯝꯄꯣꯛꯀꯤ ꯁꯦꯕꯥ ꯌꯥꯝꯅ ꯀꯟꯖꯕ, ꯑꯐꯕ ꯃꯌꯥ ꯅꯨꯄꯥ ꯑꯃ ꯑꯣꯏꯗꯨꯅ ꯏꯃꯨꯡ ꯀꯣꯏꯗꯨꯅ ꯂꯩꯖꯔꯤꯕꯅꯤꯅꯦ꯫ ꯁꯨꯃꯥꯏꯅ ꯍꯥꯏꯕ ꯇꯥꯕꯅꯤ ꯃꯦꯝꯇꯣꯝꯕꯤ, ꯀꯔꯤꯗꯤ ꯎꯄꯥꯏ ꯂꯩ, ꯍꯥ? ꯏꯔꯥꯏꯕꯒꯤꯅꯤ ꯈꯟꯗꯣꯛꯑꯦꯗ ꯏꯅꯦꯗꯤ꯫ ꯏꯆꯥ ꯅꯨꯄꯥꯅ ꯅꯨꯄꯤ ꯃꯄꯥꯝꯗ ꯌꯥꯑꯣꯡ ꯏꯜꯂꯒ ꯂꯩꯈ꯭ꯔꯦ ꯍꯥꯏꯕꯒꯤ ꯑꯩꯉꯣꯟꯗ ꯅꯨꯡꯉꯥꯏꯇꯕ ꯄꯦꯟꯗꯕ ꯀꯔꯤ ꯑꯃꯠꯇ ꯐꯥꯎꯗ꯭ꯔꯦ꯫ ꯑꯗꯨꯕꯨꯅꯦ ꯃꯦꯝꯇꯣꯝꯕꯤ, ꯑꯩꯒꯤ ꯏꯆꯥ ꯅꯨꯄꯥ ꯑꯁꯤꯒꯨꯝꯕ ꯏꯆꯥ ꯑꯣꯏꯅ ꯄꯣꯛꯀꯗꯕꯒꯤ ꯁꯔꯨꯛꯅꯦ, ꯑꯩ ꯃꯄꯣꯛ ꯃꯄꯣꯛ ꯈꯨꯗꯤꯡꯗ ꯏꯆꯥ ꯍꯥꯏꯕꯗꯣ ꯏꯃꯤꯠꯇ ꯎꯖꯈ꯭ꯔꯔꯣꯏ ꯑꯩ꯫ ꯍꯥꯏꯅ ꯐꯤꯖꯤ ꯑꯗꯨꯅ ꯃꯤꯠꯂꯨꯗ ꯄꯜꯂꯤꯕ ꯄꯤꯔꯥꯡ ꯑꯗꯨ ꯈꯨꯏꯔꯕ ꯈꯖꯥꯏꯊꯛꯇ ꯁꯤꯟꯊꯔꯛꯇꯅꯕ ꯍꯥꯏꯅ ꯐꯠ ꯐꯠ ꯇꯩꯊꯣꯛꯏ꯫ ꯏꯅꯦ, ꯏꯅꯦꯕꯨ ꯀꯞꯂꯕ꯭ꯔꯣ? ꯀꯞꯇꯦꯗ꯫ ꯑꯗꯣ ꯃꯦꯝꯇꯣꯝꯕꯤ, ꯏꯅꯦ ꯀꯔꯤꯅꯣ ꯏꯟꯁꯥꯡ ꯅꯥꯄꯤ ꯈꯤꯇ ꯌꯦꯡꯂꯨꯈꯤꯒꯦ꯫ ꯋꯥꯔꯤ ꯅꯨꯡꯉꯥꯏꯔꯤꯉꯩ ꯃꯇꯝꯁꯨ ꯌꯧꯔꯝꯂꯅꯤ꯫ ꯌꯨꯝꯗꯣ ꯑꯩ ꯅꯠꯇꯅ ꯁꯪꯕꯤꯅꯕ ꯃꯤꯁꯨ ꯂꯩꯇꯕꯅꯤꯅ ꯀꯨꯏꯅ ꯊꯥꯗꯣꯛꯄ ꯅꯨꯡꯉꯥꯏꯇ꯭ꯔꯦ꯫ ꯍꯣꯏ, ꯍꯣꯏ, ꯏꯅꯦ꯫ ꯏꯅꯦ ꯂꯩꯇ꯭ꯔꯤꯉꯩꯗ ꯂꯟ ꯊꯨꯝ ꯁꯅꯥ ꯂꯨꯄꯥꯁꯤꯡꯗꯣ ꯃꯤꯅ ꯍꯨꯔꯥꯜꯂꯝꯂꯗꯤ ꯏꯍꯦ ꯍꯥꯏꯅꯤ꯫ ꯑꯗꯨꯒꯤꯗꯤ ꯍꯨꯔꯥꯜꯂꯣꯏꯗ꯫ ꯑꯩꯈꯣꯏ ꯑꯗ꯭ꯋꯥꯏꯗꯣ ꯃꯤ ꯌꯥꯝ ꯐꯩ, ꯑꯗꯨꯅ ꯍꯨꯔꯥꯟ ꯆꯤꯟꯊꯤ ꯇꯧꯕꯤꯅꯅꯕ ꯃꯤ ꯂꯩꯇꯦ꯫ ꯑꯗꯨ ꯐꯔꯦ, ꯏꯅꯦ ꯑꯃꯨꯛ ꯆꯠꯂꯒꯦ ꯍꯥꯏꯗꯨꯅ ꯆꯠꯈꯤ꯫ ꯏꯅꯦꯁꯦ ꯍꯅꯨꯊꯪꯁꯤꯗ ꯌꯨꯝꯖꯥꯎꯗꯨꯗ ꯃꯗꯣꯝ ꯇꯔꯛ ꯂꯩꯕꯗꯣ ꯅꯨꯡꯗꯤ ꯅꯨꯡꯉꯥꯏꯔꯝꯃꯣꯏꯀꯣ꯫ ꯃꯥꯒꯤ ꯃꯆꯥ ꯃꯃꯧꯗꯨꯁꯨ ꯐꯠꯃꯟꯗꯕ ꯍꯥꯏꯗꯨꯅꯤ꯫ ꯑꯍꯜ ꯑꯁꯤꯕꯨ ꯃꯗꯣꯝ ꯍꯨꯟꯗꯣꯛꯇꯨꯅ ꯊꯝꯕ ꯉꯝꯃꯤ ꯍꯥꯏꯅ ꯃꯗꯣꯝ ꯍꯥꯏꯖꯍꯧꯏ꯫ ꯑꯗꯨꯕꯨ ꯉꯁꯥꯏꯈꯩ ꯃꯦꯂꯩꯁꯅꯥ ꯑꯃꯗꯤ ꯉꯥꯌꯣꯟꯕꯤ ꯃꯦꯝꯇꯣꯝꯕꯤꯅ ꯁꯥꯟꯅꯔꯤꯕ ꯋꯥꯔꯤ ꯄꯨꯝꯕ ꯀꯩꯊꯦꯜ ꯑꯗꯨꯗ ꯂꯂꯣꯟꯕꯤꯁꯤꯡꯒꯤ ꯄꯣꯠꯆꯩ ꯊꯥꯡꯗꯣꯛ ꯊꯥꯡꯖꯤꯟ ꯇꯧꯗꯨꯅ ꯅꯣꯡꯃꯒꯤ ꯄꯨꯛꯆꯥꯛ ꯇꯥꯜꯂꯤꯕ ꯈꯣꯝꯕ ꯀꯧꯕ ꯅꯨꯄꯥꯗꯨꯅ ꯂꯣꯏꯅ ꯇꯥꯔꯝꯃꯤ꯫ ꯈꯣꯝꯕ ꯃꯄꯨꯛꯅꯤꯡꯗ, "ꯑꯍꯜ ꯑꯣꯏꯔꯕꯤ ꯑꯕꯣꯛ ꯑꯁꯤꯈꯛ ꯃꯗꯣꯝ ꯃꯌꯨꯝ ꯑꯗꯨꯗ ꯀꯝꯗꯧꯅ ꯂꯩꯔꯤꯕ? ꯃꯇꯣꯝꯇ ꯂꯩ ꯍꯥꯏꯕ, ꯑꯗꯨꯒꯤꯁꯨ ꯃꯊꯛꯇ ꯁꯦꯜ ꯌꯥꯝꯅ ꯄꯥꯏꯕ ꯑꯍꯜꯅꯤ ꯍꯥꯏꯕ꯫ ꯑꯩꯕꯨ" ꯍꯥꯏꯅ ꯈꯣꯝꯕ ꯋꯥꯈꯜ ꯑꯃ ꯈꯜꯂꯤ꯫ ꯑꯗꯨꯕꯨ ꯊꯪꯅꯕ ꯃꯤꯀꯨꯞꯇ, "ꯅꯠꯇꯦ, ꯅꯠꯇꯦ, ꯑꯩꯒꯤ ꯋꯥꯈꯜꯁꯦ ꯈꯜꯂꯩꯕ ꯋꯥꯈꯜ ꯅꯠꯇꯦ꯫ ꯑꯁꯨꯝꯅ ꯇꯧꯕ ꯍꯧꯅꯗꯦ꯫ ꯑꯩꯒꯤ ꯋꯥꯈꯜꯁꯦ ꯑꯔꯥꯟꯕꯅꯤ꯫ ꯑꯗꯨꯕꯨ ꯌꯨꯝꯗ ꯃꯁꯥ ꯉꯝꯗꯅ ꯂꯩꯍꯧꯕ ꯑꯩꯒꯤ ꯏꯃꯥꯗꯨꯅ ꯑꯃꯨꯛ ꯀꯝꯗꯧꯕ? ꯃꯆꯥ ꯑꯩꯒꯤꯗꯃꯛ ꯋꯥꯖꯔꯛꯂꯕꯤ ꯏꯃꯥꯗꯨꯅ ꯑꯁꯤ ꯑꯁꯪꯒꯤ ꯂꯪꯗꯥꯏꯗ ꯑꯁꯤꯕ ꯑꯃꯒꯨꯝ ꯌꯥꯇꯥꯗꯨꯅ ꯌꯨꯝꯗ ꯂꯩꯍꯧꯔꯤ꯫ ꯑꯗꯨꯒ ꯑꯩꯅ ꯏꯃꯥꯒꯤ ꯑꯃꯥꯏꯕ ꯌꯦꯡꯅꯅꯕ ꯁꯦꯜꯗꯤ ꯂꯥꯏꯔꯗꯅ ꯃꯥꯕꯨ ꯆꯥꯛ ꯊꯣꯡꯂꯒ ꯄꯤꯖꯅꯅꯕ ꯆꯦꯡ ꯋꯥꯅꯕ ꯁꯦꯜ ꯑꯃꯠꯇꯁꯨ ꯐꯪꯗ꯭ꯔꯤ꯫ ꯉꯁꯥꯏ ꯑꯌꯨꯛꯇꯒꯤ ꯏꯃꯥꯕꯨ ꯆꯔꯥ ꯑꯃꯇꯪ ꯑꯣꯏꯔꯕꯁꯨ ꯄꯤꯖꯕ ꯉꯝꯖꯔꯕꯗꯤ ꯍꯥꯏꯅ ꯋꯥꯅ ꯇꯥꯟꯖꯕ ꯁꯦꯜꯁꯨ ꯍꯨꯔꯥ ꯁꯥꯅꯧꯅ ꯃꯥꯒꯤ ꯁꯦꯟꯗꯣꯏ ꯍꯨꯜꯂꯛꯇꯦ ꯍꯥꯏꯗꯅ ꯅꯝꯗꯅ ꯂꯣꯏꯅ ꯂꯧꯕꯤꯈ꯭ꯔꯦ꯫ ꯑꯩꯅ ꯍꯧꯖꯤꯛ ꯇꯧꯒꯗꯕꯁꯤ ꯀꯔꯤꯅꯣ? ꯑꯩ ꯑꯩꯒꯤ ꯏꯃꯥꯕꯨ ꯂꯥꯌꯦꯡꯗꯕ ꯌꯥꯗꯦ꯫ ꯑꯩꯒꯤ ꯏꯃꯥꯕꯨ ꯃꯕꯨꯛ ꯊꯟꯅ ꯄꯤꯖꯗꯕ ꯌꯥꯗꯦ꯫ ꯑꯁꯨꯛ ꯐꯖꯕ ꯇꯥꯟꯖꯥꯁꯦ ꯀꯔꯤꯒꯤ ꯑꯩꯅ ꯂꯥꯏꯅ ꯃꯥꯡꯍꯟꯒꯅꯤ? ꯃꯁꯦ ꯁꯦꯝꯕꯤꯕ ꯃꯄꯨ ꯃꯥꯅ ꯄꯤꯔꯛꯄ ꯑꯩꯒꯤ ꯇꯥꯟꯖꯥ ꯑꯃꯅꯤ꯫ ꯃꯁꯤꯗ ꯑꯩꯅ ꯐꯩ ꯐꯠꯇꯦ ꯍꯥꯏꯗꯅ ꯈꯟꯗꯨꯅ ꯂꯩꯕꯒꯤ ꯃꯇꯝ ꯅꯠꯇꯦ" ꯍꯥꯏꯅ ꯈꯣꯝꯕ ꯃꯦꯂꯩ ꯁꯅꯥꯒꯤ ꯇꯨꯡꯗ ꯂꯣꯟꯅ ꯏꯟꯅꯔꯛꯇꯨꯅ ꯃꯦꯂꯩ ꯁꯅꯥꯒꯤ ꯌꯨꯝ ꯇꯝꯅ ꯂꯥꯛꯂꯝꯃꯤ꯫ ꯁꯪꯒꯣꯏ ꯑꯗꯨꯗ ꯈꯣꯝꯕ ꯂꯨꯝꯗꯨꯅ, "ꯑꯩꯕꯨ ꯍꯧꯖꯤꯛ ꯍꯦꯛꯇ ꯄꯥꯡꯊꯣꯛꯀꯦ ꯈꯜꯂꯤꯕ ꯊꯕꯛ ꯑꯁꯦ ꯄꯥꯡꯊꯣꯛꯂꯁꯤꯔꯅꯦ? ꯉꯟꯃꯜꯂꯤꯗ꯫ ꯍꯣꯔꯦꯟ ꯃꯤꯅ ꯇꯨꯝꯅ ꯍꯤꯞꯅꯈ꯭ꯔ ꯃꯇꯝꯗ ꯑꯣꯏꯅ ꯄꯥꯡꯊꯣꯛꯂꯒꯦ" ꯍꯥꯏꯅ ꯈꯣꯝꯕ ꯃꯦꯂꯩ ꯁꯅꯥꯒꯤ ꯃꯃꯥꯡ ꯁꯪꯒꯣꯏ ꯑꯗꯨꯗ ꯂꯨꯝꯗꯨꯅ ꯂꯩ꯫ ꯁꯣꯝꯗꯅ ꯃꯦꯂꯩ ꯁꯅꯥ ꯅꯨꯃꯤꯗꯥꯡꯒꯤ ꯆꯥꯛ ꯏꯁꯤꯡ ꯊꯣꯡꯂꯤ꯫ ꯆꯥꯛ ꯆꯥꯕ ꯇꯣꯛꯂꯕ ꯃꯇꯨꯡ ꯃꯦꯂꯩ ꯁꯅꯥ ꯃꯅꯤꯡ ꯑꯗꯨꯗ ꯀꯣꯜꯂꯤꯛ ꯐꯦꯡꯂꯤ꯫ ꯃꯁꯤꯒꯤ ꯈꯨꯗꯣꯡꯆꯥꯕ ꯂꯧꯔꯒ ꯈꯣꯝꯕ ꯃꯦꯂꯩ ꯁꯅꯥꯒꯤ ꯀꯥꯗ ꯆꯪꯂꯛꯇꯨꯅ ꯃꯦꯂꯩ ꯁꯅꯥꯒꯤ ꯀꯥꯡꯈꯗꯨꯗ ꯆꯪꯗꯨꯅ ꯂꯣꯠꯂꯤ꯫ "ꯑꯩꯕꯨ ꯑꯕꯣꯛ ꯑꯁꯤꯅ ꯀꯣꯜꯂꯤꯛ ꯐꯦꯡꯂꯤꯉꯩ ꯍꯨꯔꯥꯟꯕ ꯌꯥꯕ ꯁꯦꯜ ꯁꯅꯥ ꯂꯨꯄꯥ ꯈꯔ ꯍꯨꯔꯥꯜꯂꯒ ꯆꯦꯟꯈ꯭ꯔꯁꯤꯔꯅꯦ? ꯇꯥꯟꯖꯥꯁꯦ ꯆꯞ ꯆꯥꯔꯦ꯫ ꯀꯔꯤꯅꯣ ꯍꯨꯔꯥꯟꯕ ꯌꯥꯕ ꯈꯔ ꯍꯨꯔꯥꯟꯈ꯭ꯔꯒꯦ" ꯍꯥꯏꯅ ꯈꯣꯝꯕ ꯀꯥꯡꯈꯗꯨꯗꯒꯤ ꯊꯣꯛꯀꯦ ꯇꯧꯕꯒ ꯃꯦꯂꯩ ꯁꯅꯥꯗꯨ ꯃꯥꯒꯤ ꯀꯥꯗ ꯆꯪꯂꯛꯂꯝꯃꯤ꯫ "ꯍꯥꯎꯈ꯭ꯔꯦ, ꯍꯥꯎꯈ꯭ꯔꯦ꯫ ꯏꯈꯨꯠꯅ ꯊꯣꯡꯖꯔꯒ ꯆꯥꯕꯁꯤꯃꯨꯛ ꯍꯥꯎꯕ ꯑꯅꯤ ꯁꯨꯗ꯭ꯔꯦ꯫ ꯏꯁꯨ ꯊꯣꯏꯕꯤꯒꯤ ꯏꯟꯁꯥꯡ ꯇꯦꯡꯀꯣꯠ ꯑꯝꯇ ꯊꯤꯟꯕꯤꯒꯦ ꯇꯧꯕꯕꯨ ꯑꯃꯝꯕꯁꯤꯗ ꯆꯠꯄꯗ ꯑꯃꯨꯛ ꯇꯨꯁꯤꯜꯂꯗꯤꯗꯅ ꯈꯟꯕꯗ ꯊꯤꯟꯕꯤꯗ꯭ꯔꯦ ꯇꯧꯔꯤꯁꯤ꯫ ꯅꯨꯃꯤꯗꯥꯡ ꯑꯣꯏꯔꯗꯤ ꯃꯤꯠꯁꯤꯁꯨ ꯀꯔꯤꯅꯣ ꯃꯁꯦꯡ ꯃꯔꯥꯡ ꯑꯃ ꯇꯧꯏ꯫ ꯈꯪꯗ꯭ꯔꯦꯗ, ꯍꯅꯨꯔꯛꯄ, ꯑꯍꯜ ꯑꯣꯏꯁꯤꯜꯂꯛꯄ ꯍꯥꯏꯕꯁꯤ ꯐꯖꯐꯝ ꯂꯩꯇꯦ" ꯍꯥꯏꯅ ꯐꯃꯨꯡ ꯑꯗꯨꯗ ꯐꯝꯊꯩ꯫ "ꯍꯩ ꯍꯥ, ꯋꯥꯈ꯭ꯔꯦꯗ꯫ ꯆꯥꯛ ꯆꯥꯈꯣꯝ ꯑꯃ ꯊꯣꯡꯂꯒ ꯏꯁꯥꯅ ꯆꯥꯕꯒꯤ ꯀꯣꯜꯂꯤꯛ ꯑꯃꯅꯤ ꯐꯦꯡꯕꯕꯨ ꯋꯥꯕꯅ ꯏꯁꯥꯁꯦ ꯁꯗꯧ ꯊꯨꯡꯉꯤ꯫ ꯑꯣ ꯃꯣꯏ ꯃꯄꯥ ꯁꯤꯒꯟꯕ, ꯑꯩꯒꯤ ꯏꯇꯧꯁꯦ, ꯅꯪꯕꯨ ꯂꯩꯔꯝꯂꯦꯟꯗꯨꯗꯒꯤ ꯑꯃꯨꯛꯇ ꯌꯦꯡꯂꯛꯎꯅꯦ꯫ ꯃꯣꯏ ꯃꯄꯥ ꯅꯪꯁꯨꯅꯦ, ꯅꯊꯧꯗꯤ ꯑꯣꯈꯥꯛ ꯂꯩꯇꯕ ꯖꯥꯠ꯫ ꯃꯤ ꯈ꯭ꯋꯥꯏꯗꯧꯅ ꯑꯗꯨꯝ ꯍꯤꯡꯃꯤꯟꯅꯔꯒ ꯂꯩꯕ ꯌꯥꯕꯁꯤꯗ ꯅꯊꯧ ꯏꯔꯩ ꯂꯩꯇꯕꯒꯨꯝ ꯊꯣꯛ ꯍꯦꯛꯇ ꯁꯤꯗꯣꯛꯈꯤ꯫ ꯍꯧꯖꯤꯛꯇꯤ ꯐꯔꯦꯗ, ꯅꯪꯁꯨ ꯁꯤꯗꯣꯛꯈ꯭ꯔꯦ꯫ ꯏꯆꯥ ꯅꯨꯄꯥꯗꯨꯁꯨ ꯃꯗꯨꯅ ꯆꯦꯜꯂꯒ ꯄꯨꯈ꯭ꯔꯦ꯫ ꯍꯧꯖꯤꯛꯇꯤ ꯑꯩ ꯏꯗꯣꯝ ꯂꯩꯍꯧꯔꯦꯗꯅꯁꯦ꯫ ꯏꯗꯣꯝ ꯂꯩꯕꯒꯤ ꯑꯋꯥꯕꯁꯤ ꯂꯩꯇꯕ ꯃꯣꯏꯅꯗꯤ ꯈꯪꯂꯣꯏꯀꯣ꯫ ꯑꯩꯅ ꯁꯤꯗ ꯏꯊꯟꯇ ꯂꯩꯍꯜꯂꯒ ꯃꯣꯏ ꯃꯄꯥ ꯅꯪꯅ ꯂꯩꯔꯝꯂꯦꯟꯗꯨꯗ ꯑꯁꯤꯕ ꯊꯋꯥꯏ ꯅꯨꯄꯤꯁꯤꯡꯒ ꯏꯔꯥꯡꯒ ꯀꯥꯞꯊꯦꯛꯅꯔꯝꯗꯣꯏꯅꯤꯀꯣ꯫ ꯑꯁ, ꯈꯜꯂꯨꯕꯗ ꯑꯩꯅꯦ ꯁꯥꯎꯗꯨꯝ ꯁꯥꯎꯅꯤꯡꯂꯛꯑꯦꯗ꯫" ꯑꯁ, ꯌꯥꯏꯍꯦ ꯃꯁꯤꯒꯤ ꯑꯕꯣꯛꯁꯦ꯫ ꯁꯤꯈ꯭ꯔꯕ ꯏꯄꯨꯁꯤꯗ ꯈꯝꯕꯟꯕꯒꯁꯨ ꯑꯃꯨꯛ ꯇꯧꯔꯤ, ꯈꯝꯕꯟꯒ ꯆꯥꯎꯁꯤꯜꯂꯤ꯫ ꯕꯦꯔꯥꯒꯤ ꯑꯍꯜ꯫ ꯑꯩꯁꯨ ꯀꯥꯡꯈꯁꯤꯗ ꯉꯥꯏꯍꯥꯛ ꯂꯣꯠꯂꯒ ꯇꯨꯃꯤꯟ ꯂꯩꯔꯒꯦ꯫ ꯑꯕꯣꯛꯁꯤ ꯇꯨꯝꯗ꯭ꯔꯤꯈꯩꯗꯤ ꯑꯩꯅ ꯄꯥꯡꯊꯣꯛꯀꯦ ꯈꯜꯂꯤꯕ ꯊꯕꯛ ꯑꯁꯦ ꯄꯥꯡꯊꯣꯛꯄ ꯌꯥꯔꯔꯣꯏ꯫ ꯍꯥꯏꯃ, ꯑꯩꯒꯤ ꯕꯦꯔꯤ ꯑꯃ ꯅꯥꯗ ꯌꯦꯞꯈꯤꯕꯗꯨ ꯌꯥꯎꯔꯝꯗ꯭ꯔꯦꯅꯦ꯫ ꯀꯗꯥꯏ ꯆꯠꯈ꯭ꯔꯦ? ꯑꯣ, ꯂꯩꯔꯦ, ꯂꯩꯔꯦ꯫ ꯐꯅꯦꯛꯁꯤꯗ ꯌꯦꯞꯇꯅ ꯂꯩꯔꯝꯃꯦ꯫ ꯕꯦꯔꯤꯁꯤ ꯑꯝꯇꯪ ꯒ꯭ꯌꯥꯟ ꯇꯥꯅ ꯆꯤꯡꯈꯥꯏꯔꯒꯅꯦ, ꯑꯩꯁꯨ ꯇꯨꯝꯅꯕ ꯇꯧꯔꯒꯦ꯫ ꯍꯥꯏꯅ ꯕꯤꯔꯤ ꯑꯗꯨ ꯆꯝꯈꯠꯇꯨꯅ ꯊꯛꯏ꯫ ꯇꯥꯟꯖꯥꯁꯤꯗ ꯃꯦꯂꯩꯁꯅꯥꯒꯤ ꯃꯁꯨ ꯅꯨꯄꯥ ꯆꯥꯎꯕꯗꯨ ꯌꯨ ꯇꯞ ꯇꯥꯅ ꯉꯥꯎꯁꯤꯜꯂꯒ ꯃꯕꯣꯛꯀꯤ ꯃꯅꯥꯛꯇ ꯂꯥꯎ ꯂꯥꯎꯗꯨꯅ ꯆꯪꯂꯛꯂꯝꯃꯤ꯫ "ꯍꯅꯨꯕꯤ! ꯍꯅꯨꯕꯤ! ꯁꯦꯟꯖꯥꯎ ꯄꯥꯏꯕꯤ ꯍꯅꯨꯕꯤ ꯊꯤꯔꯛꯄꯤ! ꯅꯪ ꯀꯥꯏ ꯂꯩ? ꯍꯥ? ꯅꯪ ꯀꯥꯏ ꯂꯩꯒꯦ?" "ꯏ, ꯀꯗꯥꯏꯗꯒꯤ ꯁꯥꯅꯣ ꯑꯩꯒꯤ ꯀꯥꯗ ꯆꯪꯉꯛꯏꯁꯤꯅ?" "ꯁꯥ ꯅꯠꯇꯦꯅꯦ ꯍꯅꯨꯕꯤ, ꯑꯩꯁꯦ ꯅꯪꯒꯤ ꯅꯁꯨ ꯅꯨꯄꯥ ꯆꯥꯎꯕꯅꯤꯅꯦ, ꯆꯥꯎꯕ꯫ ꯀꯩꯅꯣ, ꯍꯅꯨꯕꯤ ꯅꯪꯕꯨ ꯑꯍꯜ ꯑꯣꯏꯁꯤꯜꯂꯛꯄꯒꯤ ꯄꯦꯡ ꯆꯣꯏꯔꯕ? ꯍꯥ? ꯅꯁꯨ ꯅꯨꯄꯥ ꯑꯩꯐꯥꯎ ꯃꯁꯛ ꯈꯪꯗ꯭ꯔꯤꯗꯨꯕꯣ?" "ꯍꯩ, ꯋꯥꯔꯛꯇꯕ ꯃꯆꯥ, ꯅꯨꯃꯤꯗꯥꯡꯁꯤꯗ ꯅꯌꯨ ꯇꯞ ꯇꯥꯕ ꯃꯈꯩ ꯊꯛꯆꯤꯜꯂꯒ ꯀꯩꯗꯧꯕ ꯂꯥꯛꯏꯅꯣ ꯁꯤꯗ? ꯆꯠꯂꯨ, ꯆꯠꯂꯨ, ꯅꯌꯨꯝꯗ ꯍꯟꯈ꯭ꯔꯣ꯫ ꯑꯩ ꯇꯨꯝꯃꯗꯕꯅꯤ, ꯊꯣꯡ ꯂꯣꯜꯂꯒꯦ꯫" "ꯍꯜꯂꯣꯏ, ꯉꯁꯤꯗꯤ ꯑꯩ ꯌꯨꯝꯗ ꯁꯨꯡꯍꯟ ꯍꯜꯂꯣꯏ꯫" "ꯏ, ꯀꯩꯗꯧꯕꯒꯤ ꯅꯪꯗꯤ ꯅꯌꯨꯝꯗ ꯍꯜꯂꯣꯏꯗꯧꯔꯤꯕ? ꯅꯠꯇꯦ, ꯅꯪꯕꯨ ꯅꯌꯨꯝꯒ ꯂꯩꯖꯗꯕ ꯃꯤꯔꯣ? ꯍꯥꯏ, ꯆꯠꯂꯨ, ꯆꯠꯂꯨ꯫ ꯅꯃꯥꯏ ꯑꯊꯤꯕꯗꯣ ꯊꯥꯡꯗꯣꯛꯂꯒꯅꯦ, ꯁ꯭ꯋꯥꯏꯗ ꯎꯔꯥꯎ ꯊꯔꯥꯎ ꯇꯧꯔꯅꯨ꯫ ꯌꯦꯡꯅꯤꯡꯗꯦ꯫ ꯅꯅꯝꯗꯨꯒ ꯑꯩꯅꯦ ꯍꯟꯗꯣꯛꯀꯦ ꯇꯧꯏ꯫" ꯆꯥꯎꯕ ꯘꯛꯀ ꯈꯤꯒꯠꯂꯒ, "ꯑꯩꯒꯤ ꯃꯅꯝꯁꯤꯅ ꯀꯩꯗꯧꯔꯒꯦ ꯅꯉꯣꯟꯗ? ꯍꯅꯨꯕꯤ, ꯉꯁꯤꯗꯤꯅꯦ, ꯅꯪꯅ ꯑꯩ ꯇꯥꯜꯂꯁꯨ ꯑꯩ ꯁꯨꯛꯆꯠ ꯆꯠꯂꯣꯏꯍꯦ꯫ ꯃꯁꯤ ꯉꯁꯤ ꯑꯩꯒꯤ ꯂꯤꯆꯩ ꯆꯥꯕ ꯁꯣꯏꯔꯣꯏꯁꯦ ꯃꯁꯦ꯫ ꯍꯥꯏ, ꯅꯌꯨꯝ ꯍꯜꯂꯣ ꯍꯥꯏ ꯋꯥꯅꯤ ꯆꯥꯎꯕ ꯅꯪꯕꯣ꯫" "ꯍꯜꯂꯣꯏ ꯍꯥꯏ ꯋꯥꯅꯤ ꯍꯅꯨꯕꯤ ꯅꯪꯕꯣ꯫ ꯀꯌꯥꯗꯅꯣ ꯌꯦꯡꯉꯨꯅꯦ ꯃꯁꯦ꯫ ꯃꯕꯣꯛ ꯑꯩꯉꯣꯟꯗ ꯍꯅꯨꯕꯤꯒ ꯀꯥꯏꯗꯅ꯫ ꯍꯥꯏ, ꯋꯥꯔꯛꯇꯕ ꯃꯆꯥ, ꯅꯃꯥ ꯅꯄꯥꯅ ꯅꯊꯛ ꯊꯣꯡꯕ ꯑꯍꯜꯗ ꯀꯔꯤ ꯀꯔꯝꯕ ꯋꯥꯉꯥꯡ ꯁꯉꯥꯡ ꯉꯥꯡꯒꯅꯤ ꯍꯥꯏꯕ ꯇꯥꯛꯄꯤ ꯇꯝꯕꯤꯗ꯭ꯔꯕꯅꯤꯅ ꯊꯧꯒꯜꯂꯣꯟ ꯀꯥꯏꯗꯣ ꯃꯆꯦꯠ ꯑꯃꯠꯇ ꯌꯥꯎꯗ꯭ꯔꯦꯅꯦ ꯅꯪ꯫" "ꯍꯣꯏ, ꯍꯥꯏꯖꯕ ꯇꯥꯔꯦ ꯍꯅꯨꯕꯤ꯫ ꯍꯅꯨꯕꯤ ꯅꯉꯣꯟꯗ ꯍꯅꯨꯕꯤ ꯍꯥꯏꯗꯅ ꯂꯩꯁꯥꯕꯤꯈꯩꯅ ꯍꯥꯏꯒꯗ꯭ꯔꯣ?" ꯆꯥꯎꯕꯅ ꯑꯍꯜ ꯑꯣꯏꯔꯕꯤ ꯃꯕꯣꯛ ꯑꯗꯨꯗ ꯊꯑꯣꯏ ꯎꯁꯤꯠꯇꯅ ꯉꯥꯡꯂꯤꯕꯗꯨ ꯇꯥꯕꯗ ꯀꯥꯡ ꯈꯛꯇ ꯂꯣꯠꯇꯨꯅ ꯂꯩꯔꯤꯕ ꯈꯣꯝꯕꯗꯤ ꯆꯥꯎꯕꯕꯨ ꯐꯨꯅꯤꯡꯕꯅ ꯃꯈꯨꯠ ꯃꯁꯥꯗꯨ ꯄ꯭ꯔꯣꯛ ꯄ꯭ꯔꯣꯛ ꯊꯦꯛꯇꯨꯅ ꯈꯥꯡꯂꯝꯃꯤ꯫ "ꯑꯍꯜꯁꯤꯗ ꯀꯌꯥꯝ ꯎꯁꯤꯠꯇꯅ ꯉꯥꯡꯂꯤꯕ ꯌꯦꯡꯉꯨꯅꯦ꯫ ꯁꯤꯒꯤ ꯅꯨꯄꯥꯁꯦ ꯑꯩꯅ ꯏ ꯀꯥꯔꯛꯇꯅ ꯂꯨꯈꯝꯁꯤꯗ ꯀꯥꯎꯊꯔꯨꯅꯤ ꯁꯤ ꯃꯁꯦ꯫" "ꯍꯩ, ꯆꯥꯎꯕ, ꯌꯥꯔꯦ ꯆꯠꯂꯨ꯫ ꯁ꯭ꯋꯥꯏꯁꯦ ꯅꯪꯒꯤ ꯅꯌꯨ ꯊꯛꯆꯤꯜꯂꯒ ꯈꯥꯏꯐꯝ ꯅꯠꯇꯦ, ꯆꯠꯂꯨ꯫" "ꯆꯠꯂꯣ ꯍꯥꯏꯔꯗꯤ ꯏꯄꯨꯅ ꯊꯝꯕꯤꯔꯝꯕ ꯁꯅꯥ ꯂꯨꯄꯥ ꯁꯦꯜꯁꯤꯡꯗꯣ ꯂꯣꯏꯅ ꯄꯤꯔꯣ ꯑꯩꯉꯣꯟꯗ꯫ ꯑꯩꯗꯤ ꯑꯗꯨ ꯄꯤꯔꯛꯇ꯭ꯔꯤꯐꯥꯎ ꯃꯐꯝꯁꯤꯗꯒꯤ ꯁꯨꯛꯆꯠ ꯆꯠꯂꯣꯏ" ꯍꯥꯏꯅ ꯂꯩꯃꯥꯏ ꯑꯗꯨꯗ ꯒꯤꯠ ꯐꯝꯊꯩ꯫ "ꯄꯨꯊꯣꯔꯛꯑꯣ ꯆꯠꯂꯣ, ꯏꯄꯨꯅ ꯊꯝꯕꯤꯔꯝꯕ ꯁꯅꯥ ꯂꯨꯄꯥ ꯁꯦꯜꯁꯤꯡꯗꯣ꯫ ꯃꯁꯨ ꯑꯩ ꯄꯨꯔꯒ ꯆꯠꯆꯈ꯭ꯔꯒꯦ꯫" "ꯀꯩꯗꯧꯕꯒꯤ ꯅꯉꯣꯟꯗ ꯑꯩꯗꯤ ꯏꯄꯨꯔꯣꯏꯕꯅ ꯊꯅꯝꯕ ꯁꯅꯥ ꯂꯨꯄꯥ ꯁꯦꯜꯁꯤꯡꯗꯣ ꯄꯤꯗꯣꯏꯕ? ꯄꯤꯔꯣꯏ, ꯄꯤꯔꯣꯏ꯫ ꯆꯠꯈ꯭ꯔꯣ ꯆꯠꯂꯣ꯫ ꯌꯦꯡꯅꯤꯡꯗ꯭ꯔꯦ ꯅꯁꯛꯇꯣ꯫" "ꯑꯣ, ꯑꯗꯨ ꯑꯣꯏꯔꯒꯅ ꯑꯩꯅ ꯏꯁꯥꯅ ꯑꯣꯏꯅ ꯎꯄꯨꯁꯤ ꯐꯛꯀꯥꯏꯔꯒ ꯑꯔꯩꯕ ꯁꯦꯜ ꯁꯅꯥ ꯂꯨꯄꯥ ꯂꯣꯏꯅ ꯄꯨꯖꯈꯤꯕ ꯇꯥꯔꯦꯗꯅ" ꯍꯥꯏꯅ ꯆꯥꯎꯕ ꯐꯝꯂꯝꯕꯗꯒꯤ ꯐꯨꯛ ꯍꯧꯒꯠꯂꯒ ꯎꯄꯨ ꯑꯗꯨ ꯐꯛꯀꯥꯏꯅꯕ ꯍꯣꯠꯅꯔꯛꯂꯝꯃꯤ꯫ "ꯍꯥꯏ, ꯀꯔꯤꯅꯣ ꯅꯪꯅ ꯇꯧꯔꯤꯗꯣ? ꯍꯥ? ꯎꯄꯨꯒꯗꯣ ꯀꯥꯏꯗꯅ ꯂꯣꯏꯅ ꯂꯣꯏꯕ ꯇꯥꯔꯦ꯫ ꯊꯣꯔꯥꯏ ꯃꯆꯥ, ꯇꯧꯅꯨꯅꯦ ꯅꯪꯕꯣ!" ꯍꯥꯏꯅ ꯃꯁꯨ ꯅꯨꯄꯥ ꯑꯗꯨ ꯎꯄꯨ ꯐꯛꯀꯥꯏꯅꯕ ꯍꯣꯠꯅꯔꯤꯕꯗꯨ ꯈꯥꯝꯃꯤ꯫ "ꯍꯟꯗꯣꯛ ꯆꯠꯂꯣ, ꯑꯩꯅ ꯇꯧꯕꯗ ꯌꯦꯜꯂꯛꯀꯅꯨ ꯍꯅꯨꯕꯤ ꯅꯪ" ꯍꯥꯏꯅ ꯃꯕꯣꯛ ꯑꯁꯣꯟꯕꯤꯗꯨ ꯂꯥꯛꯇꯨꯅ ꯏꯟꯊꯣꯛꯏ꯫ ꯃꯦꯂꯩꯁꯅꯥ ꯑꯍꯜ ꯃꯇꯝ ꯑꯣꯏꯕꯅ ꯃꯁꯥꯗꯨ ꯁꯣꯜꯂꯕꯅꯤꯅ ꯃꯁꯨ ꯅꯨꯄꯥꯅ ꯁꯥꯐꯨ ꯀꯟꯅ ꯀꯟꯅ ꯏꯜꯂꯛꯄꯗꯨꯗ ꯇꯨꯁꯤꯜꯂꯤ꯫ ꯃꯁꯤꯒꯤ ꯎꯄꯨ ꯁꯣꯁꯤꯁꯨ ꯀꯥꯏꯕ ꯌꯥꯗꯦ꯫ ꯍꯅꯨꯕꯤ, ꯁꯤꯒꯤ ꯎꯄꯨ ꯁꯣꯗꯣ ꯑꯩꯉꯣꯟꯗ ꯄꯤꯔꯣ꯫ ꯅꯪꯒꯤ ꯅꯉꯛꯁꯝꯗ ꯁꯤꯔꯤꯕꯗꯣ, ꯎꯄꯨ ꯁꯣꯗꯣ ꯄꯤꯔꯣ꯫ ꯑꯗꯨ ꯎꯄꯨ ꯁꯣ ꯅꯠꯇ꯭ꯔꯥ? ꯑꯗꯨ ꯑꯩꯉꯣꯟꯗ ꯄꯤꯔꯣ꯫ ꯀꯗꯥꯏꯅꯣ? ꯄꯤꯔꯣ꯫ ꯄꯤꯔꯣꯏ, ꯁꯨꯛꯄꯤ ꯄꯤꯔꯣꯏ꯫ ꯀꯩꯗꯧꯕꯒꯤ ꯅꯉꯣꯟꯗ ꯑꯩꯅ ꯁꯣꯁꯤ ꯁꯤꯟꯅꯗꯣꯏꯕ? ꯐꯖꯅ ꯍꯥꯏꯕꯗ ꯌꯥꯗ꯭ꯔꯕꯅꯤꯅ ꯅꯝꯗꯅ ꯃꯨꯟꯕ ꯇꯥꯔꯦꯗꯅ꯫ ꯍꯥꯏꯅ ꯆꯥꯎꯕꯅ ꯃꯕꯣꯛꯀꯤ ꯃꯉꯛꯁꯝꯗ ꯁꯤꯔꯤꯕ ꯁꯣ ꯑꯗꯨꯕꯨ ꯊꯠꯅꯕ ꯍꯣꯠꯅꯔꯛꯏ꯫ ꯃꯦꯂꯩꯁꯅꯥꯁꯨ ꯁꯣ ꯑꯗꯨ ꯃꯁꯨ ꯅꯨꯄꯥꯅ ꯂꯧꯈꯤꯗꯅꯕ ꯍꯥꯏꯅ ꯀꯟꯅ ꯍꯦꯛꯇ ꯌꯥꯜꯂꯤ꯫ ꯌꯨ ꯉꯥꯎꯕꯒꯤ ꯃꯌꯥꯏꯅ ꯑꯐ ꯐꯠꯇ ꯈꯟꯊꯗ꯭ꯔꯕ ꯆꯥꯎꯕ ꯁꯅꯥ ꯂꯨꯄꯥ ꯈꯔꯒꯤꯗꯃꯛ ꯃꯕꯣꯛ ꯑꯗꯨꯕꯨ ꯃꯉꯛꯁꯝ ꯃꯦꯠꯂꯛꯂꯝꯃꯤ꯫ ꯑꯗꯨꯏꯗꯤ ꯍꯅꯨꯕꯤ, ꯅꯪ ꯑꯩꯅ ꯍꯥꯠꯇꯣꯛꯄ ꯇꯥꯔꯦꯗꯅ꯫ ꯑꯩꯅ ꯅꯪ ꯍꯥꯠꯂꯒ ꯁꯅꯥ ꯂꯨꯄꯥꯁꯤꯡꯁꯦ ꯄꯨꯈꯤꯕꯗ ꯀꯅꯥꯅꯕꯨ ꯊꯤꯡꯗꯣꯏꯅꯣ? ꯍꯥ? ꯀꯅꯥꯅ ꯈꯥꯝꯗꯣꯏꯅꯣ? ꯍꯥꯏꯅ ꯃꯕꯣꯛꯀꯤ ꯃꯈꯧꯔꯤ ꯆꯔꯝ ꯑꯗꯨ ꯀꯟꯅ ꯍꯦꯛꯇ ꯃꯦꯠꯂꯤ꯫ ꯃꯦꯂꯩꯁꯅꯥ ꯁꯣꯔ ꯐꯨꯜꯂꯗꯨꯅ ꯃꯁꯨꯒꯤ ꯃꯈꯨꯠ ꯑꯗꯨꯕꯨ ꯁꯠꯇꯣꯛꯅꯕ ꯂꯥꯛꯅꯩ꯫ ꯑꯩꯕꯨ ꯊꯥꯗꯣꯛꯎꯅꯦ, ꯃꯤꯄꯠꯇ ꯁꯥ ꯅꯪꯕꯣ! ꯃꯕꯣꯛꯅ ꯍꯥꯏꯔꯤꯗꯨ ꯇꯥꯗꯦ ꯆꯥꯎꯕ, ꯍꯦꯟꯅ ꯃꯕꯣꯛꯀꯤ ꯃꯈꯧꯔꯤ ꯆꯔꯝ ꯑꯗꯨ ꯀꯟꯅ ꯃꯦꯠꯁꯤꯜꯂꯤ꯫ ꯃꯇꯥꯡ ꯑꯁꯤ ꯌꯧꯔꯕꯗ ꯈꯣꯝꯕ ꯌꯦꯡꯗꯨꯅ ꯁꯨꯝ ꯂꯩꯕ ꯉꯝꯗ꯭ꯔꯗꯨꯅ ꯀꯥꯡꯈꯗ ꯂꯣꯠꯂꯝꯕꯗꯒꯤ ꯐꯠ ꯊꯣꯛꯂꯛꯇꯨꯅ ꯆꯥꯎꯕꯕꯨ ꯃꯃꯥꯏ ꯃꯃꯤꯠ ꯈꯪꯗ ꯄꯣꯄꯥ ꯄꯣꯄꯥ ꯊꯥꯖꯤꯟꯗꯨꯅ ꯇꯝꯊꯤꯅ ꯐꯨꯊꯔꯛꯏ꯫ ꯈꯪꯕ꯭ꯔꯥ, ꯈꯪꯕ꯭ꯔꯥ? ꯑꯁꯣꯟꯕꯤ ꯑꯍꯜ ꯑꯁꯤꯕꯨ ꯍꯥꯠꯀꯦ ꯇꯧꯕ ꯅꯈꯨꯠꯁꯤ ꯊꯨꯗꯦꯛꯀꯦ꯫ ꯁꯤꯔꯦ, ꯑꯩ ꯁꯤꯔꯦ, ꯑꯌꯣ! ꯍꯥꯏꯗꯨꯅ ꯑꯃꯨꯛ ꯀꯟꯅ ꯂꯥꯎꯔꯛꯏ꯫ ꯈꯣꯝꯕꯅ ꯆꯥꯎꯕꯕꯨ ꯆꯣꯡꯁꯤꯟ ꯆꯣꯡꯁꯤꯟꯗꯨꯅ ꯅꯦꯠꯁꯤꯜꯂꯤ꯫ ꯃꯗꯨꯗ ꯆꯥꯎꯕꯗꯤ ꯌꯨ ꯉꯥꯎꯕꯒ ꯏꯈꯪ ꯈꯪꯍꯧꯗꯅ ꯃꯁꯛ ꯈꯪꯗꯕ ꯃꯤ ꯑꯃꯅ ꯐꯠ ꯊꯣꯔꯛꯂꯒ ꯃꯥꯕꯨ ꯐꯨꯊꯔꯛꯄꯗꯨꯗ ꯄꯥꯈꯠꯄꯣꯏ ꯀꯤꯕꯣꯏ ꯈꯣꯝꯕꯗꯨ ꯚꯨꯠ ꯑꯣꯏꯔꯕꯣꯏ ꯅꯤꯡꯗꯅ, "ꯑꯣꯏꯃꯥ! ꯚꯨꯠꯅ ꯑꯩ ꯐꯨꯔꯦ! ꯚꯨꯠꯅ ꯑꯩ ꯍꯥꯠꯇꯧꯔꯦ! ꯑꯌꯣ, ꯁꯤꯔꯦ! ꯑꯩ ꯁꯤꯔꯦ! ꯃꯁꯤꯒꯤ ꯍꯅꯨꯕꯤꯁꯦ ꯚꯨꯠꯁꯨ ꯂꯣꯏꯔꯒ ꯂꯩꯔꯝꯃꯦ꯫ ꯑꯩꯗꯤ ꯑꯩꯒꯤ ꯊꯋꯥꯏ ꯍꯤꯡꯅꯕ ꯑꯩꯅ ꯁꯤꯟꯖꯍꯧꯔꯒꯦ!" ꯍꯥꯏꯗꯨꯅ ꯄꯥꯏꯈꯩ ꯆꯦꯟꯈꯤ꯫ ꯈꯣꯝꯕ ꯃꯦꯂꯩꯒꯤ ꯃꯅꯥꯛ ꯑꯗꯨꯗ ꯄ꯭ꯔꯕꯞ ꯆꯪꯁꯤꯜꯂꯛꯇꯨꯅ, "ꯑꯕꯣꯛ, ꯀꯩ ꯀꯩ ꯁꯣꯛꯀꯦ?" ꯍꯥꯏꯅ ꯃꯦꯂꯩ ꯁꯅꯥꯒꯤ ꯃꯁꯥꯗꯨꯗ ꯀꯣꯏꯌꯦꯡ ꯌꯦꯡꯉꯤ꯫ ꯑꯗꯨꯕꯨ ꯃꯦꯂꯩ ꯁꯅꯥꯗꯤ ꯋꯥ ꯂꯥꯡ ꯉꯥꯡꯗ ꯈꯣꯝꯕꯗ ꯏꯉꯛ ꯉꯛꯅ ꯌꯦꯡꯗꯨꯅ ꯂꯩ꯫ ꯈꯣꯝꯕ ꯃꯦꯂꯩ ꯁꯅꯥꯒꯤ ꯃꯤꯠꯌꯦꯡ ꯑꯗꯨ ꯈꯪꯂꯗꯨꯅ ꯃꯔꯨ ꯂꯨꯛꯊꯗꯨꯅ ꯇꯨꯃꯤꯟꯅ ꯂꯩ꯫ "ꯅꯪꯕꯨ ꯀꯅꯥꯅꯣ ꯅꯨꯄꯥ ꯃꯆꯥ? ꯃꯇꯧ ꯀꯔꯝꯅ ꯅꯨꯃꯤꯗꯥꯡꯁꯤꯗ ꯑꯩꯒꯤ ꯌꯨꯝꯗ ꯂꯩꯔꯝꯂꯤꯕꯅꯣ?" ꯈꯣꯝꯕ ꯈꯨꯝꯐꯝ ꯈꯪꯗ ꯇꯨꯃꯤꯟꯅ ꯑꯗꯨꯃꯛ ꯂꯩ꯫ "ꯍꯥꯏꯌꯣ, ꯅꯪꯕꯨ ꯀꯅꯥꯅꯣ? ꯑꯩꯒꯤ ꯌꯨꯝꯁꯤꯗ ꯅꯪꯅ ꯃꯇꯧ ꯀꯔꯝꯅ ꯂꯩꯔꯝꯂꯤꯕꯅꯣ?" ꯈꯣꯝꯕ ꯇꯞꯅ, "ꯕꯣꯛ, ꯅꯁꯨꯒꯨꯝꯂꯕ ꯑꯩꯕꯨ ꯉꯥꯛꯄꯤꯌꯨ꯫ ꯑꯩ ꯑꯕꯣꯛꯀꯤ ꯌꯨꯝ ꯑꯁꯤꯗ ꯍꯨꯔꯥꯟꯕ ꯆꯪꯂꯛꯄ ꯃꯤꯁꯛꯅꯤ꯫" "ꯍꯥ? ꯀꯔꯤ ꯍꯥꯏꯕ? ꯅꯪꯕꯨ ꯑꯩꯒꯤ ꯌꯨꯝꯗ ꯍꯨꯔꯥꯟꯕ ꯆꯪꯂꯛꯄꯅꯤ ꯍꯥꯏꯕ?" "ꯍꯣꯏ ꯑꯕꯣꯛ꯫ ꯉꯁꯥꯏ ꯑꯕꯣꯛꯅ ꯀꯩꯊꯦꯜꯗ ꯉꯥꯌꯣꯟꯕꯤ ꯏꯅꯦꯗꯨꯒ ꯁꯥꯟꯅꯈꯤꯕ ꯋꯥꯔꯤꯁꯤꯡꯗꯣ ꯑꯩꯅ ꯇꯥꯍꯧꯕꯗꯒꯤ ꯑꯕꯣꯛꯁꯦ ꯁꯦꯜ ꯄꯥꯏ, ꯌꯨꯝꯗ ꯑꯕꯣꯛ ꯃꯊꯟꯇ ꯂꯩ ꯍꯥꯏꯕꯗꯨꯗ ꯑꯩꯅ ꯃꯗꯨꯒꯤ ꯈꯨꯗꯣꯡꯆꯥꯕꯗꯨ ꯂꯧꯔꯒ ꯑꯕꯣꯛꯀꯤ ꯌꯨꯝꯁꯤꯗ ꯍꯨꯔꯥꯟꯕ ꯆꯪꯂꯛꯄꯅꯤ꯫" "ꯀꯔꯤꯒꯤꯅꯣ ꯅꯪꯅ ꯍꯨꯔꯥꯟꯕꯒꯤ ꯂꯝꯕꯤꯗ ꯈꯣꯡꯗꯥꯔꯤꯕꯗꯤ? ꯅꯁꯥ ꯅꯎꯁꯨ ꯐꯅ ꯐꯩ꯫ ꯅꯪꯕꯨ ꯊꯕꯛ ꯏꯪꯈꯥꯡ ꯁꯨꯔꯒ ꯁꯦꯜ ꯇꯥꯟꯕ ꯌꯥꯗꯕ꯭ꯔꯣ?" "ꯑꯕꯣꯛ, ꯅꯁꯨꯅ ꯁꯨꯗꯕ ꯊꯕꯛ ꯂꯩꯇ꯭ꯔꯤ꯫ ꯑꯗꯨꯕꯨ ꯑꯩꯅ ꯊꯕꯛ ꯐꯨꯅ ꯁꯨꯗꯨꯅ ꯁꯦꯜ ꯇꯥꯜꯂꯕꯁꯨ ꯏꯃꯥ ꯑꯅꯥꯕꯤꯗꯨꯒꯤ ꯍꯤꯗꯥꯛ ꯂꯩꯅꯕ, ꯃꯥꯒꯤ ꯍꯤꯗꯥꯛ ꯍꯨꯟꯅꯕ ꯍꯣꯠꯅꯕꯗ, ꯑꯃꯥꯏꯕ ꯌꯦꯡꯕꯒꯤ ꯁꯦꯜ ꯄꯤꯕꯗ ꯅꯣꯡꯃꯗ ꯆꯔꯥ ꯑꯅꯤ ꯐꯥꯎꯕ ꯁꯨꯅ ꯆꯥꯕ ꯐꯪꯗꯦ꯫" ꯈꯣꯝꯕꯒꯤ ꯋꯥꯗꯨ ꯇꯥꯕꯗ ꯃꯦꯂꯩꯁꯅꯥ ꯅꯨꯡꯉꯥꯏꯇꯅ, "ꯑꯗꯣ ꯅꯪ ꯍꯨꯔꯥꯟꯕꯒꯤ ꯂꯝꯕꯤꯁꯤꯗ ꯈꯣꯡꯗꯥꯔꯛꯄꯗꯤ ꯀꯌꯥꯝ ꯀꯨꯏꯔꯦ? ꯑꯕꯣꯛꯇ ꯑꯁꯦꯡꯕꯗꯣ ꯂꯣꯏꯅ ꯍꯥꯏꯌꯨ ꯏꯕꯨꯡꯉꯣ꯫" "ꯉꯁꯤꯅ ꯑꯍꯥꯟꯕꯅꯦ ꯑꯕꯣꯛ꯫ ꯑꯁꯣꯟꯕꯤ ꯏꯃꯥ ꯅꯥꯕ ꯐꯅꯕ ꯂꯥꯌꯦꯡꯅꯤꯡꯕꯒ, ꯏꯃꯥꯕꯨ ꯆꯥꯛ ꯆꯥꯈꯣꯝ ꯑꯃꯇꯪ ꯑꯣꯏꯔꯕꯁꯨ ꯃꯕꯨꯛ ꯊꯟꯅ ꯄꯤꯖꯅꯤꯡꯕꯒꯅ ꯑꯩ ꯑꯐ ꯐꯠꯇ ꯈꯟꯊꯕ ꯇꯧꯗ ꯍꯨꯔꯥꯟꯕꯒꯤ ꯐꯤꯔꯦꯞ ꯑꯁꯦ ꯂꯧꯈꯤꯕꯅꯤ꯫ ꯑꯩꯅ ꯆꯔꯥ ꯍꯦꯟꯕꯗꯤ ꯑꯩ ꯀꯔꯤꯁꯨ ꯈꯟꯗꯦ꯫ ꯑꯗꯨꯕꯨ ꯏꯃꯥꯕꯨ ꯆꯔꯥ ꯍꯦꯜꯍꯟꯕꯗꯤ ꯑꯩ ꯄꯥꯝꯗꯦ꯫ ꯉꯁꯤꯗꯣ ꯑꯩꯅ ꯂꯂꯣꯟꯕꯤꯁꯤꯡꯒꯤ ꯄꯣꯠꯆꯩ ꯊꯥꯡꯗꯣꯛ ꯊꯥꯡꯖꯤꯟ ꯇꯧꯔꯒ ꯋꯥꯅ ꯇꯥꯟꯖꯕ ꯁꯦꯜꯁꯤꯡꯗꯨꯁꯨ ꯑꯩꯈꯣꯏ ꯂꯩꯀꯥꯏꯒꯤ ꯈꯨꯔꯥ ꯑꯃꯅ ꯃꯥꯒꯤ ꯁꯦꯟꯗꯣꯏ ꯍꯨꯜꯂꯛꯇꯦ ꯍꯥꯏꯗꯨꯅ ꯑꯩꯅ ꯇꯥꯟꯖꯕ ꯁꯦꯜ ꯄꯨꯝꯕ ꯅꯝꯗꯅ ꯂꯧꯕꯤꯈ꯭ꯔꯦ꯫ ꯌꯨꯝꯗꯅ ꯃꯆꯥ ꯑꯩꯅ ꯆꯥꯅꯕ ꯄꯨꯁꯤꯜꯂꯛꯀꯅꯤ, ꯃꯆꯥ ꯑꯩꯅ ꯏꯃꯥ ꯃꯥꯕꯨ ꯂꯥꯌꯦꯡꯅꯕ ꯑꯃꯥꯏꯕ ꯄꯨꯔꯛꯀꯅꯤ ꯍꯥꯏꯅ ꯃꯆꯥ ꯑꯩꯕꯨ ꯁꯣꯜꯂꯕꯤ ꯏꯃꯥ ꯃꯥꯅ ꯍꯜꯂꯛꯄ ꯉꯥꯏꯍꯧꯔꯤ꯫ ꯃꯗꯨꯗ ꯑꯩꯅ ꯀꯔꯝꯅ ꯏꯈꯨꯠ ꯍꯥꯡꯅ ꯌꯨꯝꯗ ꯍꯟꯖꯤꯟꯒꯅꯤ? ꯀꯔꯝꯅ ꯏꯃꯥꯕꯨ ꯆꯔꯥ ꯍꯦꯜꯍꯟꯒꯅꯤ? ꯃꯁꯤ ꯄꯨꯝꯕ ꯈꯟꯕꯗꯒꯤ ꯎꯄꯥꯏ ꯂꯩꯔꯛꯇ꯭ꯔꯗꯨꯅ ꯑꯩ ꯑꯕꯣꯛꯀꯤ ꯌꯨꯝꯗ ꯍꯨꯔꯥꯟꯕ ꯆꯪꯂꯛꯄꯅꯤ" ꯍꯥꯏꯅ ꯈꯣꯝꯕ ꯃꯄꯤ ꯑꯗꯨ ꯇꯞꯅ ꯁꯤꯟꯊꯔꯛꯂꯝꯃꯤ꯫ "ꯀꯔꯤꯒꯤ ꯀꯞꯂꯤꯕꯅꯣ ꯏꯁꯨꯕꯣ? ꯀꯞꯀꯅꯨ, ꯀꯞꯀꯅꯨ꯫" "ꯑꯩꯕꯨ ꯍꯨꯔꯥꯟꯕ ꯆꯪꯂꯝꯃꯤ ꯍꯥꯏꯗꯨꯅ ꯑꯕꯣꯛꯅ ꯈꯨꯜ ꯂꯩꯀꯥꯏꯗ ꯇꯥꯛꯀꯦ ꯍꯥꯏꯔꯕꯁꯨ ꯇꯥꯛꯄꯤꯌꯨ꯫ ꯑꯗꯨꯕꯨ ꯃꯆꯥ ꯑꯩꯁꯦ ꯍꯨꯔꯥꯟꯕꯅꯤ ꯍꯥꯏꯕꯗꯨꯃꯇꯪꯗꯤ ꯑꯩꯒꯤ ꯏꯃꯥꯒꯤ ꯅꯥꯀꯣꯡꯗ ꯌꯧꯍꯟꯕꯤꯒꯅꯨ ꯍꯥꯏꯅ ꯑꯕꯣꯛꯇ ꯅꯁꯨꯅ ꯈꯨꯔꯨꯝꯗꯨꯅ ꯍꯥꯏꯖꯔꯤ꯫" "ꯀꯔꯤꯒꯤ ꯑꯕꯣꯛꯅ ꯏꯁꯨꯕꯨ ꯍꯨꯔꯥꯟꯕꯅꯤ ꯍꯥꯏꯅ ꯈꯨꯜ ꯂꯩꯀꯥꯏꯗ ꯇꯥꯛꯀꯗꯧꯔꯤꯕ? ꯏꯁꯨꯅ ꯑꯕꯣꯛꯀꯤ ꯌꯨꯝꯁꯤꯗꯒꯤ ꯀꯔꯤꯁꯨ ꯍꯨꯔꯥꯟꯗꯅ ꯀꯔꯤꯒꯤ ꯏꯁꯨꯕꯨ ꯍꯨꯔꯥꯟꯕꯅꯤ ꯍꯥꯏꯒꯅꯤ? ꯇꯁꯦꯡꯅ ꯅꯪꯅꯕꯨ ꯍꯨꯔꯥꯟꯒꯦ ꯍꯥꯏꯔꯕꯗꯤ ꯍꯧꯖꯤꯛꯁꯨ ꯅꯪꯅ ꯍꯨꯔꯥꯟꯗꯨꯅ ꯑꯩꯕꯨ ꯍꯟꯅ ꯌꯦꯡꯂꯝꯗꯅ ꯆꯠꯈꯤꯕ ꯌꯥꯏꯅ꯫ ꯉꯁꯤꯗ ꯊꯦꯡꯅꯕ ꯑꯣꯏꯔꯁꯨ ꯑꯕꯣꯛꯅ ꯏꯁꯨꯒꯤ ꯄꯨꯛꯆꯦꯜ ꯑꯗꯣ ꯃꯌꯦꯛ ꯁꯦꯡꯅ ꯈꯪꯕ ꯉꯝꯃꯤ꯫ ꯏꯁꯨꯗꯤ ꯑꯩꯒꯤ ꯌꯨꯝꯁꯤꯗ ꯍꯨꯔꯥꯟꯕ ꯆꯪꯂꯛꯄ ꯅꯠꯇꯦ꯫ ꯑꯩꯒꯤ ꯊꯋꯥꯏꯕꯨ ꯀꯟꯕꯤꯔꯨꯅꯅꯕ ꯃꯄꯨ ꯃꯥꯅ ꯊꯥꯔꯛꯄ ꯃꯤꯁꯛꯅꯤ꯫ ꯏꯁꯨꯅ ꯂꯧꯊꯨꯞ ꯂꯧꯀꯣꯏ ꯂꯩꯇꯅ ꯑꯁꯦꯡꯕ ꯑꯆꯨꯝꯕ ꯄꯨꯝꯕ ꯍꯥꯏꯗꯣꯛꯇꯨꯅ ꯅꯁꯥꯒꯤ ꯅꯔꯥꯜ ꯌꯥꯖꯕ ꯅꯇꯧ ꯑꯗꯨꯗ ꯅꯍꯥꯛ ꯑꯁꯦ ꯀꯔꯝꯕ ꯃꯤꯁꯛꯅꯣ ꯍꯥꯏꯕ ꯇꯥꯛꯂꯦ꯫ ꯑꯕꯣꯛ, ꯅꯪꯒꯤ ꯏꯃꯥ ꯅꯥꯍꯧꯏ ꯍꯥꯏꯕꯗꯥꯏ? ꯑꯕꯣꯛ, ꯅꯪꯒꯤ ꯏꯃꯥ ꯂꯥꯌꯦꯡꯅꯅꯕ ꯁꯦꯜ ꯄꯤꯒꯦ꯫ ꯑꯗꯨꯒꯅꯦ, ꯆꯦꯡ ꯆꯥꯛ, ꯏꯟꯁꯥꯡ ꯅꯥꯄꯤꯁꯨ ꯄꯤꯒꯦ꯫ ꯑꯕꯣꯛ, ꯑꯩꯕꯨ ꯍꯨꯔꯥꯟꯕꯅꯤ ꯍꯥꯏꯅ ꯑꯕꯣꯛ ꯀꯔꯤꯝꯇ ꯀꯤꯗꯕ꯭ꯔꯥ? ꯀꯔꯤꯒꯤꯅꯣ ꯑꯕꯣꯛꯅ ꯑꯩꯉꯣꯟꯗ ꯃꯤꯅꯨꯡꯁꯤ ꯎꯠꯄꯤꯔꯤꯕ? ꯏꯁꯨꯒꯨꯝꯂꯕ, ꯀꯔꯤꯒꯤ ꯑꯕꯣꯛꯅ ꯏꯁꯨꯕꯨ ꯀꯤꯒꯗꯧꯔꯤꯕꯅꯣ? ꯅꯍꯥꯛ ꯂꯩꯔꯝꯕꯅ ꯑꯕꯣꯛꯀꯤ ꯊꯋꯥꯏ ꯃꯥꯡꯍꯧꯗꯕꯅꯤ꯫ ꯑꯗꯨ ꯅꯠꯇ꯭ꯔꯕꯗꯤ ꯉꯁꯥꯏꯅ ꯑꯕꯣꯛꯁꯦ ꯋꯥꯔꯛꯇ ꯃꯕꯣꯛ ꯍꯥꯠꯀꯦ ꯇꯧꯕ ꯃꯤꯐꯠꯇ ꯑꯗꯨꯒꯤ ꯃꯈꯨꯠꯇ ꯁꯤꯔꯝꯂꯅꯤ꯫ ꯑꯩꯒꯤ ꯍꯦꯛ ꯏꯁꯨꯃꯛꯅ ꯃꯕꯣꯛ ꯑꯩꯕꯨ ꯃꯤꯅꯨꯡꯁꯤ ꯂꯩꯇ ꯍꯥꯠꯅꯕ ꯍꯣꯠꯅꯔꯛꯄꯗ ꯂꯝꯂꯥꯟꯕ ꯀꯔꯤꯁꯨ ꯊꯣꯛꯅꯕꯗꯕ ꯅꯪꯅ ꯑꯕꯣꯛꯄꯨ ꯀꯟꯕꯤꯕꯅꯤ꯫ ꯁꯤꯗꯕꯨ ꯑꯕꯣꯛꯅ ꯅꯪꯕꯨ ꯀꯔꯝꯅ ꯍꯨꯔꯥꯟꯕꯅꯤ ꯍꯥꯏꯅ ꯀꯤꯒꯅꯤ? ꯑꯗꯨꯕꯨꯅꯤ ꯏꯕꯨꯡꯉꯣ, ꯃꯇꯨꯡ ꯃꯅꯥꯎꯗꯤ ꯑꯁꯨꯝꯅ ꯃꯤꯒꯤꯗ ꯍꯨꯔꯥꯟꯕ ꯆꯪꯒꯦ ꯈꯟꯒꯅꯨꯀꯣ꯫ ꯃꯁꯦ ꯇꯧꯍꯩꯕ ꯊꯕꯛ ꯅꯠꯇꯦ꯫ ꯍꯣꯏ, ꯑꯩꯁꯨ ꯈꯪꯗꯕ ꯅꯠꯇꯦ꯫ ꯅꯪꯁꯨ ꯎꯄꯥꯏ ꯂꯩꯃꯟꯗꯗꯅ ꯇꯧꯕꯅꯤ ꯍꯥꯏꯕ꯫ ꯑꯗꯨꯕꯨꯅꯦ, ꯃꯤꯒꯤ ꯃꯄꯣꯠ ꯃꯔꯜ ꯍꯨꯔꯥꯟꯕ ꯍꯥꯏꯕꯁꯤ ꯌꯥꯝꯅ ꯐꯠꯇꯕ ꯊꯕꯛꯅꯤ꯫ ꯑꯗꯨꯅ ꯃꯇꯨꯡꯗ ꯈꯛ ꯇꯧꯒꯅꯨꯀꯣ꯫ ꯍꯣꯏ, ꯑꯕꯣꯛ꯫ ꯑꯁꯨꯝꯅ ꯃꯦꯂꯩꯅ ꯈꯣꯝꯕꯗ ꯆꯦꯡ ꯆꯥꯛ, ꯏꯟꯁꯥꯡ ꯅꯥꯄꯤ ꯈꯔꯒ ꯁꯦꯜ ꯈꯔꯒ ꯄꯤꯔꯝꯃꯤ꯫ ꯁꯦ, ꯁꯦ, ꯂꯧꯁꯤꯜꯂꯨꯁꯦ꯫ ꯑꯕꯣꯛꯅ ꯏꯁꯨꯒꯤꯗꯃꯛ ꯄꯤꯕꯅꯤ꯫ ꯑꯕꯣꯛꯀꯤ ꯇꯧꯕꯤꯃꯜ ꯅꯁꯨꯅ ꯀꯥꯎꯖꯔꯣꯏ꯫ ꯑꯕꯣꯛꯀꯤ ꯂꯃꯟꯁꯦ ꯃꯇꯨꯡ ꯇꯥꯔꯛꯄꯗ ꯅꯁꯨꯅ ꯑꯃꯨꯛ ꯁꯤꯡꯕ ꯉꯝꯕ ꯑꯣꯏꯖꯒꯦ꯫ ꯀꯔꯤꯒꯤ ꯂꯃꯟꯅꯣ? ꯁꯣ, ꯁꯣ, ꯅꯃꯥꯕꯨ ꯆꯥꯛ ꯊꯣꯡꯂꯒ ꯃꯕꯨꯛ ꯊꯟꯅ ꯄꯤꯖꯕꯤꯔꯨꯔꯣ꯫ ꯅꯪꯅ ꯁꯦꯜ ꯅꯨꯡ ꯆꯤꯜꯂꯕꯁꯨ ꯑꯕꯣꯛꯀꯤꯗ ꯍꯦꯛꯇ ꯂꯥꯛꯎ꯫ ꯐꯔꯦ, ꯐꯔꯦ, ꯅꯪꯁꯨ ꯆꯠꯅꯕ ꯇꯧꯔꯣ꯫ ꯌꯨꯝꯗ ꯏꯃꯥꯅ ꯍꯜꯂꯛꯇ꯭ꯔꯤ ꯍꯥꯏꯗꯅ ꯃꯤꯄꯥꯏꯔꯝꯂꯅꯤ꯫ ꯈꯣꯝꯕ ꯃꯦꯂꯩꯗ ꯆꯠꯂꯨꯈꯤꯒꯦ ꯍꯥꯏꯔꯝꯗꯨꯅ ꯍꯔꯥꯎ ꯍꯔꯥꯎ ꯆꯠꯈꯤ꯫ ꯀꯌꯥꯗ ꯆꯝꯖꯈ꯭ꯔꯕ ꯅꯨꯄꯥ ꯃꯆꯥꯅꯣ ꯌꯦꯡꯉꯨꯅꯦ꯫ ꯑꯩꯒꯤ ꯌꯨꯝꯗ ꯍꯨꯔꯥꯟꯕ ꯆꯪꯂꯝꯕ ꯃꯤ ꯑꯣꯏꯔꯕꯁꯨ ꯅꯨꯡꯁꯤꯅꯦ ꯃꯁꯤꯒꯤ ꯅꯨꯄꯥ ꯃꯆꯥꯁꯦ꯫ ꯃꯕꯨꯛ ꯃꯄꯥꯎꯅ ꯆꯝꯂꯤꯕ꯫ ꯉꯁꯤ ꯃꯥꯅ ꯍꯨꯔꯥꯟꯕ ꯆꯪꯂꯝꯕꯒꯤ ꯑꯩ ꯍꯤꯡꯍꯧꯕꯅꯤꯀꯣ꯫ ꯑꯗꯨ ꯅꯠꯇ꯭ꯔꯕꯗꯤ ꯑꯩ ꯏꯁꯨ ꯅꯨꯄꯥꯒꯤ ꯃꯈꯨꯠꯇ ꯊꯋꯥꯏ ꯂꯥꯟꯗꯅ ꯉꯁꯥꯏꯅ ꯂꯩꯔꯝꯂꯦꯟꯗ ꯀꯥꯔꯝꯂꯅꯤ" ꯍꯥꯏꯅ ꯃꯦꯂꯩ ꯆꯠꯈ꯭ꯔꯤꯕ ꯈꯣꯝꯕꯗꯨ ꯌꯦꯡꯗꯨꯅ ꯂꯩꯍꯧꯏ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯅꯣꯡꯃ ꯏꯊꯥ ꯊꯥꯖꯗꯅ ꯃꯦꯂꯩ ꯈꯣꯝꯕꯒ ꯑꯃꯨꯛ ꯀꯩꯊꯦꯜꯗ ꯊꯦꯡꯅꯔꯝꯃꯤ꯫ "ꯈꯣꯝꯕ, ꯅꯪꯕꯨ ꯈꯣꯝꯕ ꯅꯠꯇ꯭ꯔꯅꯦ?" "ꯍꯩꯃꯥ, ꯏꯕꯣꯛ, ꯃꯥꯅꯤ꯫ ꯅꯪꯕꯨ ꯀꯩꯊꯦꯜꯁꯤꯗ ꯂꯂꯣꯟꯕꯤꯁꯤꯡꯒꯤ ꯄꯣꯠꯆꯩ ꯊꯥꯡꯗꯣꯛ ꯊꯥꯡꯖꯤꯟ ꯇꯧꯕ ꯑꯃꯨꯛ ꯍꯧꯔꯕ꯭ꯔꯣ? ꯅꯍꯥꯟꯈꯩ ꯑꯕꯣꯛꯅ ꯅꯪꯒ ꯊꯦꯡꯅꯔꯕꯗꯤ ꯍꯥꯏꯗꯅ ꯀꯩꯊꯦꯜꯁꯤꯗ ꯂꯥꯛꯄꯗꯗꯤ ꯏꯁꯨꯒ ꯁꯨꯛꯊꯦꯡ ꯊꯦꯡꯅꯗꯦ꯫ ꯑꯕꯣꯛꯅ ꯄꯣꯠꯐꯝ ꯐꯝꯕꯤꯁꯤꯡꯗ ꯑꯃꯨꯛ ꯅꯪꯒꯤ ꯃꯔꯝꯗ ꯍꯪꯉꯤ꯫ ꯅꯪꯗꯤ ꯀꯨꯏꯔꯦ ꯂꯥꯛꯇꯕ ꯍꯥꯏꯗꯅ ꯍꯥꯏꯔꯛꯏ꯫ ꯅꯠꯇꯦ, ꯅꯪꯕꯨ ꯀꯩꯗꯧꯔꯒꯦ? ꯑꯇꯣꯞꯄ ꯊꯕꯛ ꯑꯣꯏꯅ ꯆꯠꯂꯨꯔꯕ꯭ꯔꯣ? ꯅꯠꯇ꯭ꯔꯒ ꯅꯪꯕꯨ ꯅꯁꯥꯒ ꯉꯝꯗꯗꯅ ꯂꯩꯔꯨꯔꯕ꯭ꯔꯣ? ꯅꯌꯥꯡꯁꯨ ꯌꯥꯝ ꯀꯪꯁꯤꯜꯂꯦꯅꯦ꯫" "ꯑꯕꯣꯛ, ꯑꯩ ꯃꯇꯝ ꯈꯔ ꯊꯕꯛ ꯈꯔ ꯂꯦꯞꯄꯨꯔꯦ꯫ ꯑꯅꯥ ꯑꯌꯦꯛ ꯊꯣꯏꯗꯣꯛꯄꯗꯤ ꯌꯥꯎꯗꯦꯗ꯫" "ꯑꯦ, ꯀꯔꯤꯒꯤ ꯅꯪꯗꯤ ꯊꯕꯛ ꯂꯦꯞꯄꯨꯔꯤꯕ? ꯑꯗꯨ ꯉꯥꯏꯈꯣ, ꯅꯈꯣꯏ ꯏꯃꯥꯗꯤ ꯀꯝꯗꯧꯔꯦ? ꯅꯥꯏ ꯍꯥꯏꯕꯗꯨ ꯈꯔ ꯐꯔꯕꯔꯣ?" ꯈꯣꯝꯕ ꯃꯦꯂꯩꯒꯤ ꯋꯥꯍꯪ ꯑꯗꯨꯗ ꯃꯥꯏꯊꯣꯡ ꯃꯛꯁꯤꯟꯅ, "ꯑꯕꯣꯛ, ꯑꯩꯈꯣꯏ ꯏꯃꯥꯗꯨ ꯂꯩꯈꯤꯗ꯭ꯔꯦ꯫ ꯃꯆꯥ ꯑꯩꯅ ꯃꯅꯤꯡ ꯊꯨꯡꯍꯟꯗꯦ ꯍꯥꯏꯅ ꯋꯥꯔꯧꯔꯕ꯭ꯔꯥ ꯈꯪꯗꯦ꯫ ꯃꯆꯥ ꯑꯩꯕꯨ ꯏꯗꯣꯝ ꯊꯝꯕꯤꯔꯝꯗꯨꯅ ꯆꯠꯈ꯭ꯔꯦ꯫" "ꯍꯥ? ꯀꯔꯤ ꯍꯥꯏꯕ? ꯀꯩꯅꯣ, ꯀꯌꯥꯝ ꯀꯨꯏꯔꯒꯦ ꯍꯥꯏꯔꯤꯕꯁꯤꯕꯣ?" "ꯑꯩꯅ ꯑꯕꯣꯛꯀꯤ ꯌꯨꯝꯗ ꯂꯥꯛꯂꯝꯕ ꯅꯨꯃꯤꯠꯇꯨꯗ ꯏꯃꯥꯒꯤ ꯑꯔꯣꯏꯕ ꯅꯨꯃꯤꯠ ꯑꯣꯏꯌꯨꯅ ꯇꯝꯂꯝꯂ ꯃꯥꯜꯂꯦ ꯑꯕꯣꯛ꯫ ꯑꯕꯣꯛꯅ ꯄꯤꯔꯛꯄ ꯆꯦꯡ ꯆꯥꯛ, ꯏꯟꯁꯥꯡ ꯅꯥꯄꯤꯁꯤꯡꯗꯣ ꯄꯨꯔꯒ ꯏꯃꯥꯕꯨ ꯃꯕꯨꯛ ꯊꯟꯅ ꯄꯤꯖꯕ ꯐꯪꯂꯅꯤ ꯈꯟꯅ ꯑꯩ ꯍꯔꯥꯎ ꯍꯔꯥꯎ ꯌꯨꯝꯗ ꯍꯟꯈꯤ꯫ ꯏꯃꯥꯕꯨ ꯀꯧ ꯀꯧꯗꯨꯅ ꯏꯃꯥꯒꯤ ꯀꯥꯗ ꯃꯆꯥ ꯑꯩ ꯍꯜꯂꯛꯑꯦ ꯍꯥꯏꯗꯨꯅ ꯆꯪꯂꯨꯕꯗꯗꯤ ꯑꯩꯒꯤ ꯏꯃꯥꯗꯣ ꯃꯆꯥ ꯑꯩꯕꯨ ꯍꯜꯂꯛꯄ ꯉꯥꯏꯕꯗ ꯋꯥꯔ ꯃꯥꯜꯂꯦ꯫ ꯊꯋꯥꯏꯒ ꯍꯛꯆꯥꯡꯒ ꯁꯤꯠꯅꯗꯨꯅ ꯇꯨꯃꯤꯟꯅ ꯌꯥꯇꯥꯗꯨꯅ ꯂꯩꯔꯝꯃꯤ ꯑꯕꯣꯛ꯫" "ꯍꯥ, ꯑꯣꯟꯊꯣꯛꯄꯅꯤꯗ꯫" ꯇꯥꯟꯖꯥꯗꯨꯗ ꯄꯣꯠ ꯌꯣꯟꯕꯤ ꯑꯃꯅ ꯈꯣꯝꯕꯕꯨ ꯀꯧꯔꯛꯂꯝꯃꯤ꯫ "ꯍꯥꯏ ꯈꯣꯝꯕ, ꯁꯤꯒꯤ ꯈꯥꯃꯦꯟ ꯌꯥꯎꯕ ꯕꯣꯔꯥꯁꯦ ꯑꯩꯒꯤ ꯄꯣꯠꯐꯝ ꯐꯥꯎꯗ ꯑꯃꯨꯛꯇ ꯊꯥꯡꯉꯨ ꯂꯥꯎꯁꯦ꯫" ꯈꯣꯝꯕ ꯃꯉꯛꯁꯝꯗ ꯌꯥꯜꯂꯤꯕ ꯈꯨꯗꯩ ꯑꯗꯨꯅ ꯃꯄꯤꯗꯨ ꯐꯠ ꯐꯠ ꯇꯩꯊꯣꯛꯂꯒ, "ꯍꯣꯏ, ꯍꯣꯏ, ꯂꯥꯛꯑꯦ, ꯂꯥꯛꯑꯦꯅꯦ꯫ ꯑꯕꯣꯛ, ꯑꯩ ꯄꯣꯠꯁꯤ ꯑꯝꯇ ꯊꯥꯡꯂꯨꯈꯤꯒꯦ꯫" "ꯍꯣ, ꯍꯣ, ꯍꯣ, ꯁꯣ, ꯁꯣ꯫ ꯑꯗꯣ ꯑꯕꯣꯛꯀꯤ ꯅꯥꯛꯇ ꯑꯃꯨꯛ ꯂꯥꯛꯈꯣꯀꯣ꯫" ꯄꯣꯠ ꯌꯣꯟꯕꯤ ꯅꯨꯄꯤ ꯑꯃꯅ, "ꯏꯟꯗꯣꯟ, ꯏꯟꯗꯣꯟꯕꯨ ꯍꯥꯟꯅ ꯈꯣꯝꯕꯒ ꯈꯪꯅꯕ꯭ꯔꯣ?" "ꯈꯪꯅꯩꯌꯦ꯫ ꯅꯣꯡꯃ ꯊꯧꯗꯣꯛ ꯑꯃꯗ ꯑꯩꯒ ꯊꯦꯡꯅꯈ꯭ꯔꯦ꯫ ꯑꯩꯒꯤ ꯏꯇꯦꯡ ꯑꯃꯁꯨ ꯃꯥꯅ ꯄꯥꯡꯕꯤꯔꯝꯃꯤ꯫ ꯌꯥꯝ ꯐꯕ ꯑꯉꯥꯡꯅꯤ ꯈꯣꯝꯕꯁꯦ꯫ ꯃꯔꯥꯏꯕꯛꯁꯨ ꯌꯥꯝ ꯊꯤꯖꯔꯕꯅꯤ꯫ ꯑꯩꯈꯣꯏ ꯈꯨꯜꯗꯒꯤꯅꯤ꯫ ꯃꯃꯥꯗꯨꯁꯨ ꯍꯟꯗꯛꯇ ꯂꯩꯈꯤꯗꯕ ꯀꯨꯏꯗ꯭ꯔꯤ꯫ ꯃꯃꯥꯗꯨꯅ ꯍꯦꯛ ꯁꯤꯈꯤꯕꯒ ꯃꯃꯥ ꯂꯥꯌꯦꯡꯕꯗ ꯃꯤꯉꯣꯟꯗꯒꯤ ꯁꯦꯟꯌꯥꯝ ꯑꯃ ꯄꯨꯁꯤꯜꯂꯨꯏ ꯍꯥꯏꯕꯔꯥ ꯀꯔꯤꯅꯣ? ꯑꯗꯨꯒꯤ ꯁꯦꯜ ꯇꯣꯟꯕ ꯃꯤꯁꯤꯡꯗꯨꯅ ꯃꯌꯨꯝ ꯏꯪꯈꯣꯜꯗꯨꯁꯨ ꯂꯣꯏꯅ ꯃꯨꯟꯕꯤꯈꯤꯗꯅ ꯀꯩꯊꯦꯜ ꯑꯁꯤꯗ ꯑꯍꯤꯡ ꯌꯥꯔꯦꯛꯇꯅ ꯂꯩꯔꯕꯅꯤ꯫" "ꯍꯥ? ꯏꯁꯨ ꯈꯣꯝꯕꯕꯨ ꯃꯌꯨꯝ ꯂꯩꯇ꯭ꯔꯦ, ꯀꯩꯊꯦꯜꯁꯤꯗ ꯑꯍꯤꯡ ꯌꯥꯔꯦꯛꯏ ꯍꯥꯏꯕ? ꯑꯣꯟꯊꯣꯛꯅ ꯅꯣꯡꯗꯝ ꯊꯤꯅ ꯇꯝꯕꯤꯔꯝꯂꯦꯗꯀꯣ ꯏꯁꯨ ꯈꯣꯝꯕꯒꯤ ꯃꯔꯥꯏꯕꯛꯁꯦ꯫ ꯑꯁꯨꯛ ꯐꯈ꯭ꯔꯕ, ꯃꯔꯝ ꯃꯣꯛꯈ꯭ꯔꯕ ꯑꯉꯥꯡ ꯑꯁꯤꯗ ꯀꯔꯤꯅꯣ ꯅꯣꯡꯗꯝꯕ ꯃꯥꯅ ꯁꯥꯟꯅꯕꯤꯔꯤꯕ ꯀꯨꯝꯍꯩ ꯑꯁꯤꯕꯨ?" ꯇꯥꯟꯖꯥꯗꯨꯗ ꯈꯣꯝꯕꯁꯨ ꯑꯃꯨꯛ ꯃꯦꯂꯩꯁꯅꯥꯒꯤ ꯃꯅꯥꯛꯇ ꯂꯥꯛꯂꯝꯃꯤ꯫ "ꯏꯁꯨ ꯈꯣꯝꯕ, ꯂꯥꯎ, ꯑꯕꯣꯛꯀꯅꯦ ꯁ꯭ꯋꯥꯏꯗ ꯋꯥꯔꯤ ꯁꯥꯔꯨꯁꯤ" ꯍꯥꯏꯅ ꯑꯅꯤꯗꯨ ꯇꯨꯡꯗ ꯃꯥꯡꯗ ꯂꯥꯛꯇꯨꯅ ꯀꯩꯊꯦꯜ ꯃꯁꯤ ꯑꯃꯗ ꯋꯥꯔꯤ ꯇꯧꯔꯤ꯫ "ꯑꯕꯣꯛ ꯍꯧꯖꯤꯛꯇꯤ ꯏꯁꯨꯒꯤ ꯄꯥꯎ ꯄꯨꯝꯕ ꯂꯣꯏꯅ ꯇꯥꯔꯦ, ꯈꯪꯉꯦ꯫ ꯑꯗꯨꯅ ꯉꯁꯤꯗꯒꯤ ꯑꯕꯣꯛꯀ ꯄꯨꯟꯅ ꯑꯕꯣꯛꯀꯤ ꯌꯨꯝꯗ ꯑꯣꯏꯅ ꯂꯩꯔꯨꯔꯁꯤ꯫" "ꯃꯗꯨ ꯅꯨꯡꯉꯥꯏꯔꯣꯏꯗ ꯑꯕꯣꯛ, ꯑꯩ ꯀꯩꯊꯦꯜꯁꯤꯗ ꯁꯨꯝ ꯂꯩꯒꯦ꯫ ꯑꯕꯣꯛꯀꯤ ꯏꯆꯥ ꯏꯁꯨꯅ ꯑꯩꯅ ꯑꯕꯣꯛꯀꯤ ꯅꯥꯛꯇ ꯂꯩꯁꯤꯟꯕꯗꯣ ꯅꯨꯡꯉꯥꯏꯈꯤꯔꯣꯏꯗ꯫" "ꯃꯣꯏꯅ ꯅꯨꯡꯉꯥꯏꯕ ꯅꯨꯡꯉꯥꯏꯇꯕ ꯗꯔꯀꯥꯔ ꯇꯥꯗꯦꯅꯦ꯫ ꯑꯩ ꯑꯃ ꯂꯩ ꯍꯥꯏꯕꯒꯤ ꯍꯥꯟꯅ ꯌꯦꯡꯂꯛꯇ꯭ꯔꯕ ꯃꯣꯏꯅꯕꯨ ꯑꯩꯅ ꯑꯄꯥꯝꯕ ꯇꯧꯕꯗ ꯀꯔꯤꯕꯨ ꯍꯥꯏꯖꯕ ꯉꯝꯅꯤꯒꯦ? ꯑꯗꯨꯅ ꯅꯪꯅꯦ, ꯉꯁꯤꯗꯒꯤ ꯑꯕꯣꯛꯀꯤꯗ ꯂꯩꯔꯨꯔꯁꯤ꯫ ꯏꯁꯨꯅ ꯀꯩꯊꯦꯜꯗ ꯑꯍꯤꯡ ꯌꯥꯔꯛꯏ ꯍꯥꯏꯕꯗꯣ ꯑꯕꯣꯛ ꯇꯥꯕꯗ ꯅꯨꯡꯉꯥꯏꯇꯦ" ꯍꯥꯏꯅ ꯃꯦꯂꯩꯁꯅꯥꯅ ꯈꯣꯝꯕꯕꯨ ꯊꯦꯝꯅꯧꯗꯨꯅ ꯃꯥꯒꯤ ꯃꯌꯨꯝꯗ ꯄꯨꯔꯛꯂꯝꯃꯤ꯫ "ꯉꯁꯤꯗꯒꯤ ꯑꯩꯒꯤ ꯌꯨꯝꯁꯦ ꯅꯪꯒꯤꯁꯨ ꯌꯨꯝ ꯑꯣꯏꯔꯕꯅꯤꯀꯣ ꯏꯁꯨ꯫" "ꯑꯕꯣꯛ, ꯅꯍꯥꯛꯁꯦ ꯅꯁꯨ ꯑꯩꯒꯤ ꯏꯐꯝꯗꯗꯤ ꯂꯥꯏꯅ ꯊꯥꯕꯤꯔꯛꯄ ꯃꯤꯁꯛꯀ ꯆꯞ ꯃꯥꯟꯅꯈ꯭ꯔꯦ꯫ ꯀꯅꯥ ꯂꯩꯖꯗ꯭ꯔꯕ ꯅꯁꯨ ꯑꯩꯕꯨ ꯑꯕꯣꯛꯅ ꯆꯪꯖꯐꯝ ꯄꯤꯕꯤꯗꯨꯅ ꯍꯤꯡꯕꯒꯤ ꯃꯉꯥꯜ ꯑꯃ ꯐꯥꯎꯍꯟꯕꯤꯔꯦ꯫" "ꯑꯕꯣꯛꯁꯨꯅꯤꯅꯦ ꯅꯪꯕꯣ꯫ ꯑꯩꯒꯤ ꯏꯁꯨ ꯑꯁꯦꯡꯕ ꯅꯠꯇ꯭ꯔꯕꯁꯨ ꯑꯕꯣꯛꯅ ꯅꯪꯕꯨꯅꯦ ꯑꯩꯒꯤ ꯍꯦꯛ ꯏꯁꯨꯗꯒꯤꯁꯨ ꯍꯦꯟꯅ ꯂꯨꯝ꯫ ꯉꯁꯤꯗꯒꯤꯗꯤ ꯃꯦꯂꯩꯁꯅꯥ ꯑꯩꯒꯤꯁꯨ ꯏꯁꯨ ꯆꯥꯎꯄꯣꯛ ꯑꯃ ꯐꯪꯖꯔꯦ꯫" ꯑꯁꯨꯝꯅ ꯅꯨꯃꯤꯠ ꯑꯁꯤꯗꯒꯤ ꯈꯣꯝꯕ ꯃꯦꯂꯩꯁꯅꯥꯒꯤꯗ ꯂꯩꯔꯝꯃꯤ꯫ ꯄꯨꯛꯆꯦꯜ ꯆꯥꯎꯔꯕꯤ ꯑꯍꯜ ꯑꯁꯤꯅ ꯃꯥꯕꯨ ꯆꯪꯖꯐꯝ ꯄꯤꯕꯤꯕ ꯑꯁꯤꯒꯤ ꯇꯧꯕꯤꯃꯜ ꯎꯠꯄ ꯑꯣꯏꯅ ꯈꯣꯝꯕꯅ ꯃꯦꯂꯩꯁꯅꯥꯕꯨ ꯃꯥꯒꯤ ꯍꯦꯛ ꯃꯕꯣꯛꯃꯛꯅꯤ ꯈꯟꯅ ꯃꯦꯂꯩꯁꯅꯥꯒꯤ ꯁꯦꯕꯥ ꯇꯧꯖꯔꯝꯃꯤ꯫ ꯌꯨꯝ ꯑꯁꯤꯗ ꯈꯣꯝꯕꯅ ꯂꯩꯕꯗꯒꯤ ꯃꯦꯂꯩꯁꯅꯥ ꯊꯕꯛ ꯃꯅꯥ ꯑꯝꯇ ꯈꯣꯝꯕꯅ ꯇꯧꯍꯜꯂꯝꯗꯦ꯫ ꯈꯣꯝꯕ ꯃꯥꯅ ꯏꯃꯨꯡꯒꯤ ꯊꯕꯛ ꯄꯨꯝꯅꯃꯛ ꯇꯧꯗꯨꯅ ꯑꯍꯜ ꯑꯣꯏꯔꯕꯤ ꯃꯦꯂꯩꯁꯅꯥꯕꯨ ꯄꯣꯊꯥꯍꯟꯗꯨꯅ ꯅꯨꯡꯉꯥꯏꯅ ꯊꯝꯕꯤꯔꯝꯃꯤ꯫ ꯑꯁꯦꯡꯕ ꯏ ꯃꯔꯤ ꯅꯠꯇ꯭ꯔꯕꯁꯨ ꯃꯦꯂꯩꯁꯅꯥ ꯑꯃꯗꯤ ꯈꯣꯝꯕꯒꯤ ꯃꯔꯤ ꯑꯁꯤ ꯇꯁꯦꯡ ꯇꯁꯦꯡꯕ ꯃꯁꯨ ꯃꯕꯦꯟ ꯑꯃꯒꯤ ꯃꯔꯤꯗꯒꯤꯁꯨ ꯍꯦꯟꯅ ꯆꯦꯠꯁꯤꯜꯂꯛꯂꯝꯃꯤ꯫ ꯅꯣꯡꯃꯒꯤ ꯅꯨꯃꯤꯠꯅꯤ꯫ ꯃꯦꯂꯩꯁꯅꯥ ꯃꯥꯡꯒꯣꯜ ꯑꯗꯨꯗ ꯐꯝꯗꯨꯅ, "ꯑꯩꯒꯤ ꯁꯨꯃꯥꯡ ꯊꯩꯂꯣꯡꯒꯁꯦ ꯍꯧꯖꯤꯛꯇꯤ ꯁꯤꯠ ꯅꯥꯜꯂꯦꯅꯦ꯫ ꯏꯪꯈꯣꯜꯒꯁꯤꯅ ꯃꯅꯥ ꯃꯁꯤꯡꯅ ꯄꯨꯝꯁꯪ ꯍꯦꯛ ꯁꯪꯉꯤ꯫ ꯊꯣꯡꯒꯥꯜꯒꯁꯤꯅ ꯍꯥꯟꯅꯗꯤ ꯅꯥꯄꯤ ꯏꯁꯣꯡ ꯁꯣꯡꯂꯝꯕꯅꯤ, ꯑꯗꯨꯕꯨ ꯍꯧꯖꯤꯛꯇꯤ ꯅꯥꯄꯤ ꯃꯀꯥ ꯑꯝꯇ ꯎꯒꯦ ꯐꯪꯈꯤꯗ꯭ꯔꯦ꯫ ꯃꯁꯤ ꯄꯨꯝꯅꯃꯛꯁꯦ ꯑꯩꯒꯤ ꯏꯁꯨ ꯈꯣꯝꯕꯅꯅꯤꯀꯣ꯫" ꯇꯥꯟꯖꯥꯗꯨꯗ ꯊꯣꯏꯕꯤ ꯃꯦꯂꯩꯁꯅꯥꯒꯤ ꯃꯅꯥꯛꯇ ꯂꯥꯛꯂꯝꯃꯤ꯫ "ꯍꯩꯃꯥ, ꯊꯣꯏꯕꯤ, ꯏꯁꯨ ꯂꯥꯛꯏꯗꯅ?" "ꯍꯣꯏ ꯑꯕꯣꯛ, ꯑꯗꯣ ꯑꯕꯣꯛꯀꯤ ꯅꯁꯨ ꯆꯥꯎꯕꯣꯛꯇꯣ ꯂꯩꯇꯕ꯭ꯔꯣ?" "ꯂꯩꯌꯦ, ꯂꯩꯌꯦ, ꯆꯥꯛ ꯊꯣꯡꯂꯤ꯫ ꯑꯗꯣ ꯀꯔꯤꯅꯣ ꯅꯪꯅ ꯇꯦꯡꯀꯣꯠ ꯑꯃ ꯄꯨꯔꯛꯂꯤꯕꯗꯨꯅ ꯏꯟꯁꯥꯡꯂꯣ?" "ꯍꯣꯏ, ꯉꯔꯥꯡ ꯇꯥ ꯈꯣꯝꯕꯅ ꯆꯒꯦꯝ ꯄꯣꯝꯕ ꯆꯥꯅꯤꯡꯉꯦ ꯍꯥꯏꯕꯗꯨꯗ ꯃꯥꯒꯤ ꯁꯔꯨꯛ ꯊꯤꯜꯂꯛꯄꯅꯤ꯫" "ꯊꯣꯏꯕꯤ, ꯑꯕꯣꯛꯇꯤ ꯅꯈꯣꯏ ꯑꯅꯤꯒꯤ ꯃꯑꯣꯡꯁꯦ ꯌꯥꯝ ꯆꯤꯡꯅꯩꯀꯣ꯫" "ꯍꯥ? ꯀꯩꯕꯨꯅꯣ ꯑꯕꯣꯛ?" "ꯈꯪꯁꯤꯟꯅꯗꯕ ꯁꯥꯅꯨ, ꯑꯕꯣꯛꯁꯨ ꯂꯣꯏꯅ ꯈꯪꯉꯤꯀꯣ꯫ ꯀꯩꯁꯨꯝ ꯀꯥꯏꯗꯦ, ꯑꯕꯣꯛꯅ ꯌꯥꯏ꯫ ꯏꯁꯨ ꯊꯣꯏꯕꯤꯅ ꯑꯩꯒꯤ ꯏꯁꯨ ꯈꯣꯝꯕꯒꯤ ꯑꯣꯏꯕ ꯐꯪꯖꯕꯗꯤ ꯃꯕꯣꯛ ꯑꯩꯒꯤꯁꯨ ꯂꯥꯏꯕꯛ ꯐꯕꯅꯤ꯫" "ꯑꯁ, ꯇꯜꯂꯤ ꯑꯕꯣꯛꯁꯤꯗꯤ, ꯀꯔꯟ ꯌꯥꯝ ꯉꯥꯡꯉꯤ꯫" "ꯌꯥꯔꯦ ꯏꯕꯦꯝꯃ, ꯈꯪꯖꯔꯦ, ꯅꯣꯏꯒꯤ ꯃꯇꯝꯗꯣ ꯑꯩꯈꯣꯏ ꯀꯥꯜꯂꯒ ꯂꯥꯛꯄ ꯅꯠꯇꯦ꯫ ꯅꯣꯏ ꯑꯅꯤꯅ ꯑꯩ ꯈꯪꯉꯣꯏ ꯀꯥꯏꯅ ꯇꯧꯔꯤꯗꯣ ꯑꯩ ꯂꯣꯏꯅ ꯈꯪꯕ ꯖꯥꯠꯅꯤ꯫" ꯈꯣꯝꯕ ꯏꯃꯨꯡꯗꯒꯤ ꯊꯣꯛꯂꯛꯇꯨꯅ, "ꯑꯕꯣꯛ, ꯆꯥꯛ ꯂꯣꯏꯔꯦ꯫ ꯑꯦ, ꯊꯣꯏꯕꯤ, ꯅꯪꯁꯨ ꯂꯥꯛꯑꯕꯤ?" "ꯍꯣꯏ, ꯉꯔꯥꯡ ꯇꯥ ꯈꯣꯝꯕꯅ ꯆꯒꯦꯝ ꯄꯣꯝꯕ ꯆꯥꯅꯤꯡꯉꯦ ꯍꯥꯏꯕꯗꯨꯗ ꯇꯥ ꯈꯣꯝꯕꯒꯤ ꯆꯒꯦꯝ ꯄꯣꯝꯕ ꯊꯤꯜꯂꯛꯏꯅꯦ꯫" "ꯗꯥꯎ ꯌꯥꯝ ꯆꯥꯔꯦ ꯑꯗꯨꯗꯤ꯫ ꯑꯩꯁꯨ ꯅꯣꯏꯗ ꯅꯪꯒꯤ ꯎꯇꯤ ꯊꯣꯡꯕ ꯊꯤꯟꯕ ꯂꯥꯛꯀꯦ ꯇꯧꯔꯝꯃꯤꯅꯦ꯫ ꯅꯪ ꯂꯥꯛꯄ ꯌꯥꯝ ꯐꯔꯦ꯫ ꯎꯇꯤ ꯊꯣꯡꯕ ꯈꯔ ꯄꯨꯈꯣ, ꯃꯍꯥꯎ ꯌꯦꯡꯉꯨꯁꯣ꯫" "ꯌꯥꯗꯦꯀꯣ, ꯃꯤꯗꯤ ꯏꯟꯁꯥꯡꯒ ꯌꯥꯝ ꯂꯥꯟꯅꯩꯀꯣ꯫" ꯃꯦꯂꯩꯁꯅꯥꯒꯤ ꯋꯥꯗꯨꯗ ꯈꯣꯝꯕ ꯏꯀꯥꯏꯅ, "ꯑꯩꯈꯣꯏ ꯑꯕꯣꯛꯁꯤꯃ꯫" ꯇꯥꯟꯖꯥꯗꯨꯗ ꯊꯣꯡꯒꯥꯜ ꯑꯗꯣꯝꯗ ꯃꯦꯂꯩꯁꯅꯥꯒꯤ ꯃꯃꯧ ꯇꯣꯅꯨꯅ ꯃꯥꯡ ꯊꯥꯔꯒ ꯃꯆꯥꯅꯨꯄꯥ ꯇꯣꯃꯥꯜꯒ ꯃꯁꯨ ꯅꯨꯄꯥ ꯆꯥꯎꯕꯒ ꯃꯔꯤ ꯃꯔꯤ ꯆꯪꯂꯛꯂꯝꯃꯤ꯫ "ꯏ, ꯃꯣꯏ ꯀꯥꯡꯕꯨꯁꯤꯅ ꯀꯩꯗꯧꯕ ꯌꯥꯎꯔꯖꯥꯠꯅꯣ ꯑꯩꯒꯤ ꯊꯣꯡꯒꯥꯜꯁꯤꯗ ꯃꯔꯤ ꯃꯔꯤ ꯆꯪꯉꯛꯏꯁꯤꯅ? ꯏꯃꯧ ꯂꯥꯏꯍꯣꯔꯤꯁꯤꯒꯤ ꯃꯥꯏꯊꯣꯡꯁꯤꯗꯤ ꯀꯔꯤꯅꯣ ꯌꯥꯝ ꯁꯥꯎꯅꯤꯡꯕ ꯃꯥꯜꯂꯤꯗ꯫ ꯀꯤꯕꯨ ꯀꯤꯅꯦ ꯃꯁꯛꯁꯦ꯫ ꯄꯤꯁꯨꯝ ꯑꯅꯤꯁꯦ ꯁꯝꯖꯤꯟꯅꯗꯦꯗ ꯈꯥꯈꯩ ꯁꯨꯛꯇꯣꯛꯂꯗꯅ, ꯃꯅꯥꯇꯣꯟꯒꯁꯤꯅ ꯆꯐꯨꯃꯨꯛ ꯆꯥꯎꯈꯩ ꯁꯣꯔ ꯐꯤ ꯐꯥ ꯐꯤ ꯐꯥ ꯀꯥꯝꯂꯗꯅ, ꯃꯆꯤꯟꯒꯁꯤꯅ ꯑꯔꯩꯈꯩ ꯇꯨꯝꯊꯣꯛꯂꯗꯅ, ꯅꯠꯇꯦ, ꯑꯣꯟꯊꯣꯛꯅ ꯊꯤꯈ꯭ꯔꯦ ꯍꯥꯏ ꯋꯥꯅꯤ꯫" ꯇꯣꯅꯨ ꯍꯦꯛꯇ ꯃꯅꯦꯝꯗ ꯂꯥꯛꯊꯔꯛꯂꯝꯃꯤ꯫ "ꯏꯃꯥꯅ ꯌꯨꯝꯁꯤꯗ ꯃꯊꯣꯡ ꯃꯔꯝ ꯈꯪꯗꯕ ꯃꯤ ꯑꯃꯕꯨ ꯍꯦꯛꯇ ꯄꯨꯁꯤꯜꯂꯒ ꯊꯝꯂꯤꯕꯁꯤ ꯀꯔꯤꯒꯤꯅꯣ?" "ꯏ, ꯀꯩꯅꯣꯅꯦ? ꯑꯩꯅ ꯀꯅꯥꯒꯤ ꯃꯊꯣꯡ ꯃꯔꯝ ꯈꯪꯗꯕ ꯃꯤ ꯄꯨꯁꯤꯜꯂꯒ ꯊꯝꯈ꯭ꯔꯒꯦꯅꯦ? ꯃꯁꯤꯗ ꯂꯦꯞꯂꯤꯕ ꯅꯨꯄꯥꯁꯤ ꯅꯠꯇ꯭ꯔꯣ ꯏꯃꯥꯅ ꯌꯣꯛꯑꯦ ꯍꯥꯏꯕ ꯅꯁꯨ ꯁꯥꯕ ꯅꯨꯄꯥꯗꯣ? ꯅꯠꯇ꯭ꯔꯒ ꯅꯠꯇꯦ, ꯀꯔꯤꯒꯤꯅꯣ ꯏꯃꯥꯅ ꯍꯅꯨꯊꯪꯁꯤꯗ ꯑꯁꯨꯛ ꯋꯥꯈꯜ ꯌꯥꯎꯗꯕ ꯊꯕꯛ ꯇꯧꯕꯤꯔꯤꯁꯤꯕꯣ? ꯑꯩꯈꯣꯏ ꯑꯃ ꯂꯩꯔꯤ ꯍꯥꯏꯕꯒꯁꯦ ꯀꯥꯎꯊꯣꯛꯄ ꯃꯈꯩ ꯌꯨꯝꯁꯤꯗ ꯏꯃꯥꯅ ꯀꯨꯁꯤ ꯔꯥꯁꯤ ꯇꯧꯔꯤꯕꯁꯤꯕꯨ ꯀꯔꯤꯒꯤꯅꯣꯕ? ꯑꯦ, ꯀꯔꯤꯅꯣꯗ? ꯑꯩꯒꯤ ꯌꯨꯝꯁꯤꯗ ꯑꯩꯅ ꯀꯨꯁꯤ ꯔꯥꯁꯤ ꯇꯧꯔꯒ ꯀꯩꯗꯧꯔꯒꯦ ꯅꯣꯏꯗ? ꯍꯣꯏ ꯏꯃꯥ, ꯌꯨꯝꯁꯤ ꯏꯃꯥ ꯈꯛꯀꯤ ꯌꯨꯝ ꯅꯠꯇꯤꯌꯦ꯫ ꯌꯨꯝꯁꯦ ꯂꯥꯏꯑꯣꯏꯈ꯭ꯔꯕ ꯏꯀꯨ ꯏꯕꯨꯡꯉꯣꯗꯨꯅ ꯊꯝꯕꯤꯔꯝꯕ ꯌꯨꯝꯅꯦ꯫ ꯏꯃꯥꯒꯤ ꯑꯋꯨꯟ ꯌꯨꯝ ꯅꯠꯇꯦ ꯍꯥꯏꯕꯁꯦ ꯀꯥꯎꯕꯤꯗꯕ ꯐꯩ꯫ ꯌꯨꯝꯁꯤꯗ ꯅꯆꯥ ꯅꯃꯧ ꯑꯩꯈꯣꯏꯒꯤ ꯍꯛ ꯌꯥꯝ ꯆꯥꯎꯅ ꯂꯩꯔꯤ꯫ ꯑꯗꯨꯅ ꯏꯃꯥꯅ ꯀꯨꯁꯤ ꯄꯪꯇꯧꯁꯨ ꯇꯧꯕꯤꯔꯛꯀꯅꯨ꯫ ꯅꯣꯏꯅ ꯂꯩꯔꯤꯕ ꯍꯛꯇꯨꯗꯒꯤ ꯑꯩꯅ ꯍꯦꯟꯅ ꯌꯨꯝꯁꯤꯗ ꯑꯩꯒꯤ ꯍꯛ ꯆꯥꯎꯅ ꯂꯩ꯫ ꯅꯣꯏꯗꯤ ꯌꯨꯝꯁꯤꯒ ꯃꯔꯤ ꯂꯩꯅꯗ꯭ꯔꯦ ꯍꯥꯏꯗꯅ ꯌꯨꯝꯁꯤ ꯊꯥꯗꯣꯛꯇꯨꯅ ꯆꯠꯈ꯭ꯔꯕ ꯅꯠꯇ꯭ꯔꯣ? ꯑꯗꯨꯒ ꯀꯔꯤ ꯑꯃꯨꯛ ꯍꯧꯖꯤꯛꯇꯗ ꯀꯔꯤꯒꯤ ꯑꯍꯩ ꯑꯄꯥ ꯁꯥꯗꯅ ꯉꯥꯡꯂꯔꯤꯕꯅꯣ? ꯏꯃꯥ, ꯋꯥ ꯌꯥꯝꯅ ꯉꯥꯡꯗꯅ ꯀꯥꯟꯅꯗꯦ꯫ ꯑꯗꯨꯒꯤ ꯁꯔꯨꯛ ꯃꯊꯣꯡ ꯃꯔꯝ ꯈꯪꯗꯕ ꯏꯃꯥꯒꯤ ꯑꯌꯣꯛꯄ ꯅꯁꯨ ꯅꯨꯄꯥ ꯆꯥꯎꯄꯣꯛꯁꯦ ꯇꯥꯟꯊꯣꯛꯈꯣ꯫ ꯌꯨꯝ ꯑꯁꯤꯗ ꯃꯥꯕꯨ ꯂꯩꯍꯟꯕ ꯌꯥꯔꯣꯏ꯫ ꯑꯣ, ꯂꯩꯍꯟꯅꯤꯡꯂꯒ ꯂꯩꯍꯟꯅꯤ, ꯂꯩꯍꯟꯅꯤꯡꯗ꯭ꯔꯒꯅ ꯇꯣꯛꯀꯅꯤ꯫ ꯀꯨꯁꯤꯅꯦ, ꯑꯩꯒꯤ ꯀꯨꯁꯤ꯫ ꯑꯗꯨꯒꯅꯦ, ꯑꯩꯒꯤ ꯏꯁꯨꯕꯨ ꯃꯕꯣꯛ ꯑꯩꯒꯤ ꯃꯃꯥꯡꯗ ꯃꯊꯣꯡ ꯃꯔꯝ ꯈꯪꯗꯕ ꯀꯥꯏꯅꯗꯤ ꯍꯥꯏꯔꯛꯀꯅꯨ꯫ ꯅꯠꯇꯦ, ꯀꯔꯤꯅꯣ ꯍꯥꯏꯕꯅꯤꯗꯤ ꯏꯃꯥꯅ ꯇꯧꯕꯤꯔꯤꯁꯦ? ꯀꯔꯤꯅꯣ ꯀꯅꯥꯅꯣꯁꯨ ꯈꯪꯗꯕ ꯃꯤ ꯑꯃꯕꯨ ꯌꯨꯝꯁꯤꯗ ꯍꯦꯛꯇ ꯊꯝꯂꯤꯕꯁꯤꯕꯨ? ꯑꯁ, ꯏꯃꯥ, ꯅꯪ ꯋꯥꯈꯜ ꯌꯥꯝ ꯌꯥꯎꯃꯟꯗꯦꯀꯣ꯫ ꯍꯧꯖꯤꯛꯀꯤ ꯃꯇꯝꯁꯦ ꯌꯥꯝ ꯐꯠꯇ꯭ꯔꯕꯅꯤ꯫ ꯀꯅꯥꯅ ꯈꯪꯅꯤ, ꯏꯃꯥꯅ ꯅꯨꯡꯁꯤꯔꯤꯅꯦ ꯍꯥꯏꯅ ꯌꯣꯛꯂꯤꯕ ꯅꯍꯥꯁꯤꯅ ꯌꯨꯝꯁꯤꯗꯒꯤ ꯁꯅꯥ ꯂꯨꯄꯥ ꯑꯔꯩꯕ ꯁꯦꯜ ꯃꯈꯩ ꯂꯣꯏꯅ ꯍꯨꯔꯥꯜꯂꯒ ꯆꯦꯟꯈ꯭ꯔꯕꯗꯤ ꯑꯩꯈꯣꯏ ꯃꯥꯡꯖꯔꯣꯏꯗ꯭ꯔꯣ? ꯀꯥꯟꯅꯗꯦ ꯏꯃꯥ, ꯅꯨꯄꯥ ꯃꯆꯥꯁꯦ ꯌꯥꯝ ꯊꯨꯅ ꯇꯥꯟꯊꯣꯛꯈꯣ꯫ ꯏ, ꯀꯩꯗꯧꯕꯒꯤ ꯑꯩꯗꯤ ꯃꯥꯕꯨ ꯆꯠꯍꯟꯗꯣꯏꯕ? ꯃꯥꯁꯦ ꯃꯦꯂꯩ ꯑꯩꯒꯤ ꯏꯁꯨ꯫ ꯏꯁꯨꯕꯨ ꯃꯕꯣꯛ ꯑꯩꯅ ꯌꯨꯝꯁꯤꯗ ꯄꯨꯟꯁꯤ ꯆꯨꯞꯄ ꯂꯩꯍꯟꯒꯗꯧꯔꯤ, ꯅꯣꯏꯒꯤ ꯅꯊꯧ ꯅꯠꯇꯦ꯫ ꯉꯥꯎꯔꯦꯗꯅ ꯑꯩꯈꯣꯏ ꯏꯃꯥꯁꯤꯗꯤ꯫ ꯃꯤꯒꯤ ꯃꯆꯥꯁꯦ ꯏꯃꯥꯅ ꯌꯣꯛꯂꯒ ꯀꯔꯤ ꯀꯥꯟꯅꯗꯧꯔꯤꯒꯦ? ꯁꯛꯈꯪꯗꯕ ꯃꯤ ꯑꯃꯕꯨ ꯌꯨꯝꯗ ꯊꯝꯕ ꯍꯥꯏꯕꯁꯦ ꯌꯥꯝ ꯈꯨꯗꯣꯡ ꯊꯤꯅꯤꯡꯉꯥꯏꯅꯤꯅꯦ ꯏꯃꯥ꯫ ꯃꯥꯒꯤ ꯃꯒꯨꯟ ꯆꯞ ꯆꯥꯅ ꯈꯪꯕꯒꯤꯅꯤ ꯑꯩꯅ ꯃꯥꯕꯨ ꯑꯩꯒꯤ ꯏꯌꯨꯝ ꯑꯁꯤꯗ ꯊꯝꯂꯤꯕꯁꯦ꯫ ꯑꯩꯒꯤ ꯏꯆꯥ ꯏꯁꯨ ꯑꯣꯏꯔꯤꯕ ꯅꯈꯣꯏꯗꯒꯤꯗꯤ ꯂꯝꯂꯥꯟꯕ, ꯑꯩꯒ ꯀꯔꯤꯁꯨ ꯃꯔꯤ ꯊꯣꯛꯅꯗꯕ ꯃꯍꯥꯛꯅ ꯍꯦꯜꯂꯤꯅꯦ ꯑꯩꯕꯨ ꯅꯤꯡꯖꯕ꯫ ꯍꯣ, ꯑꯗꯨ ꯑꯣꯏꯔꯒꯅ ꯅꯁꯨ ꯑꯌꯣꯛꯄꯁꯤ ꯄꯨꯔꯒ ꯀꯗꯥꯏꯗꯅꯣꯃ ꯆꯠꯄꯤꯈ꯭ꯔꯣ꯫ ꯍꯥ ꯍꯥ, ꯑꯌꯣ, ꯑꯩꯁꯦ ꯌꯨꯝꯁꯤꯒꯤ ꯃꯄꯨꯅꯦ ꯍꯥꯏꯕ ꯀꯥꯎꯕꯤꯔꯕ꯭ꯔꯣ? ꯑꯩ, ꯁꯦ ꯁꯦ, ꯍꯥꯏꯕꯤꯒꯦ ꯇꯥꯖꯧ꯫ ꯌꯨꯝꯁꯤꯗꯒꯤ ꯅꯪꯅ ꯑꯩꯕꯨ ꯇꯥꯟꯕ ꯅꯇꯤꯛ ꯅꯠꯇꯦ꯫ ꯑꯗꯨꯒ ꯑꯩꯅ ꯌꯨꯝꯁꯤꯗ ꯇꯧꯅꯤꯡ ꯀꯨꯁꯤ ꯇꯧꯕꯗ ꯅꯪꯅ ꯈꯨꯠ ꯊꯤꯟꯖꯤꯜꯂꯛꯄꯒꯤ ꯃꯊꯧꯁꯨ ꯇꯥꯗꯦ꯫ ꯇꯥꯏ, ꯀꯔꯤꯒꯤ ꯃꯊꯧ ꯇꯥꯗꯅꯤ? ꯃꯊꯧ ꯇꯥꯕꯗꯨꯅꯕꯨ ꯑꯌꯣꯛꯄ ꯅꯁꯨ ꯑꯁꯦ ꯌꯨꯝꯁꯤꯗ ꯊꯝꯕ ꯌꯥꯔꯣꯏ ꯍꯥꯏꯔꯤꯕꯅꯤ" ꯍꯥꯏꯗꯨꯅ ꯃꯅꯤ ꯃꯃꯧ ꯑꯅꯤꯗꯨ ꯈꯣꯝꯕꯕꯨ ꯌꯨꯝ ꯑꯗꯨꯗ ꯊꯝꯕꯒꯤ ꯃꯇꯥꯡꯗ ꯃꯔꯩ ꯀꯟꯅ ꯌꯦꯠꯅꯔꯛꯂꯝꯃꯤ꯫ ꯑꯗꯨꯕꯨ ꯉꯁꯥꯏꯗꯒꯤ ꯋꯥ ꯂꯥꯡ ꯉꯥꯡꯗ ꯈꯣꯝꯕꯕꯨ ꯃꯨꯟꯅ ꯌꯦꯡꯗꯨꯅ ꯂꯩꯔꯤꯕ ꯆꯥꯎꯕꯗꯤ, "ꯃꯁꯤꯕꯨ ꯃꯥꯅꯤꯗ, ꯅꯍꯥꯟꯃꯨꯛ ꯃꯕꯨꯛꯀꯤ ꯀꯥꯡꯈꯗꯒꯤ ꯊꯣꯔꯛꯂꯒ ꯑꯩ ꯐꯨꯔꯛꯄ ꯅꯨꯄꯥꯗꯨꯅꯤꯗ꯫ ꯍꯦ ꯅꯨꯄꯥ, ꯅꯪ ꯅꯠꯇ꯭ꯔꯥ ꯅꯍꯥꯟꯃꯨꯛ ꯃꯕꯨꯛꯀꯤ ꯀꯥꯡꯈꯗꯒꯤ ꯊꯣꯔꯛꯂꯒ ꯑꯩꯉꯣꯟꯗ ꯐꯨꯔꯛꯄꯗꯣ? ꯅꯨꯃꯤꯠꯇꯨꯗ ꯅꯪꯅ ꯀꯥꯡꯈ ꯃꯈꯥꯗ ꯂꯩꯔꯝꯃꯤꯗꯣ ꯀꯩꯒꯤꯅꯣ? ꯅꯪꯒꯤꯗꯣ ꯍꯨꯔꯥꯟꯕ ꯆꯪꯉꯤ ꯅꯠꯇ꯭ꯔꯣ?" ꯇꯣꯅꯨꯅ, "ꯀꯩꯅꯣ ꯏꯃꯥꯒꯤ ꯆꯥꯎꯕ, ꯅꯪꯅ ꯍꯥꯏꯗꯨꯅ?" "ꯏꯃꯥ, ꯃꯁꯤꯗ ꯂꯦꯞꯂꯤꯕ ꯅꯨꯄꯥꯁꯤꯅꯤ ꯅꯍꯥꯟ ꯅꯣꯡꯃ ꯑꯩꯅ ꯑꯕꯣꯛꯀꯤ ꯃꯅꯥꯛꯇ ꯆꯪꯕꯗ ꯑꯩꯕꯨ ꯐꯨꯔꯛꯑꯦꯅ ꯍꯥꯏꯕꯗꯣ꯫ ꯅꯨꯃꯤꯠꯇꯨꯗ ꯃꯥꯅ ꯑꯕꯣꯛꯀꯤ ꯀꯥꯡꯈꯗ ꯂꯩꯔꯝꯂꯤꯕꯗꯣ ꯁꯣꯏꯗꯅ ꯌꯨꯝꯁꯤꯗꯒꯤ ꯄꯣꯠ ꯍꯨꯔꯥꯟꯒꯦ ꯍꯥꯏꯅ ꯂꯨꯝꯕ ꯁꯣꯏꯅ ꯑꯣꯏꯔꯝꯒꯅꯤꯕ꯫" "ꯑꯣ, ꯍꯨꯔꯥꯟꯕ ꯑꯣꯏꯔꯦꯀꯣ ꯅꯨꯄꯥꯁꯦ꯫ ꯐꯩ, ꯑꯗꯨꯕꯨꯗꯤ꯫ ꯍꯨꯔꯥꯟꯕ ꯆꯪꯂꯝꯕ ꯅꯨꯄꯥ ꯑꯃꯅ ꯇꯥꯠ ꯄꯥꯠ ꯇꯧꯁꯤꯟꯅꯔꯒ ꯍꯅꯨꯕꯤ ꯑꯁꯤꯒꯤ ꯃꯅꯥꯛꯇ ꯁꯩꯗꯥꯡꯗꯨꯅ ꯂꯩꯁꯤꯟꯅꯔꯒ ꯌꯨꯝ ꯑꯁꯤꯗꯒꯤ ꯁꯦꯜ ꯁꯅꯥ ꯂꯨꯄꯥ ꯍꯨꯔꯥꯟꯕ ꯌꯥꯅꯅꯕ ꯊꯧꯔꯥꯡꯂꯝꯂꯦ ꯍꯥꯏꯗꯅ ꯈꯨꯟꯖꯥꯁꯤꯡꯗ ꯇꯥꯛꯊꯣꯛꯀꯦ꯫" ꯇꯣꯃꯥꯜꯅ, "ꯏꯃꯥ, ꯅꯁꯨꯅꯤ ꯀꯥꯏꯗꯅ ꯅꯨꯡꯁꯤꯅ ꯌꯣꯛꯆꯔꯤꯕ ꯃꯤꯁꯤꯗꯤ ꯍꯨꯔꯥꯟꯕ ꯑꯣꯏꯔꯦ꯫ ꯑꯩꯗꯤ ꯉꯁꯥꯏꯅ ꯈꯪꯂꯕꯅꯤ ꯅꯨꯄꯥꯁꯦ ꯀꯌꯥ ꯃꯊꯣꯡ ꯆꯥꯔꯝꯃꯣꯏ ꯍꯥꯏꯕꯁꯦ꯫ ꯑꯩ ꯏꯄꯥꯒꯤ ꯆꯥꯎꯕ ꯃꯤꯁꯛꯁꯤ ꯆꯨꯝꯗꯤ ꯆꯨꯝꯃꯦꯀꯣ꯫ ꯆꯨꯝꯃꯦꯃꯤ ꯄꯥꯕ, ꯃꯍꯥꯛ ꯑꯁꯤꯅꯤ ꯅꯍꯥꯟ ꯑꯕꯣꯛꯀꯤ ꯀꯥꯡꯈꯗꯒꯤ ꯊꯣꯔꯛꯂꯒ ꯑꯩꯕꯨ ꯐꯨꯔꯛꯄ ꯃꯤꯁꯛꯇꯣ꯫ ꯄꯥꯕ, ꯀꯥꯟꯅꯗꯦ꯫ ꯈꯨꯜ ꯂꯩꯀꯥꯏ ꯇꯥꯛꯎꯁꯤ꯫ ꯑꯗꯨꯒ ꯃꯁꯤꯒꯤ ꯑꯌꯣꯛꯄ ꯃꯁꯨ ꯅꯨꯄꯥꯁꯦ ꯐꯨꯔꯒ ꯇꯥꯟꯈꯤꯁꯤ꯫" "ꯍꯥ ꯍꯥ, ꯈꯨꯜ ꯂꯩꯀꯥꯏꯗ ꯑꯩꯒꯤ ꯏꯁꯨꯁꯦ ꯍꯨꯔꯥꯟꯕꯅꯦꯅ ꯅꯣꯏ ꯇꯥꯛꯀꯗꯣꯔꯤꯕ? ꯇꯥꯛꯎ, ꯇꯥꯛꯎ꯫ ꯑꯗꯨꯏꯗꯤ ꯑꯩꯁꯨ ꯅꯆꯥꯅꯨꯄꯥ ꯆꯥꯎꯕꯅ ꯃꯕꯣꯛ ꯑꯩꯕꯨ ꯍꯥꯠꯅꯅꯕ ꯍꯣꯠꯅꯔꯝꯕꯗꯣ ꯈꯨꯜ ꯂꯩꯀꯥꯏꯗ ꯇꯥꯛꯊꯣꯛꯄ ꯇꯥꯔꯦꯗꯅ꯫" "ꯄꯥꯕ, ꯈꯨꯜ ꯂꯩꯀꯥꯏ ꯇꯥꯛꯎꯔꯅꯨ꯫ ꯑꯩꯈꯣꯏꯅ ꯉꯝꯅꯕ ꯅꯨꯄꯥꯁꯤ ꯐꯨꯔꯒ ꯑꯣꯏꯅ ꯇꯥꯟꯊꯣꯛꯈ꯭ꯔꯁꯤ꯫" "ꯀꯔꯤ ꯌꯦꯡꯂꯤꯒꯦ ꯅꯣꯏ ꯅꯄꯥ ꯅꯆꯥ? ꯃꯁꯤꯒꯤ ꯃꯁꯨ ꯁꯥꯕ ꯍꯨꯔꯥꯟꯕꯁꯦ ꯅꯄꯥ ꯅꯆꯥ ꯆꯪꯂꯒ ꯃꯈꯣꯡ ꯃꯈꯨꯠꯁꯦ ꯊꯨꯗꯦꯛꯂꯒ ꯊꯥꯈꯨꯋꯣ, ꯇꯥꯟꯊꯣꯛꯈꯣ꯫ ꯅꯇꯤꯛ ꯂꯩꯔꯕꯗꯤ ꯑꯩꯒꯤ ꯏꯁꯨꯗ ꯁꯨꯛꯎꯅꯦ꯫ ꯑꯕꯣꯛꯀꯤ ꯈꯣꯝꯕ ꯃꯤꯅꯕꯨ ꯍꯧꯔꯛꯂꯕ ꯂꯦꯝꯅ ꯊꯥꯔꯨꯅꯨ, ꯑꯕꯣꯛꯅ ꯌꯥꯔꯤ꯫ ꯍꯩ, ꯏꯄꯥꯒꯤ ꯆꯥꯎꯕ, ꯃꯁꯤꯒꯤ ꯅꯨꯄꯥꯁꯤ ꯇꯞ ꯇꯥꯅ ꯐꯨꯗꯠꯂꯨ ꯍꯩ꯫ ꯍꯥ, ꯑꯩ ꯏꯊꯟꯗꯅ ꯐꯨꯗꯣꯏꯔꯣ ꯍꯥꯏꯁꯦ? ꯑꯁ ꯄꯥꯕ, ꯅꯪꯒ ꯑꯣꯏꯅ ꯄꯨꯟꯅ ꯐꯨꯃꯤꯟꯅꯁꯤ꯫ ꯃꯁꯤꯒꯤ ꯃꯤꯁꯦ ꯀꯩꯅꯣꯝ ꯇꯧꯕꯅꯤ꯫ ꯈꯨꯐꯨ ꯆꯥꯐꯨ ꯌꯥꯝ ꯂꯨꯗꯕꯅꯤ꯫ ꯑꯁ, ꯅꯨꯄꯥ ꯑꯣꯟꯊꯣꯛꯅ ꯊꯣꯛꯆꯈꯤꯗ꯭ꯔꯦꯗ ꯏꯄꯥ ꯏꯕꯨꯡꯉꯣ ꯅꯪꯁꯨ꯫ ꯂꯥꯛꯑꯣ, ꯂꯥꯛꯑꯣ, ꯏꯄꯥ ꯏꯆꯥ ꯆꯪꯗꯅ ꯐꯨꯔꯒ ꯇꯥꯟꯊꯣꯛꯈ꯭ꯔꯁꯤꯀꯣ꯫ ꯍꯥꯏꯅ ꯃꯄꯥ ꯃꯆꯥ ꯆꯪꯗꯨꯅ ꯈꯣꯝꯕꯕꯨ ꯐꯨꯕ ꯍꯧꯔꯛꯂꯝꯃꯤ꯫ ꯏꯁꯨ ꯈꯣꯝꯕ, ꯀꯔꯤꯒꯤ ꯅꯈꯨꯠ ꯍꯟꯗ꯭ꯔꯤꯕꯅꯣ? ꯍꯥ? ꯑꯕꯣꯛꯅ ꯌꯥꯔꯤ, ꯃꯈꯣꯏꯕꯨ ꯐꯨ꯫ ꯑꯁꯨꯝꯅ ꯃꯦꯂꯩ ꯁꯅꯥꯅ ꯍꯥꯏꯔꯕꯗ ꯈꯣꯝꯕꯅ ꯑꯣꯏꯅ ꯃꯄꯥ ꯃꯆꯥꯗꯨꯕꯨ ꯐꯨꯊꯔꯛꯂꯝꯃꯤ꯫ ꯍꯩꯃꯥ, ꯅꯣꯏ ꯑꯅꯤ ꯁꯨꯔꯒ ꯃꯤꯅ ꯉꯝꯍꯜꯂꯤꯁꯤ ꯀꯔꯤꯒꯤꯅꯣ? ꯅꯄꯥ ꯅꯆꯥ ꯆꯪꯗꯅ ꯐꯨꯈꯤꯗꯦ ꯍꯥꯏꯗ꯭ꯔꯒ ꯃꯤꯅ ꯐꯨꯔꯛꯄ ꯈꯨꯗꯤꯡꯒꯤ "ꯑꯌꯣ ꯏꯃꯥ, ꯑꯌꯣ ꯏꯃꯥ" ꯍꯥꯏꯗ ꯂꯥꯎꯔꯒ ꯂꯩꯔꯤꯕꯗꯨ ꯀꯔꯤꯒꯤꯅꯣꯕ ꯅꯣꯏꯅ? ꯏꯁꯨ ꯊꯣꯏꯕꯤ, ꯅꯪꯁꯨ ꯃꯣꯔꯥ ꯑꯃ ꯄꯨꯊꯣꯔꯛꯎ, ꯑꯗꯨꯒ ꯒ꯭ꯌꯥꯟ ꯇꯥꯅ ꯐꯝꯂꯒꯅꯦ ꯀꯨꯝꯍꯩꯁꯦ ꯌꯦꯡꯁꯤ꯫" ꯑꯗꯨꯕꯨ ꯀꯗꯣꯝꯗꯒꯤꯅꯣ ꯈꯪꯗ ꯇꯣꯅꯨꯅ ꯃꯅꯦꯝ ꯃꯦꯂꯩꯒꯤ ꯃꯁꯝ ꯑꯗꯨ ꯇꯥꯞ ꯐꯣꯏꯔꯛꯂꯝꯃꯤ꯫ "ꯍꯅꯨꯕꯤ ꯃꯤꯅꯨꯈꯥꯡ, ꯀꯔꯤꯒꯤꯅꯣ ꯅꯪꯅ ꯅꯆꯥ ꯅꯁꯨꯁꯦ ꯃꯤꯅ ꯐꯨꯔꯒ ꯀꯨꯝꯍꯩ ꯌꯦꯡꯕꯒꯨꯝ ꯌꯦꯡꯗꯅ ꯂꯩꯔꯤꯕ? ꯅꯪꯗ ꯍꯥꯟꯅ ꯍꯥꯠꯂꯒ ꯐꯒꯗꯕꯅꯤ꯫ ꯁꯤꯔꯣ, ꯅꯪꯗ ꯁꯤꯔꯣ!" ꯍꯥꯏꯅ ꯃꯅꯦꯝ ꯑꯗꯨꯕꯨ ꯅꯝꯁꯤꯟꯗꯨꯅ ꯍꯦꯛꯇ ꯐꯨꯊꯩ꯫ ꯊꯣꯏꯕꯤꯅ, "ꯀꯩꯅꯣ ꯏꯟꯗꯣꯝꯆꯥ, ꯏꯟꯗꯣꯝꯆꯥꯕꯨ ꯉꯥꯎꯔꯕ꯭ꯔꯣ? ꯑꯁꯣꯟꯕꯤ ꯑꯕꯣꯛꯁꯤꯗꯕꯨ ꯑꯗꯨꯝꯅ ꯇꯧꯕ ꯍꯧꯅꯕ꯭ꯔꯣ? ꯊꯥꯗꯣꯛꯑꯣ!" ꯍꯥꯏꯅ ꯈꯥꯝꯗꯣꯛꯏ꯫ ꯑꯗꯨꯕꯨ ꯈꯥꯝꯕ ꯂꯥꯛꯄ ꯌꯥꯗ ꯇꯣꯅꯨꯅ ꯃꯅꯦꯝꯒꯤ ꯃꯁꯝ ꯑꯗꯨꯕꯨ ꯐꯣꯏꯗꯨꯅ ꯃꯅꯦꯝꯕꯨ ꯐꯨꯔꯝꯃꯤ꯫ ꯑꯁꯨꯝꯅ ꯈꯠꯅ ꯆꯩꯅꯕꯒꯤ ꯃꯈꯣꯜ ꯇꯥꯔꯕꯗ ꯌꯨꯝꯂꯣꯟ ꯀꯩꯔꯣꯟꯅꯕꯒꯤ ꯃꯤꯁꯤꯡ ꯑꯗꯨ ꯃꯍꯩ ꯃꯍꯩ ꯆꯦꯟꯁꯤꯟꯅꯔꯛꯂꯝꯃꯤ꯫ "ꯑꯩ ꯇꯣꯅꯨ ꯍꯣꯏꯕꯤ ꯑꯐꯥꯎꯕꯤ, ꯀꯩꯅꯣ ꯅꯪꯅ ꯇꯧꯔꯤꯁꯦ? ꯅꯅꯦꯝ ꯑꯁꯣꯟꯕꯤꯁꯤꯕꯨ ꯀꯔꯤꯒꯤꯅꯣ ꯅꯪꯅ ꯅꯝꯁꯤꯟꯗꯨꯅ ꯐꯨꯔꯤꯕ? ꯅꯪ ꯃꯉꯥꯏꯔꯦꯅꯦ ꯐꯥꯎꯔꯤꯕꯁꯦ, ꯍꯥ? ꯅꯪ ꯃꯉꯥꯏꯔꯦ!" ꯃꯁꯤꯒꯤ ꯅꯨꯄꯤꯁꯦ ꯀꯌꯥꯗ ꯇꯧꯕ ꯉꯝꯂꯤꯕꯅꯣ ꯌꯦꯡꯉꯨ꯫ ꯅꯣꯡꯃꯇꯗꯤ ꯃꯅꯦꯝ ꯑꯁꯤ ꯂꯩꯔꯤ ꯍꯥꯏꯗꯅ ꯁꯦꯕꯥ ꯇꯧꯕꯗꯤ ꯂꯥꯛꯇꯦ꯫ ꯑꯗꯨꯒ ꯉꯁꯤꯅ ꯂꯥꯛꯂꯒ ꯃꯅꯦꯝ ꯑꯁꯤꯕꯨ ꯃꯥꯅ ꯐꯨꯔꯗꯅ꯫ ꯃꯌꯥꯝ ꯀꯥꯟꯅꯗꯦ, ꯃꯁꯤꯒꯤ ꯅꯨꯄꯤꯁꯦ ꯐꯨꯔꯒ ꯇꯥꯟꯈꯤꯁꯤ꯫ ꯇꯣꯃꯥꯜꯅ, "ꯃꯌꯥꯝ ꯑꯝꯇ ꯇꯞꯊꯕꯤꯌꯨ꯫ ꯄꯨꯝꯅꯃꯛꯁꯦ ꯑꯩꯒꯤ ꯏꯃꯥ ꯑꯄꯪꯕꯤꯁꯤꯅ ꯍꯨꯔꯥꯟꯕ ꯅꯨꯄꯥꯁꯦ ꯌꯨꯝꯁꯤꯗ ꯊꯝꯂꯝꯕꯗꯒꯤ ꯁꯥꯎꯅꯤꯡꯗꯅ ꯑꯩꯒꯤ ꯅꯨꯄꯤꯅ ꯏꯃꯥꯕꯨ ꯐꯨꯕꯅꯤ꯫" "ꯍꯦ, ꯑꯗꯥ ꯃꯣꯔꯥ, ꯅꯃꯥ ꯑꯁꯤꯕꯨ ꯅꯪꯒꯤ ꯅꯨꯄꯤꯁꯤꯅ ꯐꯨꯔꯒ ꯅꯪꯅ ꯅꯇꯨꯁꯤꯒꯤ ꯃꯤꯆꯪꯗ ꯋꯥ ꯉꯥꯡꯂꯤꯕꯅꯤꯅꯦ?" ꯇꯣꯅꯨꯅ, "ꯅꯣꯏꯅ ꯀꯔꯤ ꯈꯪꯉꯤ? ꯑꯩꯅ ꯃꯥꯕꯨ ꯐꯨꯔꯤꯕꯁꯦ ꯃꯥꯅ ꯍꯨꯔꯥꯟꯕꯁꯤ ꯌꯨꯝ ꯑꯁꯤꯗꯒꯤ ꯇꯥꯟꯊꯣꯛꯈꯣ ꯍꯥꯏꯕ ꯌꯥꯗꯕꯒꯤꯅꯤ꯫ ꯀꯅꯥꯕꯨꯅꯣ ꯅꯣꯏꯅ ꯍꯨꯔꯥꯟꯕ ꯀꯥꯏꯅ ꯍꯥꯏꯔꯤꯕꯗꯣ? ꯈꯣꯝꯕꯁꯤꯅ ꯅꯣꯏꯅ ꯍꯥꯟꯅ ꯌꯦꯡꯕꯤꯔꯛꯇ꯭ꯔꯕ ꯅꯃꯥ ꯑꯁꯣꯟꯕꯤꯁꯤꯕꯨ ꯁꯦꯕꯥ ꯇꯧꯗꯨꯅ ꯂꯩꯔꯒ ꯅꯣꯏꯅ ꯃꯥꯕꯨ ꯍꯨꯔꯥꯟꯕ ꯀꯥꯏꯅ ꯃꯔꯥꯜ ꯁꯤꯖꯤꯟꯕ ꯌꯥꯕ꯭ꯔꯣ?" ꯍꯥꯏꯅ ꯈꯨꯟꯖꯥꯁꯤꯡ ꯑꯗꯨꯅ ꯈꯣꯝꯕꯒꯤ ꯃꯤꯆꯪꯗ ꯋꯥ ꯉꯥꯡꯂꯛꯂꯝꯃꯤ꯫ ꯇꯣꯃꯥꯜꯅ, "ꯃꯌꯥꯝꯅ ꯈꯪꯗꯕ ꯋꯥ ꯑꯃ ꯂꯩ꯫ ꯅꯨꯄꯥꯁꯤ ꯏꯆꯝ ꯆꯝꯕ ꯃꯤ ꯅꯠꯇꯦ꯫ ꯃꯥꯁꯦ ꯍꯨꯔꯥꯟꯕꯅꯤ, ꯍꯨꯔꯥꯟꯕ꯫ ꯃꯃꯥꯡꯊꯛꯇ ꯅꯣꯡꯃ ꯃꯥꯅ ꯌꯨꯝ ꯑꯁꯤꯗ ꯍꯨꯔꯥꯟꯕ ꯆꯪꯗꯨꯅ ꯑꯩꯒꯤ ꯏꯃꯥꯒꯤ ꯀꯥꯡꯒꯗ ꯂꯣꯠꯇꯨꯅ ꯂꯩꯔꯝꯕꯗꯒꯤ ꯑꯩꯒꯤ ꯏꯆꯥ ꯅꯨꯄꯥ ꯆꯥꯎꯕꯅ ꯊꯦꯡꯅꯔꯕꯅꯤ꯫ ꯑꯗꯨꯒꯤꯅꯤ ꯃꯥꯕꯨ ꯑꯩꯈꯣꯏꯅ ꯌꯨꯝ ꯑꯁꯤꯗ ꯊꯝꯕ ꯌꯥꯔꯣꯏ ꯍꯥꯏꯔꯤꯕꯁꯤ꯫" "ꯑꯣ, ꯑꯗꯨꯗꯤ ꯅꯨꯃꯤꯠ ꯑꯗꯨꯒꯤ ꯊꯧꯗꯣꯛꯇꯣ ꯃꯤꯌꯥꯝꯗ ꯂꯣꯏꯅ ꯍꯥꯏꯗꯣꯛꯄ ꯇꯥꯔꯦ꯫ ꯍꯣꯏ, ꯆꯨꯝꯃꯤ꯫ ꯅꯨꯃꯤꯠ ꯑꯗꯨꯗ ꯏꯁꯨ ꯈꯣꯝꯕ ꯑꯩꯒꯤ ꯌꯨꯝꯗ ꯍꯨꯔꯥꯟꯕ ꯆꯪꯂꯛꯈꯤ꯫ ꯑꯗꯨꯕꯨ ꯃꯥꯅ ꯑꯩꯒꯤ ꯌꯨꯝꯗꯒꯤ ꯀꯔꯤꯒꯨꯝꯕꯤ ꯑꯝꯇ ꯍꯨꯔꯥꯟꯈꯤꯗꯦ꯫ ꯑꯩꯈꯣꯏꯅ ꯑꯗꯨꯝ ꯃꯍꯥꯛꯅ ꯅꯨꯃꯤꯠ ꯑꯗꯨꯗ ꯑꯩꯒꯤ ꯄꯨꯟꯁꯤꯕꯨ ꯀꯟꯕꯤꯔꯝꯈꯤꯕꯅꯤ꯫ ꯅꯨꯃꯤꯠ ꯑꯗꯨꯗ ꯑꯩꯒꯤ ꯏꯁꯨꯃꯛꯅ ꯃꯕꯣꯛ ꯑꯩꯕꯨ ꯁꯦꯜ ꯁꯅꯥ ꯂꯨꯄꯥ ꯈꯔꯒꯤꯗꯃꯛ ꯍꯥꯠꯅꯕ ꯍꯣꯠꯅꯔꯛꯄꯗ ꯏꯁꯨ ꯈꯣꯝꯕꯅ ꯑꯩꯕꯨ ꯃꯤꯐꯠꯇ ꯑꯁꯤꯒꯤ ꯃꯈꯨꯠꯇꯒꯤ ꯀꯟꯕꯤꯈꯤꯕꯅꯤ꯫" ꯇꯣꯅꯨꯅ, "ꯍꯣ, ꯑꯗꯨꯗꯤꯅꯦ, ꯏꯃꯥꯕꯨ ꯅꯁꯨ ꯅꯨꯄꯥꯅ ꯍꯥꯠꯀꯦ ꯇꯧꯕ ꯅꯠꯇꯦ꯫ ꯃꯕꯣꯛꯅꯤ ꯀꯅꯥ ꯅꯠꯇꯦ ꯍꯥꯏꯗꯅ ꯅꯁꯨ ꯅꯨꯄꯥꯅ ꯏꯃꯥꯗ ꯏꯆꯝ ꯆꯝꯅ ꯐꯥꯒꯤ ꯇꯧꯖꯕ꯫" ꯅꯨꯄꯤ ꯑꯃꯅ, "ꯏꯁ, ꯀꯌꯥꯗꯅꯣ ꯌꯦꯡꯉꯨꯅꯦ, ꯃꯆꯥꯅꯨꯄꯥꯁꯤꯅ ꯃꯕꯣꯛ ꯑꯁꯤꯕꯨ ꯍꯥꯠꯅꯕ ꯍꯣꯠꯅꯔꯝꯕꯗꯨꯕꯨ ꯏꯆꯝ ꯆꯝꯅ ꯐꯥꯒꯤ ꯇꯧꯕꯅꯤ ꯀꯥꯏꯅ ꯍꯥꯏꯅꯦꯍꯦ꯫ ꯑꯗꯨꯅꯤ ꯍꯥꯏꯁꯦ, ꯃꯌꯥꯝ ꯀꯥꯟꯅꯗꯦ꯫ ꯃꯁꯤꯒꯤ ꯁꯥꯒ ꯄꯥꯡꯀꯛ ꯑꯣꯏꯔꯕ ꯃꯤꯁꯤꯡꯁꯦ ꯐꯨꯔꯒ ꯇꯥꯟꯈꯤꯁꯤ꯫" ꯍꯥꯏꯗꯨꯅ ꯃꯌꯥꯝ ꯑꯗꯨꯅ ꯇꯣꯃꯥꯜ, ꯇꯣꯅꯨ ꯑꯃꯗꯤ ꯆꯥꯎꯕꯕꯨ ꯃꯐꯝ ꯑꯗꯨꯗꯒꯤ ꯇꯥꯟꯕ ꯍꯧꯔꯛꯂꯝꯃꯤ꯫ ꯇꯣꯅꯨꯅ, "ꯉꯥꯎꯔꯕ꯭ꯔꯣ ꯅꯣꯏꯕꯣ? ꯍꯨꯔꯥꯟꯕꯁꯤ ꯇꯥꯟꯈꯤꯗꯦ ꯍꯥꯏꯗꯗꯅ ꯑꯩꯈꯣꯏꯕꯨ ꯑꯣꯏꯅ ꯇꯥꯜꯂꯤꯕꯁꯤ ꯀꯔꯤꯒꯤꯅꯣ? ꯍꯩꯃꯥ, ꯑꯩꯒꯁꯦ ꯂꯥꯛꯇ꯭ꯔꯦ ꯏꯜꯂꯤꯅꯦ꯫ ꯍꯦ, ꯏꯜꯂꯛꯀꯅꯨꯅꯦ꯫ ꯅꯣꯏꯒꯤ ꯀꯔꯤ ꯅꯊꯧꯅꯣ? ꯅꯣꯏꯅ ꯑꯩꯈꯣꯏꯕꯨ ꯍꯦꯛꯇ ꯇꯥꯟꯕ ꯅꯠꯇꯦꯀꯣ?" "ꯅꯨꯄꯤ, ꯃꯇꯥꯡꯁꯤ ꯌꯧꯔꯕꯗꯤ ꯅꯪ ꯇꯨꯃꯤꯟ ꯂꯩꯍꯧ꯫ ꯑꯗꯨ ꯅꯠꯇ꯭ꯔꯕꯗꯤ ꯅꯁꯝ ꯈꯔ ꯍꯧꯔꯤꯕꯗꯣ ꯂꯣꯏꯅ ꯐꯣꯏꯗꯠꯄꯤꯈꯤꯕ ꯇꯥꯔꯦ꯫ ꯆꯠꯂꯣ, ꯏꯀꯥꯏ ꯈꯪꯗꯕ ꯈꯪꯗꯕꯤ ꯁꯥ! ꯅꯃꯥꯗꯤ ꯅꯨꯡꯁꯤꯕ ꯉꯝꯗ꯭ꯔꯒ ꯀꯔꯤꯒꯤ ꯑꯃꯨꯛ ꯃꯐꯝ ꯑꯁꯤ ꯂꯥꯛꯏ? ꯆꯠꯂꯣ!" ꯑꯁꯨꯝꯅ ꯈꯨꯟꯖꯥꯁꯤꯡꯅ ꯃꯃꯥ ꯅꯨꯡꯁꯤ ꯈꯪꯗꯕ ꯃꯆꯥ ꯃꯅꯦꯝ ꯐꯨꯕ ꯉꯝꯕꯤ ꯃꯃꯧ ꯃꯕꯣꯛꯄꯨ ꯍꯥꯠꯅꯅꯕ ꯍꯣꯠꯅꯔꯝꯕ ꯃꯁꯨ ꯃꯈꯣꯏꯁꯤꯡ ꯑꯗꯨ ꯇꯥꯟꯈꯤꯗꯨꯅ ꯑꯃꯨꯛ ꯍꯟꯅ ꯈꯨꯜ ꯑꯗꯨꯗ ꯈꯣꯡꯒꯨꯜ ꯇꯥꯔꯛꯄ ꯌꯥꯔꯣꯏ ꯍꯥꯏꯅ ꯍꯥꯏꯔꯝꯃꯤ꯫ ꯑꯁꯨꯝꯅ ꯂꯟꯊꯨꯝ, ꯂꯧ ꯏꯪꯈꯣꯜꯗ ꯈꯛ ꯃꯤꯇꯥꯔꯨꯕ ꯃꯃꯥꯕꯨ ꯅꯨꯡꯁꯤꯕ ꯉꯝꯗꯕ ꯇꯣꯃꯥꯜ ꯑꯃꯨꯛ ꯍꯟꯅ ꯃꯥꯒꯤ ꯄꯣꯛꯅꯐꯝ ꯈꯨꯜ ꯑꯗꯨꯗ ꯆꯪꯕ ꯐꯪꯂꯝꯗꯦ꯫ ꯑꯗꯨꯒ ꯃꯄꯥꯅ ꯊꯝꯂꯝꯕ ꯌꯥꯝꯂꯕ ꯂꯟꯊꯨꯝꯁꯤꯡ ꯑꯗꯨꯁꯨ ꯑꯃꯠꯇ ꯐꯪꯂꯝꯗꯦ꯫ ꯑꯗꯨꯕꯨ ꯂꯝꯂꯥꯟꯕ ꯑꯃ ꯑꯣꯏꯔꯕꯁꯨ ꯃꯦꯂꯩꯁꯅꯥꯕꯨ ꯃꯕꯣꯛꯃꯛꯅꯤ ꯈꯟꯅ ꯂꯨꯅ ꯅꯨꯡꯁꯤꯅ ꯇꯧꯖꯕ ꯄꯨꯛꯆꯦꯜ ꯁꯦꯡꯕ ꯈꯣꯝꯕꯗꯤ ꯃꯦꯂꯩꯁꯅꯥꯅ ꯃꯥꯒꯤ ꯃꯔꯜ ꯃꯊꯨꯝ ꯄꯨꯝꯕ ꯄꯤꯗꯨꯅ ꯈꯣꯝꯕꯕꯨ ꯊꯣꯏꯕꯤꯒ ꯂꯨꯍꯣꯡꯕꯤꯔꯝꯃꯤ꯫ ꯑꯁꯨꯝꯅ ꯍꯧꯖꯤꯛꯇꯤ ꯃꯦꯂꯩꯁꯅꯥꯅ ꯃꯕꯨꯛ ꯊꯣꯛꯀꯤ ꯃꯆꯥꯒꯤ ꯁꯦꯕꯥ ꯐꯪꯗ꯭ꯔꯕꯁꯨ ꯑꯌꯣꯛꯄ ꯃꯁꯨ ꯅꯨꯄꯥ ꯈꯣꯝꯕꯒꯤ ꯁꯦꯕꯥꯗ ꯅꯨꯡꯉꯥꯏꯅ ꯂꯩꯈꯤꯔꯝꯃꯤ꯫